ꯃꯌꯥꯝꯕꯨ ꯑꯍꯥꯟꯕ ꯃꯛꯀꯗ ꯃꯈꯜ ꯃꯊꯦꯜ ꯃꯅꯤꯄꯨꯔ ꯐꯨꯜ ꯁ꯭ꯇꯣꯔꯤ ꯀꯂꯦꯛꯁꯟꯅ ꯃꯌꯥꯝꯕꯨ ꯇꯔꯥꯝꯅ ꯑꯣꯛꯆꯕꯒ ꯂꯣꯏꯅꯅ ꯏꯀꯣꯛꯅꯣꯟꯅ ꯈꯨꯔꯨꯝꯖꯔꯤ ꯉꯁꯤꯁꯨ ꯃꯌꯥꯝꯒꯤ ꯉꯥꯏꯍꯥꯛ ꯄꯣꯊꯥꯅꯕꯒꯤꯗꯃꯛꯇ ꯃꯅꯤꯄꯨꯔꯤ ꯍꯣꯔꯔ ꯁ꯭ꯇꯣꯔꯤ ꯑꯃꯃꯨꯛ ꯄꯨꯗꯨꯅ ꯂꯥꯛꯆꯔꯤ ꯍꯣꯔꯔ ꯁ꯭ꯇꯣꯔꯤ ꯑꯁꯤꯒꯤ ꯃꯃꯤꯡꯅ ꯑꯩꯅ ꯈꯨꯟꯗ ꯍꯜꯂꯛꯄꯗ ꯋꯥꯔꯤ ꯑꯁꯤꯅ ꯍꯤꯡꯂꯤꯕ ꯑꯃꯗꯤ ꯂꯩꯈꯤꯗ꯭ꯔꯕ ꯀꯅꯥꯒꯨꯝꯕꯤ ꯑꯃꯠꯇꯒ ꯃꯔꯤ ꯂꯩꯅꯖꯗꯤ ꯑꯏꯕꯅ ꯋꯥꯈꯜꯅ ꯁꯥꯒꯠꯆꯔꯒ ꯇꯥꯕꯤꯔꯤꯕꯁꯤꯡꯒꯤ ꯉꯥꯏꯍꯥꯛ ꯄꯣꯊꯥꯅꯕꯒꯤꯗꯃꯛꯇ ꯁꯦꯝꯖꯕ ꯋꯥꯔꯤꯅꯤ ꯍꯧꯖꯤꯛ ꯃꯌꯥꯝꯗ ꯈꯨꯗꯣꯜ ꯇꯝꯖꯔꯤ ꯃꯅꯤꯄꯨꯔꯤ ꯍꯣꯔꯔ ꯁ꯭ꯇꯣꯔꯤ ꯑꯩꯅ ꯈꯨꯟꯗ ꯍꯜꯂꯛꯄꯗ ꯑꯥꯗ ꯏꯁꯩ ꯒꯪꯗꯨꯅ ꯆꯠꯂꯤꯕꯁꯤꯕꯨ ꯃꯥꯟꯖ ꯅꯠꯇꯕ꯭ꯔꯅꯦ ꯍꯦꯔꯥ ꯃꯥꯅꯤꯗ ꯀꯌꯥꯗꯅꯣ ꯌꯦꯡꯉꯨꯅꯤ ꯏꯁꯩꯒꯁꯤ ꯀꯌꯥ ꯅꯨꯡꯉꯥꯏꯅ ꯉꯪꯒꯗꯅ ꯑꯩꯁ ꯃꯥꯒꯤ ꯏꯁꯩꯁꯤꯁꯨ ꯐꯅꯕꯨ ꯅꯨꯡꯉꯥꯏꯔꯤꯌꯦ ꯃꯥꯒꯤ ꯏꯁꯩꯁꯤ ꯀꯩꯅꯣ ꯆꯛꯀꯤꯡ ꯈꯔ ꯂꯩꯔꯦꯗ ꯃꯥꯟꯖꯥ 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 ꯅꯪꯕꯨ ꯇꯥꯕ꯭ꯔꯅꯦ ꯀꯀꯥ ꯀꯩꯗꯧꯔꯒꯦ ꯑꯗꯨ ꯀꯟꯅ ꯀꯧꯔꯤꯗꯨꯕꯣ ꯑꯩꯅ ꯉꯁꯥꯏꯗꯒꯤ ꯀꯧꯕꯗꯤ ꯇꯥꯗꯦ ꯏꯁꯩ ꯉꯪꯗꯨꯅ ꯆꯠꯂꯤ ꯅꯠꯇꯦ ꯅꯪꯅꯁꯨ ꯋꯥꯈꯜ ꯅꯨꯡꯉꯥꯏꯔꯤꯕꯁꯤꯕꯨ ꯀꯔꯤꯒꯤꯅꯤꯅ ꯀꯀꯥ ꯑꯇꯩꯒꯤ ꯑꯝ ꯅꯠꯇꯦꯗ ꯑꯩꯒꯤ ꯃꯔꯨꯞ ꯊꯧꯖꯥꯜꯗꯣ ꯃꯥꯗꯣ ꯍꯌꯦꯡ ꯂꯥꯛꯀꯅꯦꯅ ꯍꯥꯏ ꯑꯗꯨꯒꯤ ꯁꯨꯝ ꯋꯥꯈꯜ ꯅꯨꯡꯉꯥꯏꯔꯝꯕ ꯍꯥꯏꯇꯥꯔꯦ ꯀꯥ ꯐꯩ ꯉꯥꯏꯈꯣ ꯊꯧꯖꯥꯜꯅ ꯑꯗꯨꯛ ꯀꯨꯏꯅ ꯆꯠꯂꯨꯔꯤꯕꯗꯨꯕꯨ ꯀꯔꯤ ꯊꯕꯛꯅꯣꯅꯦ ꯀꯀꯥ ꯃꯗꯨꯗꯤ ꯑꯩꯁꯨ ꯈꯪꯗ꯭ꯔꯦ ꯀꯁꯥꯔꯗ ꯂꯩꯕ ꯃꯈꯣꯏꯒꯤ ꯃꯥꯃꯒꯤ ꯃꯌꯨꯝꯗ ꯆꯠꯄꯅꯤ ꯍꯥꯏꯕ꯭ꯔꯥ ꯀꯩꯅꯣ ꯃꯥꯃꯗꯨ ꯃꯁꯥ ꯉꯝꯗꯦ ꯍꯥꯏꯕ꯭ꯔꯥ ꯀꯩꯅꯣꯝ ꯍꯥꯏꯕꯅꯤ ꯑꯗꯨꯒꯤ ꯆꯠꯂꯨꯕꯅꯤꯗ ꯐꯩ ꯉꯥꯏꯈꯣ ꯅꯪꯗꯤ ꯀꯗꯥꯏ ꯇꯥꯅ ꯆꯠꯀꯗꯧꯔꯤꯕꯅꯣꯅꯦ ꯀꯀꯥ ꯑꯩꯁꯤ ꯁꯨꯝ ꯋꯥꯛꯀꯤꯡ ꯂꯥꯛꯂꯤꯕꯅꯤꯗ ꯀꯥꯁꯨ ꯋꯥꯛꯀꯤꯡ ꯂꯥꯛꯂꯤꯕ ꯅꯠꯇ꯭ꯔꯣ ꯅꯠꯇꯦ ꯑꯩꯗꯤ ꯑꯁꯤꯗ ꯊꯕꯛ ꯑꯃ ꯆꯠꯂꯤꯕꯅꯤ ꯃꯤ ꯑꯃꯇ ꯎꯅꯔꯨꯒꯦ ꯍꯥꯏꯗꯅ ꯐꯔꯦ ꯅꯪꯅ ꯋꯥꯈꯜ ꯅꯨꯡꯉꯥꯏꯅ ꯆꯠꯄꯗꯨꯗ ꯑꯗꯨꯒ ꯍꯪꯕꯒꯤ ꯋꯥꯅꯤ ꯅꯨꯃꯤꯠ ꯈꯨꯗꯤꯡꯒꯤ ꯅꯪꯁꯤ ꯏꯁꯧꯗ ꯂꯥꯡꯂꯒ ꯂꯩꯕꯅꯤ ꯉꯁꯤꯗꯤ ꯌꯥꯝꯅ ꯃꯣꯟꯗꯥ ꯅꯨꯡꯉꯥꯏꯅ ꯎꯕꯗꯨꯗ ꯀꯩꯗꯧꯔꯕ ꯖꯥꯠꯅꯣ ꯍꯥꯏꯗꯅ ꯍꯪꯒꯦ ꯍꯥꯏꯗꯨꯅ ꯑꯗꯨꯛ ꯍꯥꯏꯖꯤꯜꯂꯛꯄꯒꯤ ꯋꯥꯅꯤꯗ ꯀꯀꯥ ꯋꯥꯈꯜꯒꯤ ꯋꯥꯗꯤ ꯅꯨꯃꯤꯠ ꯆꯨꯞꯄ ꯁꯨꯡꯅꯨꯡ ꯅꯨꯡꯉꯥꯏꯇ꯭ꯔꯦꯍꯦ ꯌꯦꯡꯉꯨ ꯉꯔꯥꯡꯁꯨ ꯅꯨꯃꯤꯗꯥꯡ ꯑꯊꯦꯡꯕꯗ ꯑꯩꯒꯤ ꯂꯣꯏꯖꯕ ꯉꯥꯅꯨ ꯃꯌꯥꯝ ꯑꯗꯨ ꯃꯗꯨꯒꯤ ꯃꯔꯛꯇꯒꯤ 3 ꯁꯤꯗꯨꯅ ꯂꯩꯔꯝꯂꯦ ꯀꯅꯥꯅꯕꯨ ꯍꯥꯠꯂꯤꯕꯅꯣ ꯈꯪꯗꯦ ꯃꯉꯛꯁꯤꯡꯗꯣ ꯊꯕꯠ ꯇꯠꯂꯒꯅꯤ ꯁꯤꯔꯝꯂꯤꯁꯤ ꯑꯗꯨꯁꯨꯅꯦ ꯏꯒ ꯑꯝꯇ ꯊꯣꯛꯄꯖꯥꯠ ꯅꯠꯇꯦ ꯈꯪꯗ꯭ꯔꯦ ꯑꯩꯒꯤ ꯗꯥꯎꯁꯦ ꯃꯥꯟꯖꯥ ꯅꯪꯅ ꯉꯥꯅꯨ ꯃꯉꯛ ꯇꯠꯄꯒꯤ ꯋꯥꯔꯤ ꯁꯥꯔꯛꯑꯒ ꯑꯩ ꯍꯧꯖꯤꯛꯇꯕꯨ ꯀꯩꯅꯣꯝꯃ ꯅꯤꯡꯁꯤꯡꯉꯛꯏꯅꯦ ꯀꯀꯥ ꯀꯔꯤ ꯑꯣꯏꯔꯕꯅꯣ ꯑꯇꯩꯒꯤ ꯅꯠꯇꯦꯗ ꯂꯩꯀꯥꯏ ꯈꯨꯜ ꯑꯁꯤꯗ ꯍꯥꯏꯅꯔꯤꯕ ꯑꯁꯤꯕꯨ ꯃꯁꯤꯕꯨ ꯆꯨꯝ ꯂꯩꯔꯅꯦ ꯀꯀꯥ ꯀꯔꯤ ꯋꯥꯐꯝ ꯑꯣꯏꯔꯕꯅꯣ ꯑꯦꯔꯥ ꯇꯝꯅꯔꯦ ꯕꯨꯠ ꯊꯣꯛꯑꯦ ꯑꯁꯤꯗꯅ ꯊꯦꯡꯅꯕ ꯈꯔ ꯌꯥꯎꯔ ꯃꯥꯜꯂꯦ ꯑꯃꯝ ꯃꯊꯦꯡ ꯆꯠꯄꯗ ꯃꯈꯣꯏ 3-4 ꯁꯨꯔ ꯃꯥꯜꯂꯦ ꯊꯦꯡꯅꯔꯤꯕꯁꯤ ꯅꯠꯇꯦ ꯅꯪꯕꯨ ꯄꯥꯎꯒ ꯀꯔꯤ ꯑꯃꯠꯇ ꯇꯥꯗ꯭ꯔꯕ꯭ꯔꯣ ꯀꯀꯥ ꯑꯩꯁꯨ ꯃꯗꯨ ꯇꯥꯕꯨꯗꯤ ꯇꯥꯏꯗ ꯑꯩꯉꯣꯟꯗꯒ ꯊꯦꯡꯅꯔꯗꯤꯅꯦ ꯍꯤꯡꯕꯩ ꯋꯥ ꯂꯩꯇꯦ ꯅꯩꯒꯦ ꯍꯥꯏꯔꯤꯕꯅꯤ ꯀꯣ ꯅꯍꯥ ꯑꯣꯏꯕ ꯅꯈꯣꯏꯅ ꯈꯤꯛꯕ ꯍꯦꯜꯂꯦ ꯇꯤꯡꯈꯦꯠ ꯂꯩꯈꯦꯠꯄꯁꯦ ꯑꯩꯈꯣꯏꯒꯤ ꯈꯨꯜ ꯑꯁꯤꯗ ꯑꯁꯤꯒꯨꯝꯅ ꯃꯔꯛꯇ ꯂꯥꯏ ꯊꯣꯛꯄꯒꯤ ꯋꯥꯔꯤꯁꯤ ꯍꯦꯛ ꯇꯥꯏ ꯋꯥꯔꯤ ꯑꯃꯕꯨꯗꯤ ꯂꯩꯈꯤꯕꯅꯤ ꯃꯗꯨꯕꯨ ꯃꯥꯏꯕ ꯑꯃꯅ ꯂꯣꯏꯁꯤꯜꯂꯦ ꯍꯥꯏꯗꯅꯗꯤ ꯉꯍꯥꯋꯥꯏ ꯇꯧꯈꯤꯕꯅꯤ ꯀꯨꯏꯔꯦ ꯇꯧꯔꯛꯈꯤꯗꯕ ꯍꯟꯗꯛ ꯑꯃꯨꯛ ꯇꯧꯔꯛꯂꯤꯕꯁꯤꯡ ꯍꯣꯏꯅꯦ ꯀꯀꯥ ꯑꯩꯅ ꯑꯉꯥꯡ ꯑꯣꯏꯔꯤꯉꯩ ꯄꯨꯡꯀꯛ ꯆꯥꯎꯔꯛꯄꯗꯁꯨ ꯂꯥꯏ ꯇꯥꯜꯂꯤꯕꯅꯤ ꯍꯥꯏꯗꯅ ꯂꯩꯀꯥꯏ ꯈꯨꯜ ꯑꯁꯤꯗ ꯂꯩꯔꯤꯕ ꯃꯤ ꯄꯨꯝꯅꯃꯛ ꯌꯨꯝꯊꯣꯡ ꯈꯨꯗꯤꯡꯒꯤ ꯁꯤꯗꯩꯗ ꯀꯣꯏꯆꯠ ꯆꯠꯇꯅ ꯌꯦꯅꯈꯥ ꯌꯦꯡꯒꯨꯟꯗ ꯑꯍꯤꯡꯒꯤ ꯃꯇꯝꯗ ꯀꯔꯤꯅꯣꯃ ꯇꯧꯕ꯭ꯔꯥ ꯀꯩꯅꯣꯝ ꯇꯧꯈꯤꯕꯅꯤ ꯑꯗꯨꯒꯤ ꯃꯇꯨꯡ ꯍꯟꯗꯛ ꯑꯃꯨꯛ ꯇꯧꯔꯛꯂꯤꯕꯁꯤꯅꯤ ꯃꯥꯅꯤ ꯃꯗꯨ ꯂꯥꯏ ꯇꯥꯜꯂꯤꯕꯅꯤ ꯑꯇꯩ ꯀꯔꯤꯁꯨ ꯅꯠꯇꯦꯗ ꯄꯨꯈꯝꯗ ꯆꯦꯡ ꯈꯔ ꯍꯥꯞꯂꯦ ꯍꯥꯏꯔꯒ ꯑꯃꯥꯏꯕꯅ ꯈꯤꯛꯇꯣꯛꯎ ꯆꯥꯏꯊꯣꯛꯎ ꯍꯥꯏꯗꯅ ꯆꯥꯏꯊꯣꯛꯈꯤꯕ ꯈꯛꯇꯅꯤ ꯐꯔꯦ ꯅꯪꯁꯨ ꯑꯗꯨꯃꯛ ꯋꯥꯛꯀꯤꯡ ꯆꯠꯂꯣ ꯑꯩꯁꯨ ꯊꯕꯛꯁꯤ ꯅꯣꯡꯁꯤ ꯉꯥꯜꯂꯛꯂꯕꯅꯤꯅ ꯊꯕꯛ ꯆꯠꯂꯝꯕ ꯇꯥꯔꯦ ꯑꯃꯨꯛꯇ ꯃꯤꯗꯨ ꯎꯅꯔꯨꯈꯤꯒꯦ ꯍꯣꯏ ꯀꯀꯥ ꯐꯖꯅ ꯆꯠꯄꯤꯌꯨ ꯂꯥꯏ ꯊꯦꯡꯒꯅꯤꯀꯣ ꯍꯧꯖꯤꯛꯀꯤ ꯃꯇꯝꯗꯕꯨ ꯂꯥꯏ ꯀꯥꯏꯅ ꯊꯣꯛꯂꯛꯂꯕꯗꯤ ꯅꯩꯒꯦ ꯍꯥꯏꯔꯤꯕꯅꯤꯅꯦ ꯑꯁꯨꯝꯅ ꯃꯥꯟꯖꯥ ꯃꯇꯣꯝꯇ ꯉꯥꯡꯗꯨꯅ ꯑꯗꯨꯃꯛ ꯆꯠꯈꯤ ꯃꯇꯝ ꯑꯗꯨꯗ ꯂꯩꯀꯥꯏ ꯑꯗꯨꯒꯤ ꯑꯍꯜ ꯑꯣꯏꯔꯤꯕ ꯀꯀꯥ ꯑꯗꯨꯅ ꯇꯧꯔꯤꯁꯤ ꯌꯦꯡꯉꯨ ꯂꯥꯏ ꯊꯥꯖꯗꯕꯒꯁꯨ ꯇꯧꯔꯤ ꯊꯦꯡꯅꯗ꯭ꯔꯤꯉꯩ ꯇꯧꯔꯤꯕꯅꯤ ꯍꯦꯛ ꯊꯦꯡꯅꯕꯗ ꯃꯈꯣꯏꯅ ꯍꯦꯟꯅ ꯀꯤꯒꯗꯧꯔꯤꯕꯅꯤ ꯑꯁꯨꯝꯅ ꯍꯥꯏꯔꯝꯂꯒ ꯃꯍꯥꯛꯁꯨ ꯃꯤ ꯎꯅꯕꯒꯤ ꯊꯕꯛ ꯑꯗꯣ ꯑꯗꯨꯃꯛ ꯆꯠꯈ꯭ꯔꯤ ꯅꯨꯃꯤꯠ ꯑꯗꯨꯒꯤ ꯅꯨꯡꯊꯤꯜꯅꯤ ꯅꯨꯡꯊꯤꯜ ꯑꯗꯨꯗ ꯃꯈꯣꯏ ꯅꯨꯄꯥ ꯃꯆꯥ ꯈꯔ ꯂꯝꯄꯥꯛꯇ ꯁꯥꯟꯅꯗꯨꯅ ꯂꯩꯔꯤ ꯑꯁꯨꯝꯅ ꯃꯈꯣꯏꯅ ꯁꯥꯟꯅꯗꯨꯅ ꯂꯩꯔꯤꯉꯩ ꯂꯝꯄꯥꯛ ꯑꯗꯨꯗ ꯑꯀꯟꯕ ꯅꯨꯡꯁꯤꯠ ꯁꯤꯠꯂꯛꯈꯤ
ꯅꯨꯡꯁꯤꯠ ꯑꯗꯨꯅ ꯀꯃꯟꯈꯤꯕꯅ ꯂꯝꯄꯥꯛ ꯑꯗꯨꯒꯤ ꯃꯇꯥꯏꯗ ꯍꯧꯔꯤꯕ ꯎ ꯋꯥꯁꯤꯡ ꯑꯗꯣ ꯑꯃꯨꯛꯇꯣꯏꯕ ꯐꯔ ꯍꯥꯏꯈꯤꯕꯅꯤ ꯑꯗꯨꯝꯅ ꯇꯧꯔꯛꯄ ꯑꯗꯨꯗ ꯂꯩꯀꯥꯏ ꯑꯗꯨꯗ ꯂꯩꯅꯔꯤꯕ ꯑꯉꯥꯡ ꯁꯥꯟꯅꯕ ꯆꯠꯈꯤꯕ ꯌꯨꯝ ꯑꯗꯨꯒꯤ ꯌꯨꯝꯕꯨꯁꯤꯡ ꯂꯝꯄꯥꯛ ꯑꯗꯨꯗ ꯆꯦꯟꯁꯤꯟꯅꯔꯛꯂꯤ ꯑꯗꯨꯒ ꯃꯆꯥꯁꯤꯡꯕꯨ ꯌꯨꯝꯗ ꯄꯨꯈꯤꯅꯅꯕ ꯌꯥꯝꯅ ꯀꯟꯅ ꯍꯣꯠꯅꯔꯛꯈꯤ तौरीब मतौ अदुदा खुल अदुगी अहलसिंग यामना मिपाइनखी मरमदी अतै अतोपा मफमसिंगदी नुसित अमता सित्रगा लंपाक अदु खतदा अदु कन्ना नुसित सितलिबदो करिगिनो लाई लाक्लिबा जाला हाइदुना पिकलिबा अंगांगसिंगदी तौरीब मतौ अदुदा कीदुना कमना लाउनरी आसन मतौदुना युमदगी थोलकपा मियोइसिंगना मागे मचासिंग लंपाक अदुदा मथंग लोइना पुसनखरबै तुंगदा हौजिकी लंपाक अदुदा कनामता लेहौद्री लेकाई खुलदुगी अहलसिंग खरना तौरीब मतौदो यंगसिंदुना लेहौरी आसमना यंगुन लेरिबा मियामसिंग अदुगी मरक्ता याउरिबा कानना लेकाई असिदा तौरलिबा सिबु कमदौरिदनो ngahan waidasु asigumna tawba leikrabani handak amuka taruklabadi othongana tai charodoritra mamang thaktasu amaiba amana tainabadigi pungpha pharurabani karino haurik amuk taruklibasina kanana mu hauduk luraba jatno asomna kanana hairakpaduta manak adaida litminariba singaduna amabu oire karigumba haina biduna thulokpa oram taragadi si manari khara kunglani ngahan waida numit tadringai chak thogle hararaga numidang thong chichat lolaga tumnabadu maduni torokadoribasi aidi hodungdang mayam ka punbadu lakchararoi ayumdagi panthokjararoi hairiba hera nang suon thona pangman khidre hera nang ne hena ngaujakre laiga miga bu panaba yabro ha isum imanaba masem oiba taragadi pangdol sangjengaba yai laida kan saradine thawai mangjegeten hoini adubudi chumini adubu haiba bu kaidorabno yengu numit taslaklabani onthilgi matam losilakle nungsu mangsilakle tagadoriba karino imna changhorage lai kiraba thauna phaba noi nak lehu khone ko asomna hairamlaga kanan ki manakta leramba mahaki manaba lekai aduki mahaka homen kapminarakpa manaba do yumlomda changkhri kanan lampak aduda ngahak jingamlaga lairiba singadu su mathang changna khibadu da mahaksu yumlomda parap lakli mahana asom lakpada lampak aduda tahoriba saptra adugi warina thengna ba miyam singaduna wari watai sanari asomda lampak aduda torambado nungthil numidang waram yausilakpadagidi amuk tumina laikhrei lapaka toramba nuksisitpagi saptra do lepkhibadu kari amuk torokaduriba jano haiduna mayam do mipainari masidagidi ikhang khanguduna nongdon atya thakto amuba lechin nongphai thangjilakli aduga nong taramdaigi wamsak sakpasu hawrakli aduma torokpadu lekai miyam punamak karino he ngasigi ngan makai ka manadi nong taramdai haibasidi hoi kharabudi mamnai adubu ngasigidi onthomna mamkreda numit pungta tabasu nati haiduna mayam wari watai sanari asomna tawduna ngarang wari kaya sanana matam madu haukibana haujikti numidang oiri numidangi pung 3-4 tarakpa adwaida nong thili taba hawrakli matam aduda mayamna nong thili tabarina haujikti lekai adda leiriba mi punama chumdagi kanama tama panthongadri dukan singsu adu mangai ngatana thong loli nonga tabaduda ngahan makhaidi lekai adu leiba ahan sing hangchik langbo oina dukan da natragana leirak machilda leiriba khongnang atai afam singda salup phanduna leibani adubu ngasidi pakhang masa amadi ahal sing amata lepung phamdrei asomna numit adumadi lekai ado ichik pagum tauri asomna kamdauri manja mahaki yum aduta nungaina tumduna leiribani ngasai ayuktagi mahak thabak suba yaba surubani na sak ngaina adumak tumthakhibani matam aduda manja mahaki mamana sak lori haiduna haudorakpado tabada mahak mikap thoraklei ngasai nuja changlakpatagi thongkiba sakni haujikta lori male ne kairo sidi kairo isa sina chanap law kairo sidi i ni he kairo sidi imau asumna manja yamna pakhatna mahaki mamabu kawraduna saksamlomda chenselai matam aduta manjagi mapa amati mamana
ꯃꯥꯖꯅ ꯇꯐꯤꯡ ꯀꯧꯔꯛꯄꯗꯨꯗ ꯌꯥꯝꯅ ꯄꯥꯈꯠꯅ ꯀꯩꯗꯧꯔꯦ ꯍꯥꯏꯗꯨꯅ ꯂꯥꯎꯗꯨꯅ ꯃꯈꯣꯏꯁꯨ ꯆꯥꯛꯈꯨꯝꯂꯣꯝꯗꯒꯤ ꯆꯦꯟꯊꯣꯔꯛꯏ ꯃꯇꯝ ꯑꯗꯨꯗ ꯃꯥꯖꯅ ꯇꯨ ꯌꯦꯡꯉꯨ ꯇꯨ ꯑꯩꯒꯤ ꯏꯁꯥꯗ ꯏ ꯇꯩꯔꯝꯃꯤ ꯑꯁꯨꯝꯅ ꯍꯥꯏꯔꯒ ꯃꯍꯥꯛꯅ ꯃꯁꯥꯗ ꯇꯩꯔꯝꯕ ꯏꯁꯤꯡ ꯑꯗꯣ ꯌꯦꯡꯍꯟꯒꯦ ꯍꯥꯏꯗꯨꯅ ꯃꯈꯨꯠ ꯇꯤꯡꯊꯣꯛꯂꯨꯕꯗꯗꯤ ꯃꯈꯨꯠꯇ ꯏ ꯑꯃꯠꯇ ꯇꯩꯔꯝꯗ꯭ꯔꯤ ꯇꯧꯔꯤꯕ ꯃꯇꯧ ꯑꯗꯨꯗ ꯃꯥꯟꯖ ꯉꯛꯄꯗ ꯊꯦꯡꯂꯩ ꯃꯁꯤꯗꯒꯤꯗꯤ ꯃꯥꯟꯖꯅ ꯍꯧꯖꯤꯛꯇ ꯑꯩꯅ ꯌꯥꯍꯧꯔꯛꯄꯗ ꯑꯩꯒꯤ ꯏꯁꯥꯗ ꯏ ꯇꯩꯗꯨꯅ ꯂꯩꯔꯝꯃꯤ ꯑꯩꯅ ꯆꯅꯞ ꯂꯥꯎꯏ ꯍꯥꯏꯗꯨꯅ ꯌꯦꯡꯂꯨꯕꯗ ꯏ ꯑꯣꯏꯔꯝꯃꯤꯕꯅꯤ ꯍꯥꯏꯗꯨꯅ ꯋꯥꯔꯤ ꯂꯤꯔꯤ ꯋꯥꯐꯝ ꯑꯗꯨꯗ ꯃꯥꯟꯖꯒꯤ ꯃꯄꯥꯕꯨꯡ ꯑꯃꯗꯤ ꯃꯃꯥꯗꯣ ꯍꯥꯏꯐꯦꯠ ꯌꯦꯡꯅꯩ ꯑꯗꯨꯒ ꯃꯃꯥꯅ ꯌꯥꯔꯦ ꯆꯥꯛ ꯀꯠꯊꯣꯛꯅꯕ ꯇꯧꯔꯨꯔꯣ ꯅꯪꯒꯤ ꯃꯪ ꯑꯣꯏꯔꯝꯒꯅꯤꯀꯣ ꯑꯁ ꯏꯃꯥ ꯃꯪ ꯅꯠꯇꯦꯃꯤ ꯑꯁꯦꯡꯕꯅꯦꯃꯤ ꯍꯧꯖꯤꯛꯄꯨ ꯑꯉꯥꯡ ꯃꯆꯥꯗꯧꯅ ꯑꯩꯅ ꯑꯃꯨꯛ ꯐꯥꯒꯤ ꯇꯧꯈꯤꯗ꯭ꯔꯣ ꯃꯥꯟꯖꯥ ꯄꯥꯕꯨꯡ ꯑꯩꯅ ꯍꯥꯏꯁꯤ ꯑꯁꯦꯡꯕꯅꯦꯕ ꯍꯣꯏꯅꯦ ꯂꯥꯛꯑꯣ ꯀꯩꯗꯧꯔꯒꯦ ꯆꯥꯛ ꯆꯥꯅꯅꯕ ꯇꯧꯔꯁꯤ ꯑꯩꯁꯦ ꯆꯥꯛ ꯂꯥꯝꯅ ꯂꯣꯏꯔꯕꯅꯤ ꯂꯥꯛꯑꯣ ꯑꯁꯣꯝꯅ ꯃꯥꯟꯖꯒꯤ ꯃꯄꯥꯕꯨꯡꯗꯣ ꯂꯀꯛ ꯋꯥ ꯈꯔ ꯍꯥꯏꯔꯝꯂꯕꯒꯤ ꯇꯨꯡꯗ ꯆꯥꯛꯈꯨꯝꯂꯣꯝꯗ ꯆꯪꯈ꯭ꯔꯤ ꯃꯥꯟꯖꯒꯤ ꯃꯃꯥꯁꯨ ꯑꯗꯨꯃꯉꯥꯏ ꯆꯥꯛꯈꯨꯝꯂꯣꯝꯗ ꯆꯪꯈ꯭ꯔꯤ ꯃꯁꯤꯗꯒꯤꯗꯤ ꯃꯥꯟꯖ ꯃꯈꯣꯏ ꯑꯍꯜ ꯑꯅꯤꯗꯨꯒꯤ ꯃꯇꯨꯡ ꯏꯟꯅꯔꯛꯇꯨꯅ ꯃꯍꯥꯛꯁꯨ ꯆꯥꯛꯈꯨꯝꯂꯣꯝꯗ ꯐꯝꯊꯗꯨꯅ ꯆꯥꯛ ꯆꯥꯔꯤ ꯑꯁꯣꯝꯗ ꯃꯈꯣꯏꯅ ꯆꯥꯛ ꯆꯥꯔꯤꯉꯩ ꯇꯥꯟꯖꯥ ꯑꯗꯨꯗ ꯂꯩꯀꯥꯏ ꯑꯗꯨꯗ ꯂꯩꯔꯤꯕ ꯃꯤꯌꯥꯝꯁꯤꯡ ꯑꯗꯨꯅ ꯍꯤꯡꯆꯥꯕꯤ ꯊꯣꯛꯂꯦ ꯍꯥꯏꯗꯨꯅ ꯂꯥꯎꯅꯕꯗꯣ ꯃꯈꯣꯏꯅ ꯇꯥꯈꯤ ꯂꯥꯎꯅꯔꯤꯕꯗꯨ ꯇꯥꯕꯗ ꯃꯥꯟꯖ ꯆꯥꯛ ꯆꯥꯔꯤꯕ ꯃꯈꯨꯠ ꯑꯗꯣ ꯍꯥꯝꯗꯕ ꯃꯈꯩ ꯃꯅꯤꯡ ꯊꯣꯡꯂꯣꯝꯗ ꯆꯦꯟꯊꯣꯛꯇꯨꯅ ꯀꯩꯗꯧꯅꯔꯕꯖꯥꯠꯅꯣ ꯍꯥꯏꯗꯨꯅ ꯀꯣꯏꯂꯩ ꯂꯩꯗꯨꯅ ꯌꯦꯡꯂꯛꯏ ꯑꯗꯨꯝꯅ ꯃꯥꯟꯖꯅ ꯌꯦꯡꯅꯔꯛꯄꯗꯗꯤ ꯂꯩꯀꯥꯏ ꯑꯗꯨꯗ ꯂꯩꯔꯤꯕ ꯃꯤ ꯄꯨꯝꯅꯃꯛ ꯊꯤꯜꯂꯤ ꯇꯥꯔꯤꯕ ꯅꯣꯡꯃꯔꯛ ꯑꯗꯨꯗ ꯃꯥꯒꯤ ꯑꯣꯏꯕ ꯃꯩ ꯑꯃꯃꯝ ꯄꯥꯏꯗꯨꯅ ꯍꯤꯡꯆꯥꯕꯤ ꯇꯥꯟꯅꯔꯤꯕꯅꯤ ꯍꯥꯏꯗꯨꯅ ꯅꯥꯀꯜ ꯑꯃꯗꯒꯤ ꯑꯃꯗ ꯀꯣꯏꯆꯦꯟ ꯆꯦꯜꯂꯤꯕꯗꯣ ꯎꯔꯤ ꯃꯗꯨ ꯎꯕꯗ ꯃꯥꯟꯖꯅ ꯏꯃꯨꯡꯗ ꯄ꯭ꯔꯞ ꯆꯪꯁꯤꯜꯂꯛꯇꯨꯅ ꯏꯃꯥ ꯄꯥꯕꯨꯡ ꯂꯩꯀꯥꯏꯁꯤꯗ ꯍꯤꯡꯆꯥꯕꯤ ꯊꯣꯛꯏ ꯍꯥꯏꯁꯤ ꯀꯃꯥꯏꯅ ꯇꯧꯕꯅꯣ ꯑꯝꯇ ꯍꯪꯉꯨꯈꯤꯒꯦ ꯑꯁꯨꯝꯅ ꯍꯥꯏꯔꯒ ꯃꯥꯟꯖꯅ ꯃꯍꯥꯛꯀꯤꯁꯨ ꯈꯨꯠꯂꯥꯏ ꯑꯃ ꯄꯥꯏꯔꯒ ꯂꯩꯀꯥꯏ ꯃꯌꯥꯝꯅ ꯀꯣꯏꯇꯥꯟ ꯇꯥꯟꯅꯔꯤꯕ ꯑꯗꯣꯝꯗ ꯆꯠꯅꯅꯕ ꯍꯣꯠꯅꯔꯛꯏ ꯑꯗꯨꯝꯅ ꯇꯧꯔꯛꯄ ꯑꯗꯨꯗ ꯃꯥꯟꯖꯒꯤ ꯃꯄꯥꯒ ꯃꯃꯥꯒꯅ ꯃꯥꯟꯖꯕꯨ ꯈꯥꯝꯂꯝꯃꯤ ꯑꯗꯨꯒ ꯍꯩ ꯅꯈꯣꯏꯒꯨꯝꯕ ꯑꯉꯥꯡ ꯄꯦꯊꯋꯥ ꯑꯃꯅ ꯇꯥꯟꯅꯔꯒ ꯍꯦꯛꯇ ꯐꯪꯒꯗꯕ ꯅꯠꯇꯦꯅꯦ ꯍꯩ ꯆꯥꯛ ꯇꯨꯝ ꯆꯥꯅꯅꯕ ꯇꯧ ꯃꯁꯤꯗꯤ ꯋꯥꯔꯤ ꯈꯪꯗꯕ ꯁꯥꯔꯗꯅ ꯑꯗꯨꯝꯅ ꯍꯥꯏꯔꯛꯄꯗꯨꯗ ꯃꯥꯟꯖ ꯀꯔꯤꯅꯣ ꯑꯃꯗꯤ ꯂꯩꯔꯦ ꯍꯥꯏꯕ ꯃꯍꯥꯛ ꯈꯪꯈꯤ ꯃꯁꯤꯗꯒꯤ ꯃꯍꯥꯛꯅ ꯍꯥꯡꯗꯣꯛꯂꯤꯕ ꯃꯅꯤꯡ ꯊꯣꯡ ꯑꯗꯣ ꯇꯞꯅ ꯂꯣꯟꯁꯤꯜꯂꯤ ꯑꯗꯨꯗꯨꯒ ꯃꯍꯥꯛ ꯃꯈꯨꯠ ꯑꯗꯣ ꯑꯃꯨꯛ ꯍꯟꯅ ꯍꯥꯝꯂꯒ ꯃꯍꯥꯛꯀꯤ ꯆꯥꯂꯨꯛ ꯑꯗꯨꯗ ꯐꯝꯊꯩ ꯃꯁꯤꯗꯒꯤꯗꯤ ꯃꯥꯟꯖꯒꯤ ꯃꯄꯥꯕꯨꯡ ꯑꯃꯗꯤ ꯃꯃꯥꯅ ꯆꯥꯛ ꯑꯗꯣ ꯃꯥꯟꯖꯗ ꯍꯥꯏꯐꯦꯠ ꯌꯦꯡꯉꯝꯂꯒ ꯆꯥꯕ ꯍꯧꯈ꯭ꯔꯤ ꯃꯥꯟꯖꯗꯤ ꯆꯥꯛ ꯑꯗꯣ ꯆꯥꯗ꯭ꯔꯤ ꯉꯥꯏꯍꯥꯛ ꯄꯨꯈꯝ ꯑꯗꯨꯗ ꯃꯀꯣꯛ ꯅꯣꯟꯊꯗꯨꯅ ꯌꯦꯡꯗꯨꯅ ꯂꯩꯔꯝꯂꯒ ꯃꯄꯥꯕꯨꯡꯗ ꯑꯣꯟꯁꯤꯟꯗꯨꯅ ꯄꯥꯕꯨꯡ ꯀꯃꯥꯏꯅ ꯇꯧꯕ ꯋꯥꯔꯤꯅꯣ ꯂꯩꯀꯥꯏ ꯈꯨꯜ ꯑꯁꯤꯅ ꯇꯧꯔꯤꯕꯁꯤꯕꯨ ꯀꯔꯤꯅꯣ ꯍꯤꯡꯆꯥꯕꯤ ꯊꯣꯛꯑꯦ ꯍꯥꯏꯗꯨꯅ ꯂꯥꯎꯗꯨꯅ ꯇꯥꯟꯅꯔꯤꯕꯁꯤꯅ ꯀꯅꯥ ꯃꯥꯟꯖꯥ ꯏꯄꯥ ꯋꯥ ꯍꯥꯏꯒꯦ ꯂꯩꯀꯥꯏ ꯈꯨꯜ ꯑꯁꯤꯗ ꯉꯍꯥꯟꯋꯥꯏꯗ ꯍꯤꯡꯆꯥꯕꯤ ꯁꯥꯟꯅꯕ ꯃꯥꯏꯕꯤ ꯑꯃ ꯂꯩꯔꯝꯃꯤ ꯍꯥꯏꯔꯤꯕ ꯍꯤꯡꯆꯥꯕꯤ ꯁꯥꯟꯅꯕ ꯃꯥꯏꯕꯤ ꯑꯁꯤ ꯂꯩꯀꯥꯏ ꯃꯤꯌꯥꯝꯅ ꯈꯪꯂꯛꯄꯗꯒꯤ ꯃꯍꯥꯛꯄꯨ ꯅꯝꯗꯨꯅ ꯐꯥꯔꯦ ꯍꯥꯏꯔꯒ ꯃꯍꯥꯛꯄꯨ ꯍꯥꯠꯈꯤ ꯑꯗꯨꯕꯨ ꯃꯍꯥꯛ ꯑꯗꯨ ꯃꯩꯅꯁꯨ ꯆꯥꯛꯈꯤꯗꯤ ꯃꯁꯤꯗꯒꯤꯗꯤ ꯃꯩ ꯊꯥꯗꯣꯛꯂꯕꯁꯨ ꯆꯥꯛꯇꯕ ꯑꯗꯨꯗ ꯂꯩꯀꯥꯏ ꯃꯌꯥꯝ ꯃꯥꯟꯅꯔꯒ ꯑꯩꯈꯣꯏꯅ ꯂꯩꯔꯤꯕ ꯈꯨꯜ ꯑꯁꯤꯒꯤ ꯎꯃꯪ ꯑꯆꯧꯕꯗ ꯆꯠꯇꯨꯅ ꯐꯨꯝꯈꯤꯕꯅꯤ ꯍꯥꯏꯔꯤꯕ ꯍꯤꯡꯆꯥꯕꯤ ꯑꯗꯨꯒꯤ ꯊꯋꯥꯏ ꯃꯤꯔꯦꯜ ꯑꯗꯨꯅ ꯂꯩꯀꯥꯏ ꯈꯨꯜ ꯑꯁꯤꯗ ꯂꯥꯛꯇꯨꯅ ꯅꯨꯡꯇꯤꯒꯤ ꯁꯥꯍꯤꯡ ꯅꯥꯍꯤꯡ ꯆꯥꯕ ꯃꯤ ꯍꯥꯠꯄ ꯀꯌꯥ ꯑꯃ ꯇꯧꯔꯛꯈꯤ ꯄꯥꯕꯨꯡ ꯉꯥꯛꯇ ꯉꯥꯏꯈꯣꯅꯦ ꯀꯩꯗꯧꯔꯒꯦꯅꯦ ꯀꯔꯤ ꯃꯩ ꯊꯥꯕꯗ ꯆꯥꯛꯇꯕ ꯆꯥꯛꯈꯤꯗꯕꯅꯤ ꯏꯕꯨꯡꯉꯣ ꯍꯦꯔꯥ ꯄꯥꯕꯨꯡ ꯃꯩꯅ ꯆꯥꯛꯄ ꯉꯝꯗꯕ ꯄꯣꯠꯄꯨ ꯀꯔꯤ ꯂꯩꯒꯦ ꯌꯣꯠ ꯐꯥꯎꯕ ꯃꯍꯤ ꯂꯥꯡꯊꯣꯛꯂꯤꯕꯅꯤ ꯄꯨꯡ 5-6 ꯆꯪꯉꯕꯁꯨ ꯆꯪꯅ ꯃꯩ ꯊꯥꯒꯗꯕꯅꯤꯅꯦ ꯄꯥꯕꯨꯡ ꯏꯕꯨꯡꯉꯣ ꯄꯨꯡ 5-6ꯀꯤ ꯋꯥ ꯅꯠꯇꯦ ꯅꯨꯃꯤꯠ 4ꯅꯤ ꯆꯨꯞꯅ ꯃꯩ ꯊꯥꯔꯤꯕꯅꯤ ꯃꯍꯥꯛ ꯑꯁꯤ ꯁꯨꯡꯂꯦꯞ ꯂꯦꯞꯇꯅ ꯑꯗꯨꯕꯨ ꯃꯁꯥ ꯑꯗꯨ ꯆꯥꯛꯄ ꯉꯝꯈꯤꯗꯕꯅꯤ ꯃꯍꯥꯛꯀꯤ ꯃꯁꯥ ꯂꯥꯏꯔꯗꯅ ꯃꯁꯝ ꯐꯥꯎꯕ ꯀꯥꯕꯛ ꯆꯥꯛꯂꯒ ꯀꯨꯔꯨ ꯇꯥꯁꯟꯗꯨꯅ ꯌꯥꯝꯅ ꯀꯤꯕ ꯁꯛꯇꯝ ꯑꯃꯗ ꯑꯣꯟꯊꯣꯔꯛꯂꯤꯕꯅꯤ ꯃꯁꯥ ꯑꯗꯨ ꯃꯨꯁꯤꯜꯂꯛꯂꯒ ꯃꯃꯤꯠ ꯀꯥꯗꯨꯅ ꯏꯔꯥꯎ ꯂꯥꯎꯅ ꯑꯁꯤꯕ ꯃꯥꯅ ꯄꯥꯡꯊꯣꯔꯛꯂꯤꯕꯅꯤ ꯃꯍꯥꯛꯀꯤ ꯄꯣꯠꯂꯣꯏꯕ ꯃꯤ ꯄꯨꯝꯅꯃꯛ ꯀꯤꯅꯕꯗꯒꯤ ꯃꯍꯥꯛ ꯑꯗꯨ ꯄꯣꯠꯂꯣꯏꯕ ꯉꯝꯂꯔꯣꯏ ꯍꯥꯏꯗꯅ ꯃꯍꯥꯛꯄꯨ ꯊꯥꯗꯣꯛꯅꯔꯛꯄꯗꯒꯤ ꯑꯃꯥꯏꯕꯁꯤꯡ ꯇꯥꯟꯅꯔꯒ ꯃꯍꯥꯛ ꯑꯁꯤ ꯎꯃꯪ ꯑꯗꯨꯗ ꯐꯨꯝꯈꯤꯕꯅꯤ ꯑꯗꯨꯕꯨ ꯃꯇꯝ ꯈꯔꯒꯤ ꯃꯇꯨꯡꯗ ꯃꯍꯥꯛꯀꯤ ꯊꯋꯥꯏ ꯕꯤꯔꯦꯜꯅ ꯂꯩꯀꯥꯏ ꯑꯁꯤꯗ ꯂꯥꯛꯇꯨꯅ ꯇꯝꯅꯔꯛꯄꯗꯒꯤ ꯑꯃꯗꯤ ꯃꯤꯆꯤ ꯃꯤꯅꯥ ꯀꯌꯥ ꯑꯃ ꯅꯪꯍꯜꯂꯛꯄ ꯃꯊꯪ ꯇꯧꯔꯛꯄꯗꯒꯤ ꯂꯩꯀꯥꯏ ꯑꯁꯤꯒꯤ ꯃꯤꯌꯥꯝꯅ ꯑꯃꯥꯏꯕ ꯑꯃ ꯀꯧꯗꯨꯅ ꯃꯍꯥꯛꯄꯨ ꯑꯃꯨꯛ ꯍꯟꯅ ꯃꯍꯥꯛꯀꯤ ꯊꯋꯥꯏ ꯃꯤꯔꯦꯜ ꯑꯗꯨ ꯐꯥꯖꯤꯟꯈꯤꯕꯅꯤ ꯑꯗꯨꯕꯨ ꯍꯧꯖꯤꯛ ꯉꯁꯤ ꯑꯃꯨꯛ ꯇꯧꯔꯛꯂꯤꯕ ꯑꯁꯤꯅꯤ ꯅꯈꯣꯏꯗꯤ ꯈꯪꯂꯝꯂꯔꯣꯏ ꯑꯩꯗꯤ ꯉꯁꯤꯗꯒꯤ ꯍꯞꯇꯥ 1-2ꯒꯤ ꯃꯃꯥꯡꯗ ꯈꯪꯈ꯭ꯔꯕꯅꯤ ꯃꯍꯥꯛ ꯊꯣꯔꯛꯂꯦ ꯍꯥꯏꯕꯁꯤ ꯄꯥꯕꯨꯡꯗꯤ ꯃꯇꯧ ꯀꯔꯝꯅ ꯈꯪꯂꯤꯕ ꯉꯍꯥꯟ ꯅꯣꯡꯃ ꯑꯩꯅ ꯌꯦꯅꯈꯥꯗ
नुमिदांग अमा मपान थोक्लिङैदा अइना इमुंगदा गुद्रुंग चेंजल्लखिदना मरुदा नंगना पाबुंग कैदौरे हाइदुना हंगबदा अइना कशु तौदे थोंजिंदा खुदि थिजनबनी हाइदना खुमखिदना होय पाबुंग अदु कैदौरबा मादो हिंचाबिदु उबदगिनी अखोइगी मनिंगी सोरफोन पांबी असिदा मिट अदु इलंग लंगलगा मसा मरेन फंदोक्तुना मसम सिंग अदु फंदोक्लगा अइंगोंदा लंगटक लंगना यिंगरु लेरमलिबनी मदु उबदगिनी अइना बुद्रुंग चेंजल्लक्लिबदो ओ अदुदी पाबुंग महाक्सिबु मतौ क्रमना लेतै नगदौरिबनो आई हाइगे माइबा अमा तौरगा महागसे लेताई नगदबनी अदुदा लुरिबदी माबु ताइनगदौरिबा आमाइबादुसु हौजिक्ति लैखिद्रे खंद्रे लेकाई खुल्लसिना करी वारेप लुरकपगे हाइबदो ताबनी पाबुंग ngasi हप्ता अमनिगी ममांगदा पोतु उबिरगदी पाबुंगना अखोइदा अमदी इमादा अदुगा लेकाई मियामदसु हाइगदबनी अदुमना हाइदोक्त्रबदी अखोइनसु पाबुंगना थिनखर मतुंग अमुक थिंगरो मिहु चिंगतुना सिरो नत्रगना महाना अखोइबु खौरी मेलगा हारो अखोइगी मांगजब नत्तबरनि पाबुंग अइना खोइदा हाइदोक्त्रिबगी मरमदी किखिनि हाइदुना तौबनिने मरकता अदुमना हाइफेट उरमगा अदुमक लाखिदबसु यावी अदुदा अइना नखोइ किखिनि हाइदुना हाइदोक्तबनी अदुबु यारक्तबदगी हाइदोरक्लिबसिने मधुगी सुमथक्ता मागी मरमदा वारी साबसे यामना खुदोंग थीख्रबजानी होरेन नहिंग अखोइगी इमुंगदा करी तरुकने हाइबा ngamdi मागी मरमदा वारी सारुरबदी वारी सारिबा इमुंग अदुदा महाना सोदना तमनबा के खंग पिबदा नतरा मानजांग कया ममांगहन ताखलिबनी अदुना खंग्रा अखोइदा होरेन कैदोरकदोरिबनो असमना वारी वताई सानो लेरिङै लिकाई मियामदो यामना कन्ना लाउनरबदगी तुमिना मुक लैख्रि नुमित अदुमती नोंग थिली तारंबदगी यामना कन्ना तासलखी नोंग तासलकपदुदा लिकाई मियामसु हिंसाबी तानबदो तोरदुना युमदा चंगनखिबा ओइरंगदबसु माली मानजा चाक चाबा तोक्लबगी तुंगदा महाक फमुंगदा चंगसिंदुना लोंगना हिपतुना लेरी अदुगा माकी मसादा ngасai महाना ममि पांगथोरकपदा इ तैदोन लेरमलगा ममा होइदा पाउ पिनबगी लाकपदा करी अमता तरमखिदबा अदुदा महाक हेनंगखिबनी मधुगी वफम अदो हौजिकसु महाक खंजिलुबदा अदुमक ngakpa पोकली असमना तौदुना मानजा असम लेरमबदगी अमुक हना महाक अदो तुमथख्रै महाना हेक तुमथखिबगा मागी फम्बुंग अदुगी लुखुमदा कनागुंबा अमा लुमलंबदगी तपना हौगलखी अदुबु मानजदी मतमदुदा नुंगाइना तुमदुना लेरिबनी असमना मानजना तुमदुना लेरिङै महाकी लुखुमदा लेरमबिबा ममित मना इलाउ लाउबा मुसिन मुरबा मसमना खोइरी चरा हौरिबा येंबदा किनिङै ओइरबा मफि सेतबा लाइरा मिरा खंद्रबा पोसक अदो हौजिक मानजगी ममाया पातमना तपना चंगसिलक्ली अदुमना तौरकपा अदुदा असोमदा नुंगाइना तुमदुना लेरिबा मानजगी मपाबुंग ममंग फत्तबा मंगबदगी महाक मिकअप खंगथोक थोरकली मसिदगी महाकना चिंगनबा अमगा लोनना मचानुपाकी कादा मांजा हादुना चेंसिलई अदुमना महाना चेंसिलकपदा हौजिकती मांजगी फमुंग अदुकी मची अमदा महाना उरी हिंचाबी मालबा येंबदा अकीबा सक्तम ओइरबा मुसिन मुबा मफिमरोन ज्ञान तादबा मसम इखोइ खोइबा मम इरंग लंगबा अदो मधु उबदा मांजिगा पाबुंग चेंसिललगा हे नंग कनानो हादुना लावरगा चेंसिलकपदा महाकपु यामना कन्ना साफु कन्ना काउथोकलमलगा थोंनावदो फकाइदुना चेंख्रै मतम अदुदा मांजसु मिकअप खंगथोक थोरकली महाना मिकअप थोलकपदा मपाबुंगना फमांगदा लोंगना तादुना लेरंबा अदुदा महाक परपर कुंथदुना पाबुंग केदोरे हादुना हांगी मतम अदुदा मांजगी मपाबुंगना आई हौजिकता नंगी नाकता हिंसाबियदो लेरमलिबनिने आइना हाइद्रो मागी मरमदा वारी सारुबाइबसी यामना खुदोंग थिनिङाइना हाइदना येंगु थौना वसे फाउदुकलगा चेंख्रै ए होनि पाबुंग थौना वसे पुंकाइ काइरेनि अदुगा मादे मतौ क्रमना आइगी कासिदा चंगखिबा आई हिंचाबी हाइदना अखोइना ngасai थोंग हांदोकलिङै मतम मदुदा महाकना ngन्ना चंगहौबो रमबसु याय असुमना हिंचाबी अदो नुमित ताजिङै मीगी युमदा चंगसिललगा मीगी अंगांग मचा अमदी पोक लाउना इनखलकलिबा लैसाबी मचा पाखंग मथंग सगाइदुना चाबगी वारी कयामा लेरिबनी नंगसु खरा चेक्सलुइबो आई नंग सेनाबसे खरा वागदौरिको पाबुंग माना बइमुदा करी तुबंग ngamदुरिबनो आइसे मानजनिने मानजा हाय इबुंगो मानजा नंगी लुखुमदनिने माना फम्मगा लेरमिबसे
ꯅꯪꯗꯤ ꯃꯇꯝ ꯑꯗꯨꯗ ꯑꯁꯤꯕꯒꯨꯝ ꯅꯨꯡꯉꯥꯏꯅ ꯇꯨꯝꯗꯨꯅ ꯂꯩꯔꯝꯃꯤꯕꯅꯤ ꯍꯤꯡꯆꯥꯕꯤ ꯍꯥꯏꯕꯁꯤꯗꯤ ꯃꯤ ꯁꯨꯝꯕꯁꯨ ꯉꯝꯂꯤꯕꯅꯤ ꯃꯍꯥꯛꯅ ꯅꯪꯕꯨ ꯁꯨꯝꯈꯤꯗꯨꯅ ꯅꯍꯥꯛ ꯍꯧꯒꯠꯄ ꯐꯥꯎꯕ ꯀꯥꯎꯕ ꯃꯈꯩ ꯅꯨꯡꯉꯥꯏꯅ ꯇꯨꯝꯗꯨꯅ ꯂꯩꯊꯣꯛꯂꯤꯗꯅ ꯑꯩ ꯑꯃ ꯂꯥꯛꯂꯝꯗ꯭ꯔꯕꯗꯤ ꯅꯪ ꯉꯁꯤ ꯑꯔꯣꯏꯕ ꯅꯨꯃꯤꯠ ꯑꯣꯏꯒꯗꯧꯔꯤꯕꯅꯤ ꯇꯤꯡꯈꯦꯠ ꯂꯩꯈꯠꯀꯅꯨꯀꯣ ꯑꯩꯅ ꯍꯥꯏꯔꯤꯕꯁꯤꯅꯤ ꯊꯣꯡꯅꯥꯎꯁꯦ ꯍꯌꯦꯡ ꯄꯥꯕꯨꯡꯒ ꯂꯣꯏꯅꯅ ꯁꯦꯝꯂꯁꯤ ꯉꯁꯤꯒꯤꯗꯤ ꯅꯪꯁꯨ ꯄꯣꯊꯥꯔꯣꯀꯣ ꯄꯥꯕꯨꯡ ꯑꯩꯕꯨ ꯊꯣꯡꯅꯥꯎ ꯑꯁꯤ ꯍꯥꯡꯗꯣꯛꯂꯒ ꯇꯨꯝꯕꯗꯨꯕꯨ ꯀꯌꯥ ꯍꯦꯟꯗꯧ ꯃꯥꯟꯗꯦꯗ ꯑꯗꯨ ꯑꯣꯏꯔꯒꯅ ꯁꯦ ꯀꯔꯤꯅꯣꯃ ꯇꯧꯔꯒ ꯍꯦꯛ ꯈꯟꯖꯤꯜꯂꯁꯤꯗꯅ ꯁꯦ ꯑꯁꯨꯝꯅ ꯃꯥꯟꯖ ꯑꯃꯗꯤ ꯃꯍꯥꯛꯀꯤ ꯃꯄꯥꯕꯨꯡꯒ ꯋꯥꯔꯤ ꯋꯥꯇꯥꯏ ꯈꯔ ꯁꯥꯟꯅꯔꯕꯇꯪꯗ ꯊꯣꯡꯅꯥꯎ ꯑꯗꯣ ꯀꯔꯤꯅ ꯈꯟꯁꯤꯒꯦ ꯍꯥꯏꯗꯨꯅ ꯃꯈꯣꯏꯅ ꯋꯥ ꯇꯥꯟꯅꯔꯤꯉꯩ ꯃꯥꯟꯖꯤꯒꯤ ꯃꯃꯥꯗꯣ ꯄꯔꯞ ꯆꯪꯁꯤꯜꯂꯛꯇꯨꯅ ꯁꯤꯅ ꯈꯜꯂꯨꯁꯤ ꯍꯥꯏꯗꯨꯅ ꯃꯥꯅ ꯐꯛꯂꯣꯡ ꯑꯃ ꯄꯨꯁꯤꯜꯂꯛꯂꯤ ꯃꯁꯤꯗꯒꯤꯗꯤ ꯑꯗꯨꯅ ꯑꯣꯏꯅ ꯈꯜꯂꯁꯤ ꯍꯥꯏꯗꯨꯅ ꯐꯛꯂꯣꯡ ꯑꯗꯨꯅ ꯅꯨꯃꯤꯗꯥꯡ ꯑꯗꯨꯒꯤ ꯄꯥꯡꯅ ꯁꯥꯟꯅꯅꯕ ꯊꯣꯡꯅꯥꯎ ꯑꯗꯣ ꯈꯟꯁꯤꯟꯈ꯭ꯔꯤ ꯑꯁꯨꯝꯅ ꯇꯧꯗꯨꯅ ꯃꯇꯝ ꯑꯗꯨ ꯍꯧꯈ꯭ꯔꯤ ꯃꯥꯟꯖ ꯍꯧꯖꯤꯛ ꯃꯈꯥ ꯇꯥꯅ ꯑꯗꯨꯃꯛ ꯇꯨꯝꯊꯈ꯭ꯔꯤ ꯃꯁꯤꯗꯒꯤꯗꯤ ꯀꯔꯤ ꯑꯃꯠꯇ ꯇꯧꯔꯛꯈꯤꯗ꯭ꯔꯤ ꯑꯁꯨꯝꯅ ꯇꯧꯗꯨꯅ ꯃꯇꯝ ꯑꯗꯨ ꯍꯧꯈꯤꯕꯅ ꯃꯊꯪꯒꯤ ꯅꯣꯡ ꯉꯥꯜꯂꯤ ꯅꯣꯡ ꯉꯥꯜꯂꯛꯄ ꯑꯗꯨꯗ ꯂꯩꯀꯥꯏ ꯈꯨꯜ ꯑꯗꯨꯒꯤ ꯃꯤꯌꯥꯝ ꯄꯨꯝꯅꯃꯛ ꯉꯔꯥꯡ ꯊꯣꯛꯈ꯭ꯔꯤꯕ ꯊꯧꯗꯣꯛ ꯑꯗꯨꯒꯤ ꯃꯇꯥꯡꯗ ꯋꯥꯔꯤ ꯀꯌꯥ ꯑꯃ ꯁꯥꯟꯅꯔꯛꯏ ꯃꯇꯝ ꯑꯗꯨꯗ ꯅꯨꯄꯥ ꯑꯃꯅ ꯃꯌꯥꯝ ꯇꯤꯜꯂꯤꯕ ꯑꯗꯨꯗ ꯑꯩꯗꯤ ꯉꯔꯥꯡ ꯏꯃꯤꯠꯃꯛꯅ ꯎꯍꯧꯔꯕꯅꯤ ꯑꯩꯈꯣꯏ ꯂꯩꯀꯥꯏꯁꯤꯗ ꯂꯩꯔꯤꯕ ꯕꯥꯂꯤꯒꯤ ꯁꯅꯥꯎ ꯑꯗꯨ ꯁꯤꯡꯆꯥꯕꯤ ꯑꯗꯨꯅ ꯁꯦꯒꯥꯏꯗꯨꯅ ꯆꯥꯔꯝꯕꯗꯣ ꯑꯩꯅ ꯎꯕꯗꯒꯤ ꯃꯌꯥꯝ ꯇꯥꯟꯅꯅꯕ ꯂꯥꯎꯈꯤꯕꯅꯤ ꯃꯗꯨꯗꯒꯤ ꯃꯍꯥꯛ ꯑꯗꯣ ꯃꯐꯝ ꯃꯔꯥꯡ ꯈꯪꯗꯨꯅ ꯆꯦꯟꯈ꯭ꯔꯦ ꯃꯌꯥꯝꯁꯨ ꯃꯩ ꯄꯥꯏꯗꯨꯅ ꯃꯍꯥꯛꯄꯨ ꯇꯥꯟꯅꯈꯤ ꯑꯗꯨꯕꯨ ꯑꯗꯨꯃꯛ ꯐꯪꯈꯤꯗ꯭ꯔꯦꯗꯅ ꯍꯣꯔꯦꯟ ꯑꯁꯤꯅ ꯀꯅꯥꯒꯤ ꯁꯟꯕꯤ ꯁꯅꯥꯎ ꯃꯥꯡꯍꯟꯒꯗꯧꯔꯤꯕꯅꯣ ꯈꯪꯗ꯭ꯔꯦ ꯃꯍꯥꯛꯅ ꯇꯧꯔꯤꯕꯁꯤ ꯃꯃꯥꯡꯊꯛꯇꯁꯨ ꯃꯤꯑꯣꯏ ꯀꯌꯥ ꯑꯃ ꯍꯥꯠꯈ꯭ꯔꯕꯅꯤ ꯍꯧꯖꯤꯛꯅ ꯑꯃꯨꯛ ꯁꯥ ꯁꯟꯇ ꯇꯥꯏꯅꯔꯛꯂꯦ ꯃꯁꯤꯒꯤ ꯍꯤꯡꯆꯥꯕꯤꯁꯤ ꯑꯩꯈꯣꯏ ꯃꯌꯥꯝ ꯃꯥꯟꯅꯔꯒ ꯑꯃꯨꯛꯇꯪ ꯐꯥꯔꯒ ꯃꯇꯨꯞ ꯃꯇꯨꯞ ꯀꯛꯂꯒ ꯃꯍꯥꯛꯄꯨ ꯊꯣꯡꯗꯣꯛꯂꯒ ꯍꯨꯏꯗꯔ ꯌꯦꯟꯗꯔ ꯑꯃ ꯄꯤꯖꯗꯕꯗꯤ ꯌꯥꯔꯣꯏꯗꯧꯔꯤ ꯏꯕꯨꯡꯉꯣ ꯍꯨꯏꯗ ꯄꯤꯖꯕꯗꯤ ꯈꯔꯕꯨ ꯈꯟꯅꯕ ꯌꯥꯏ ꯌꯦꯟꯗ ꯄꯤꯖꯕꯗꯤ ꯆꯥꯒꯗ꯭ꯔꯅꯦ ꯑꯁ ꯈꯨꯔꯥ ꯋꯥꯅꯤꯒꯦꯗꯨ ꯍꯥꯏꯕꯒꯤ ꯋꯥꯅꯤ ꯑꯣꯟꯊꯣꯛꯅ ꯅꯨꯡꯉꯥꯏꯈꯤꯗ꯭ꯔꯦꯗ ꯑꯁꯨꯝꯅ ꯍꯥꯏꯔꯛꯄꯗꯨꯗ ꯃꯌꯥꯝꯗꯣ ꯉꯥꯏꯍꯥꯛꯇꯤ ꯋꯥ ꯂꯥꯎꯅ ꯍꯦꯛ ꯅꯣꯛꯏ ꯃꯁꯤꯗꯒꯤꯗꯤ ꯑꯍꯜ ꯈꯔꯅ ꯍꯤꯡꯆꯥꯕꯤ ꯑꯗꯨ ꯑꯩꯈꯣꯏꯅ ꯀꯩꯗꯧꯅꯨꯡꯗ ꯄꯥꯡꯒꯜ ꯊꯧꯅꯥꯅ ꯐꯥꯕ ꯀꯩꯗꯧꯅꯨꯡꯗ ꯉꯝꯃꯣꯏ ꯃꯍꯥꯛꯇꯤ ꯊꯋꯥꯏ ꯋꯥꯟꯈ꯭ꯔꯕꯅꯤ ꯃꯔꯝ ꯑꯗꯨꯅ ꯃꯍꯥꯛ ꯑꯁꯤ ꯑꯩꯈꯣꯏꯅ ꯑꯃꯥꯏꯕ ꯑꯃ ꯊꯤꯔꯔꯦ ꯍꯥꯏꯔꯒ ꯑꯃꯨꯛꯇꯪ ꯂꯣꯏꯁꯤꯟꯅꯅꯕ ꯇꯧꯒꯗꯕꯅꯤ ꯅꯠꯇ꯭ꯔꯕꯗꯤ ꯄꯨꯡꯐ ꯐꯕ ꯍꯥꯏꯕꯗꯨꯗꯤ ꯑꯣꯏꯗ꯭ꯔꯕ ꯋꯥꯐꯝꯅꯤ ꯑꯗꯨꯅ ꯑꯃꯥꯏꯕ ꯑꯍꯩꯕ ꯅꯈꯣꯏꯅ ꯈꯪꯅꯕ ꯂꯩꯔꯒꯗꯤ ꯈꯔ ꯍꯥꯏꯔꯛꯎꯗꯅ ꯑꯁꯨꯝꯅ ꯃꯌꯥꯝꯅ ꯍꯥꯏꯅꯕꯗꯨꯗ ꯃꯌꯥꯝꯁꯤꯡ ꯑꯗꯨꯅ ꯑꯃꯥꯏꯕ ꯑꯃꯃꯨꯛ ꯍꯥꯏ ꯃꯥꯅ ꯈꯪꯅꯕ ꯑꯍꯩꯕ ꯑꯃꯥꯏꯕ ꯃꯊꯪ ꯍꯥꯏꯅꯔꯛꯏ ꯑꯗꯨꯗ ꯀꯔꯝꯕ ꯑꯃꯥꯏꯕꯗ ꯃꯈꯣꯏꯅ ꯊꯥꯖꯕ ꯌꯥꯕ ꯑꯃꯗꯤ ꯌꯦꯡꯍꯟꯁꯤꯒꯦ ꯍꯥꯏꯕꯗꯣ ꯈꯟꯅꯕ ꯊꯣꯛꯇ꯭ꯔꯤ ꯃꯁꯤꯗꯒꯤꯗꯤ ꯃꯌꯥꯝꯅ ꯑꯩꯈꯣꯏꯅ ꯑꯁꯨꯃꯥꯏꯅ ꯁꯨꯝ ꯃꯔꯤ ꯌꯦꯠꯅꯔꯒ ꯂꯩꯕꯅꯗꯤ ꯀꯥꯟꯅꯔꯔꯣꯏ ꯃꯔꯝ ꯑꯗꯨꯅ ꯑꯩꯈꯣꯏꯅ ꯊꯥꯖꯕ ꯌꯥꯕ ꯑꯃꯥꯏꯕ ꯑꯃ ngasi hayeng asida choidana puthokna bagidamata tawrasi aduga amaiba adupu kawba oina aikoi chatlasi hainari aduga lekai adu leiriba ahal singsu yauduna meeting achouba ama tawraga amaiba karamba makoina khangbada su leibaga haibado hangtuklasi hainari asama tawduna numit aduki nungthilda meeting tawki aduga lekai aduta leiriba hingsabi adubu mataw karamna manghansiga haiduna wa kaya matanarabagi tungda mayamna yanaba amkhangba ahaiba amaiba ama kaungna bagidamata waripnari adubu ngasidi numit tasalaklarina yararoi mathangi ayukta waina kawba chalasi hainari numidangi matamni leiriba lekai aduta leiriba mi punamak magi yumda tumin mahi lenari aduga chak thongduna sanabasu yauri nakan amaromdana khul aduda leiriba nupa naha khara makoisu karigumba hingsabe adu laklabadi makoina namduna phagani amaibna natrabati ngamloi hairiba makoina kinariba hingsabe ado makoina pharabati makoya se yama thongna liba misakamani haibado longo nabagidamakta hingsabe adu lakpa ngaisi haiduna lumduna leinari asumna tawduna leiringai hawjik lekai adu leiriba mi punamak tapna loina maktumna khri hawjik numidangi pung tara khar heraklabani tara mathoi tasilaklabani khul alikai adu leiriba pakhang masa amadi naha singsu mukhoi salup hingchabi aduna laklaga lekai adu leiriba sansing amadi mafam kya da leinariba sayen nganu singado sokpanana bagidamakta sanaduna leiribani asuna leiringai tanja adu maktada thaujaldo mahak latel ama faiduna mahaki khungang tamna lakli asumna mahana poyom thayom mayam ama yomsallaga latel ama paiduna mahaki leikai khungang adu tamna sum lakpada hawjikti makoi ge leikai ado yoksilakli
ꯑꯁꯣꯝꯅ ꯃꯍꯥꯛꯅ ꯌꯧꯁꯤꯜꯂꯛꯄꯗ ꯃꯍꯥꯛꯀꯤ ꯃꯇꯨꯡꯗ ꯍꯧꯍꯧꯔꯤꯕ ꯂꯝꯕꯤꯒꯤ ꯃꯄꯥꯟꯗ ꯍꯧꯔꯤꯕ ꯎ ꯋꯥꯁꯤꯡ ꯑꯗꯨꯒꯤ ꯅꯥꯀꯟꯗꯒꯤ ꯀꯅꯥꯒꯨꯝꯕ ꯑꯃ ꯃꯍꯥꯛꯄꯨ ꯁꯣꯔꯣꯠ ꯏꯟꯅꯔꯛꯄꯒꯨꯝ ꯇꯧꯏ꯫ ꯑꯗꯨꯝꯅ ꯇꯧꯔꯛꯄꯗꯨꯗ ꯊꯧꯖꯥꯜ ꯀꯥ ꯍꯦꯟꯅ ꯀꯤꯁꯤꯜꯂꯨꯗꯦ꯫ ꯇꯨꯡꯗ ꯁꯠ ꯑꯣꯟꯊꯣꯛꯇꯨꯅ ꯀꯣꯏꯂꯩ ꯂꯩꯗꯨꯅ ꯌꯦꯡꯉꯤ ꯑꯗꯨꯒ ꯀꯅꯥꯅꯣ ꯑꯩꯕꯨ ꯀꯤꯍꯜꯂꯤꯕꯁꯤꯕꯣ? ꯀꯔꯦꯝ ꯀꯊꯥꯏꯅꯕ꯭ꯔꯥ ꯍꯥꯏꯕꯕꯨꯅꯦ ꯇꯧꯔꯛꯀꯅꯤꯀꯣ꯫ ꯑꯁꯨꯝꯅ ꯉꯥꯡꯕ ꯌꯥꯕ ꯉꯥꯡꯂꯝꯂꯒ ꯊꯧꯖꯥꯜ ꯑꯀꯣꯏꯕꯗꯨꯗ ꯍꯥꯏꯐꯦꯠ ꯌꯦꯡꯉꯝꯂꯒ ꯃꯍꯥꯛ ꯃꯥꯒꯤ ꯌꯨꯝꯗꯨ ꯇꯝꯅ ꯄꯔꯞ ꯑꯁꯨꯝ ꯂꯥꯛꯏ꯫ ꯑꯗꯨꯝꯅ ꯊꯧꯖꯥꯜꯅ ꯂꯥꯛꯄ ꯑꯗꯨꯗ ꯂꯩꯀꯥꯏ ꯑꯗꯨꯗ ꯁꯤꯡꯆꯥꯕꯤ ꯂꯥꯛꯀꯅꯤ ꯍꯥꯏꯗꯨꯅ ꯉꯥꯛ ꯁꯦꯜꯂꯤꯕ ꯄꯥꯈꯪ ꯃꯆꯥ ꯃꯤꯑꯣꯏꯁꯤꯡ ꯑꯗꯨꯅ ꯊꯧꯖꯥꯜꯕꯨ ꯎꯕꯗꯒꯤ ꯃꯈꯣꯏ ꯆꯪꯁꯤꯜꯂꯛꯂꯦ ꯑꯗꯨꯒ ꯊꯧꯖꯥꯜꯗ ꯊꯧꯖꯥꯜ ꯅꯪꯗꯤ ꯉꯍꯥꯟ ꯃꯈꯩ ꯀꯗꯥꯏꯗ ꯆꯠꯂꯨꯔꯤꯕ? ꯅꯠꯇꯦ ꯄꯣꯌꯣꯃꯣ ꯊꯥꯌꯣꯃꯣ ꯑꯍꯤꯡꯁꯤꯗ ꯍꯜꯂꯛꯂꯤꯕꯁꯤꯕꯨ ꯅꯪꯕꯨ ꯕ꯭ꯂꯦꯛ ꯀꯔꯕꯥꯔꯒ ꯇꯧꯔꯕꯅꯦ? ꯑꯁ ꯀꯗꯥꯏꯗꯒꯤ ꯋꯥꯅꯣꯗ ꯑꯩꯁꯦ ꯖꯤꯔꯤꯕꯥꯝꯗ ꯆꯠꯂꯨꯕꯅꯦ ꯑꯩꯈꯣꯏꯒꯤ ꯃꯥꯃꯗꯣ ꯃꯁꯥ ꯉꯝꯗ꯭ꯔꯦꯗꯅ ꯑꯗꯒꯤ ꯑꯩꯁꯦ ꯉꯁꯤ ꯊꯣꯛꯂꯛꯄꯅꯦ꯫ ꯑꯁ ꯉꯁꯥꯏ ꯑꯩꯉꯣꯟꯗ ꯌꯧꯔꯛꯄ ꯌꯥꯔ ꯄꯣꯠꯅꯤꯗ ꯑꯗꯨꯗ ꯑꯩꯕꯨ ꯊꯤꯟꯒꯗꯧꯔꯤꯕ ꯒꯥꯔꯤ ꯑꯗꯣ ꯂꯝꯕꯤꯗ ꯕꯦꯔꯥ ꯇꯧꯔꯛꯄꯗꯒꯤ ꯑꯩꯁꯦ ꯈꯣꯡ ꯑꯗꯨꯝ ꯂꯥꯛꯂꯕꯅꯤ ꯂꯝꯁꯥꯡ ꯂꯥꯛꯄꯒꯤꯁꯨ ꯋꯥꯔꯦ꯫ ꯑꯣ ꯑꯗꯨ ꯉꯥꯏꯈꯣꯅꯦ ꯊꯧꯖꯥꯜ ꯅꯪꯅ ꯄꯥꯏꯔꯛꯂꯤꯕ ꯂꯥꯇꯦꯟꯗꯨꯅ ꯀꯗꯥꯏꯗꯒꯤ? ꯑꯣ ꯁꯤꯔꯣ ꯂꯝꯕꯤꯗꯒꯤ ꯊꯑꯣꯏꯅ ꯂꯩꯔꯤꯅꯦ ꯑꯩꯅ ꯑꯗꯨꯗꯨꯒ ꯃꯣꯏꯒꯤ ꯗꯨꯁꯤꯁꯨ ꯍꯥꯞꯐꯜꯂꯛꯑꯦ ꯊꯥꯎꯁꯨ ꯍꯥꯞꯐꯜꯂꯦ ꯄꯨꯂꯞ ꯐꯤꯠ ꯇꯧꯁꯤꯜꯂꯒ ꯂꯥꯛꯂꯤꯕꯁꯤꯅꯤ꯫ ꯁꯤ ꯌꯥꯎꯗ꯭ꯔꯕꯗꯤ ꯑꯃꯝꯕ ꯃꯔꯛꯁꯤꯗ ꯀꯃꯥꯏ ꯂꯥꯛꯀꯅꯤ? ꯑꯁꯨꯝꯅ ꯍꯥꯏꯔꯛꯄ ꯑꯗꯨꯗ ꯂꯩꯀꯥꯏ ꯑꯗꯨꯒꯤ ꯅꯍꯥꯁꯤꯡ ꯑꯗꯨꯅ ꯐꯔꯦ ꯑꯗꯨꯗꯤ ꯌꯨꯝ ꯌꯧꯍꯟꯅꯕ ꯌꯥꯝꯅ ꯊꯨꯅ ꯆꯠꯂꯨꯔꯣ ꯅꯠꯇ꯭ꯔꯕꯗꯤ ꯏꯕꯣ ꯅꯪ ꯃꯆꯦꯠꯇ ꯆꯠꯅꯤꯍꯦ꯫ ꯑꯁꯨꯝꯅ ꯍꯥꯏꯔꯛꯄꯗꯨꯗ ꯊꯧꯖꯥꯜ ꯃꯈꯣꯏꯅ ꯍꯥꯏꯔꯤꯕꯁꯤꯡ ꯑꯗꯣ ꯀꯔꯤꯅꯣ ꯍꯥꯏꯕ ꯉꯥꯏꯍꯥꯛ ꯋꯥꯈꯜ ꯈꯜꯂꯝꯂꯒ ꯃꯌꯨꯝ ꯌꯧꯍꯟꯅꯕ ꯒꯝꯒꯝ ꯑꯁꯨꯃꯛ ꯂꯥꯛꯂꯤ꯫ ꯑꯁꯨꯝ ꯂꯥꯛꯄꯅ ꯍꯧꯖꯤꯛꯇꯤ ꯃꯥꯒꯤ ꯌꯨꯝꯒꯤ ꯊꯣꯡꯒꯥꯜ ꯌꯧꯔꯛꯂꯤ꯫ ꯑꯁꯨꯝꯅ ꯃꯍꯥꯛꯅ ꯃꯥꯒꯤ ꯊꯣꯡꯒꯥꯜ ꯑꯗꯨꯗ ꯆꯪꯒꯦ ꯍꯥꯏꯗꯨꯅ ꯍꯦꯛ ꯇꯧꯕꯒ ꯃꯍꯥꯛꯀꯤ ꯃꯇꯨꯡꯗ ꯀꯔꯤꯅꯣ ꯑꯃ ꯒꯨꯗꯨꯡ ꯆꯦꯟꯁꯤꯜꯂꯛꯏ꯫ ꯊꯧꯖꯥꯜ ꯇꯨꯡꯗ ꯀꯅꯥ ꯆꯦꯜꯂꯛꯄꯅꯣ ꯍꯥꯏꯗꯨꯅ ꯁꯠ ꯂꯩꯊꯣꯛꯇꯨꯅ ꯌꯦꯡꯂꯨꯕꯗꯗꯤ ꯀꯅꯥ ꯑꯃꯠꯇ ꯂꯩꯔꯝꯈꯤꯗꯦ꯫ ꯊꯧꯖꯥꯜꯅ ꯇꯝꯅꯕꯤ ꯒꯥꯏꯗꯨ ꯑꯣꯏꯔ ꯃꯥꯜꯂꯤꯅꯦ ꯑꯣꯏꯔꯣꯏ ꯄꯥꯔꯣꯏꯗꯕ꯫ ꯑꯁꯨꯝꯅ ꯃꯆꯤꯟꯗ ꯃꯨꯔꯨꯝ ꯁꯨꯔꯝꯂꯒ ꯃꯍꯥꯛꯀꯤ ꯀꯣꯟꯊꯣꯡ ꯑꯗꯣ ꯁꯠꯇꯣꯛꯂꯕ ꯃꯇꯨꯡꯗ ꯏꯃꯨꯡꯂꯣꯝꯗ ꯑꯗꯨꯃꯛ ꯆꯪꯈ꯭ꯔꯦ꯫ ꯌꯨꯝ ꯌꯧꯔꯕꯗ ꯃꯥꯡꯒꯣꯜꯗ ꯀꯥꯈꯠꯇꯨꯅ ꯊꯧꯖꯥꯜꯅ ꯃꯍꯥꯛꯀꯤ ꯃꯃꯥꯕꯨ ꯍꯟꯅ ꯀꯧꯔꯤ꯫ ꯑꯁꯨꯝꯅ ꯀꯧꯕꯗꯒꯤꯗꯤ ꯊꯧꯖꯥꯜꯒꯤ ꯃꯃꯥ ꯍꯨꯏꯁꯨ ꯇꯥꯔꯗꯨꯅ ꯌꯥꯝꯅ ꯍꯔꯥꯎꯅ ꯊꯣꯡ ꯑꯗꯣ ꯄꯔꯞ ꯍꯥꯡꯉꯛꯏ꯫ ꯃꯁꯤꯗꯒꯤꯗꯤ ꯊꯣꯡ ꯑꯗꯣ ꯑꯃꯨꯛ ꯄꯔꯞ ꯂꯣꯟꯁꯤꯟꯗꯨꯅ ꯍꯥꯏ ꯅꯪꯕꯨ ꯂꯝꯕꯤ ꯑꯁꯤꯗ ꯂꯥꯛꯂꯤꯕꯁꯤꯕꯨ ꯀꯔꯤꯝꯇ ꯇꯧꯔꯛꯇꯕ꯭ꯔꯥ ꯍꯥꯏꯕꯅꯤ ꯅꯪꯕꯣ? ꯏꯃꯥ ꯀꯔꯤꯝꯇꯕꯨꯗꯤ ꯇꯧꯔꯛꯇꯦ꯫ ꯂꯩꯀꯥꯏ ꯑꯁꯤꯒꯤ ꯄꯥꯈꯪ ꯃꯆꯥ ꯃꯈꯣꯏ ꯈꯔꯗꯤ ꯃꯈꯨꯠꯇ ꯊꯥꯛꯇꯦꯟ ꯌꯣꯠꯊꯦꯛ ꯊꯥꯡꯇꯦꯛ ꯈꯨꯠꯁꯨ ꯈꯨꯠꯂꯥꯏ ꯃꯌꯥꯝ ꯑꯃ ꯄꯥꯏꯗꯅ ꯇꯧꯔꯒ ꯂꯩꯍꯧꯏ꯫ ꯂꯩꯀꯥꯏ ꯈꯨꯟꯁꯤꯕꯨ ꯏꯃꯥ ꯈꯠꯅ ꯆꯩꯅꯕꯒ ꯊꯣꯛꯄ꯭ꯔꯣ? ꯍꯦ ꯑꯗꯨꯒꯤ ꯑꯃꯠꯇ ꯅꯠꯇꯦꯅꯦ ꯑꯩꯈꯣꯏꯒꯤ ꯂꯩꯀꯥꯏ ꯑꯁꯤꯗꯅꯦ ꯍꯤꯡꯆꯥꯕꯤ ꯑꯃ ꯀꯣꯏꯆꯠ ꯆꯠꯂꯤ꯫ ꯃꯍꯥꯛꯅ ꯑꯃꯨꯛꯇꯣꯏꯕ ꯃꯤꯒꯤ ꯅꯨꯡꯁꯤꯅ ꯂꯣꯏꯖꯕ ꯁꯟꯗꯒꯤ ꯉꯥꯅꯨꯗꯒꯤ ꯌꯦꯟꯗꯒꯤ ꯇꯛꯇꯅ ꯆꯥꯕ ꯍꯧꯔꯕꯅꯤꯅꯦ꯫ ꯍꯥꯏ ꯃꯤꯁꯨ ꯌꯥꯎꯅ ꯆꯥꯔꯛꯀꯗꯧꯔꯤ ꯄꯣꯠꯅꯤ꯫ ꯃꯥꯅ ꯆꯥꯔꯤꯕ ꯁꯥ ꯉꯥꯁꯤꯡ ꯑꯁꯤ ꯍꯦꯛ ꯂꯣꯏꯈꯤꯕꯗ ꯃꯤꯗ ꯇꯥꯏꯅꯔꯛꯀꯗꯧꯔꯤꯕꯅꯤ꯫ ꯏꯃꯥ ꯑꯗꯨꯒꯨꯝꯕ ꯑꯣꯏꯔꯣꯏ ꯄꯥꯔꯣꯏꯗꯕ ꯊꯥꯏꯅꯒꯤ ꯐꯨꯡꯒꯥ ꯋꯥꯔꯤ ꯃꯥꯟꯕ ꯋꯥꯔꯤꯗꯣ ꯑꯩ ꯇꯥꯅꯤꯡꯗꯦ꯫ ꯁꯦ ꯑꯩ ꯋꯥꯅ ꯍꯜꯂꯛꯄꯒꯅꯦ ꯆꯥꯛ ꯀꯌꯥꯝ ꯂꯥꯝꯃꯖꯥꯠꯅꯤ ꯆꯥꯛ ꯂꯩꯔꯤꯕ꯭ꯔꯣ ꯏꯃꯥ? ꯅꯣꯏ ꯅꯍꯥꯟꯅꯅꯦ ꯈꯤꯛꯃ ꯍꯦꯜꯂꯦ ꯂꯥꯏ ꯊꯥꯖꯗꯕꯁꯦ꯫ ꯍꯣ ꯆꯥꯛꯄꯨꯗꯤ ꯂꯩꯔꯤꯌꯦ ꯑꯗꯨꯗ ꯏꯟꯖꯥꯡ ꯂꯩꯇꯕꯒꯤ ꯋꯥꯅꯤ꯫ ꯐꯔꯦꯁꯦ ꯏꯃꯥ ꯏꯟꯖꯥꯡꯗꯣ ꯏꯃꯥꯅ ꯈꯔ ꯀꯩꯅꯣ ꯈꯔ ꯇꯧꯔꯒ ꯑꯝꯇ ꯊꯣꯡꯉꯣ ꯑꯩꯁꯦ ꯉꯁꯥꯏ ꯑꯌꯨꯛꯇꯒꯤ ꯀꯔꯤꯝꯇ ꯆꯥꯔꯛꯇ꯭ꯔꯕꯅꯤ꯫ ꯀꯩꯅꯣꯅꯦ ꯍꯥꯏꯁꯤꯕꯣ ꯅꯪꯕꯨ ꯒꯥꯔꯤꯗ ꯂꯥꯛꯇꯕ꯭ꯔꯣ? ꯒꯥꯔꯤꯗ ꯂꯥꯛꯑꯦ ꯑꯗꯨ ꯌꯧꯕ ꯍꯥꯏꯕ ꯌꯥꯗ꯭ꯔꯦ ꯃꯔꯛꯇ ꯌꯥꯔꯛꯇꯗꯅ ꯈꯣꯡ ꯑꯗꯨꯝ ꯂꯥꯛꯑꯦꯗꯅ꯫ ꯀꯗꯥꯏ ꯐꯥꯎꯕꯗꯤ ꯇꯣꯡꯉꯛꯏꯕ? ꯅꯠꯇꯦ ꯀꯁꯥꯔꯗꯒꯤꯔꯣ? ꯑꯁ ꯅꯠꯇꯦꯗ ꯏꯃꯥ ꯀꯁꯥꯔꯗꯒꯤꯗꯤ ꯃꯅꯤꯄꯨꯔ ꯌꯧꯅꯅꯕ ꯑꯩ ꯑꯗꯨꯝ ꯂꯥꯛꯂꯤꯕꯅꯤ ꯀꯩꯗꯧꯔꯒꯦ꯫ ꯃꯅꯤꯄꯨꯔ ꯌꯧꯔꯀꯥꯟꯗ ꯑꯩꯈꯣꯏ ꯈꯨꯜꯁꯦ ꯁꯤ ꯌꯧꯔꯝꯗꯥꯏꯗ꯫ ꯑꯣ ꯐꯔꯦ ꯏꯃꯥꯅꯦ ꯏꯟꯖꯥꯡ ꯅꯣꯡꯈꯠꯄꯤꯔꯨꯔꯒꯦ꯫ ꯑꯁꯨꯝꯅ ꯊꯧꯖꯥꯜꯒꯤ ꯃꯃꯥꯗꯣ ꯏꯟꯖꯥꯡ ꯈꯔ ꯊꯣꯡꯅꯕꯒꯤꯗꯃꯛꯇ ꯆꯥꯛꯁꯪꯂꯣꯝꯗ ꯆꯪꯈꯤ꯫ ꯃꯇꯝ ꯑꯗꯨꯗ ꯊꯧꯖꯥꯜꯒꯤ ꯃꯄꯥꯅ ꯍꯥꯏ ꯀꯔꯤ ꯇꯧꯔꯤ? ꯅꯨꯡ ꯊꯥꯔꯨꯕ ꯅꯠꯇ꯭ꯔꯒꯅ ꯆꯩ ꯊꯥꯡꯂꯨꯕ ꯇꯧꯔꯨꯕ꯭ꯔꯣ? ꯄꯥꯕꯨꯡ ꯑꯩꯅ ꯀꯩꯁꯨ ꯊꯣꯏꯗꯣꯛꯄꯗꯤ ꯇꯧꯔꯣꯏ꯫ ꯑꯩꯉꯣꯟꯗ ꯇꯝꯅꯔꯤꯁꯤ ꯀꯅꯥꯅꯣ ꯍꯥꯏꯗꯅꯕꯨꯗꯤ ꯈꯔꯕꯨꯗꯤ ꯂꯥꯎꯕ ꯃꯥꯜꯂꯦ꯫ ꯐꯔꯦ ꯄꯣꯊꯥꯅꯕ ꯇꯧꯔꯣ ꯃꯇꯝꯁꯤ ꯌꯥꯝꯅ ꯐꯠꯇ꯭ꯔꯕꯅꯤꯀꯣ ꯆꯦꯛꯁꯤꯟꯅ ꯂꯩꯒꯗꯕꯅꯤ꯫ ꯑꯁꯨꯝꯅ ꯍꯥꯏꯔꯝꯂꯒ ꯊꯧꯖꯥꯜꯒꯤ ꯃꯄꯥꯕꯨꯡ ꯃꯍꯥꯛ ꯇꯨꯝꯕ ꯆꯪꯈ꯭ꯔꯤ꯫ ꯃꯄꯥꯕꯨꯡꯒꯤ ꯋꯥꯐꯝ ꯑꯗꯨꯗ ꯊꯧꯖꯥꯜ ꯃꯁꯥꯗ ꯆꯤꯡꯅꯕ ꯈꯔꯗꯤ ꯐꯥꯎꯏ꯫ ꯉꯁꯥꯏ ꯃꯍꯥꯛꯅ ꯈꯨꯡꯒꯪ ꯑꯗꯨꯗ ꯂꯥꯛꯄ ꯃꯇꯝꯗ ꯂꯩꯀꯥꯏ ꯑꯗꯨꯗ ꯂꯩꯔꯤꯕ ꯅꯍꯥꯁꯤꯡꯅ
ꯂꯝꯕꯤꯗ ꯊꯠꯇꯨꯅ ꯁꯂꯨꯛ ꯑꯣꯏꯅ ꯂꯩꯔꯝꯕ ꯑꯃꯗꯤ ꯃꯄꯥꯕꯨꯡꯅ ꯍꯧꯖꯤꯛ ꯍꯥꯏꯔꯝꯂꯤꯕ ꯋꯥꯍꯩꯁꯤꯡ ꯑꯁꯤꯗ ꯃꯍꯥꯛ ꯆꯤꯡꯅꯕ ꯈꯔ ꯐꯥꯎꯔꯛꯂꯗꯨꯅ ꯐꯤꯃꯔꯣꯟ ꯑꯗꯣ ꯄꯔꯞ ꯍꯣꯡꯗꯣꯛꯂꯒ ꯃꯃꯥꯅ ꯂꯩꯔꯤꯕ ꯆꯥꯛꯁꯪ ꯑꯗꯨꯗ ꯄꯔꯞ ꯂꯥꯛꯂꯤ ꯑꯗꯨꯒ ꯊꯧꯖꯥꯜꯅ ꯃꯃꯥꯗ ꯏꯃꯥ ꯂꯩꯀꯥꯏ ꯈꯨꯜ ꯑꯁꯤꯗ ꯀꯔꯤ ꯇꯧꯕꯒꯦ ꯍꯥꯏꯗꯨꯅ ꯍꯪꯉꯛꯏ ꯑꯁꯨꯝꯅ ꯍꯪꯂꯛꯄꯗꯨꯗ ꯊꯧꯖꯥꯜꯒꯤ ꯃꯃꯥꯅ ꯍꯧꯖꯤꯛ ꯂꯩꯀꯥꯏ ꯈꯨꯜ ꯑꯁꯤꯗ ꯎꯃꯪꯗꯒꯤ ꯆꯦꯟꯊꯣꯔꯛꯄ ꯍꯤꯡꯆꯥꯕꯤ ꯑꯃꯅ ꯌꯥꯝꯅ ꯀꯟꯅ ꯂꯥꯟꯗꯥꯔꯤꯕꯅꯤ ꯍꯥꯏꯗꯨꯅ ꯄꯥꯎ ꯑꯗꯨ ꯇꯝꯃꯤ ꯋꯥꯐꯝ ꯑꯗꯨ ꯇꯥꯕꯗ ꯊꯧꯖꯥꯜꯅ ꯀꯔꯤꯅꯣ ꯍꯥꯏꯔꯤꯁꯤꯕꯣ ꯍꯧꯖꯤꯛꯀꯤ ꯑꯁꯨꯛ ꯆꯥꯎꯈꯠꯂꯕ ꯃꯇꯝ ꯑꯁꯤꯗ ꯀꯗꯥꯏꯗꯒꯤ ꯂꯥꯏ ꯇꯤꯟꯅꯣ ꯍꯤꯡꯆꯥꯕꯤꯅꯣ ꯐꯨꯡꯒꯥ ꯋꯥꯔꯤꯒ ꯌꯥꯝꯅ ꯃꯥꯜꯂꯤ ꯍꯥꯏꯗꯨꯅ ꯊꯧꯖꯥꯜꯅ ꯃꯃꯥꯗ ꯉꯥꯡꯂꯤ ꯑꯗꯨꯕꯨ ꯊꯧꯖꯥꯜꯒꯤ ꯃꯃꯥꯅ ꯐꯨꯡꯒꯥ ꯋꯥꯔꯤꯗ ꯌꯥꯎꯕꯗꯣ ꯍꯧꯖꯤꯛ ꯑꯩꯈꯣꯏꯒꯤ ꯈꯨꯜ ꯑꯁꯤꯗ ꯂꯥꯛꯂꯕꯅꯤ ꯈꯨꯜ ꯑꯁꯤꯁꯨ ꯐꯨꯡꯒꯥ ꯋꯥꯔꯤ ꯑꯣꯟꯗꯧꯕ ꯀꯨꯏꯗ꯭ꯔꯕꯅꯤ ꯍꯥꯏꯗꯨꯅ ꯃꯃꯥꯅ ꯆꯩꯔꯤ ꯑꯁꯨꯝꯅ ꯇꯧꯗꯨꯅ ꯍꯧꯖꯤꯛꯇꯤ ꯊꯧꯖꯥꯜꯒꯤ ꯃꯃꯥꯅ ꯊꯣꯡ ꯊꯥꯛꯂꯤꯕꯗꯣ ꯂꯣꯏꯁꯤꯜꯂꯛꯂꯗꯨꯅ ꯊꯧꯖꯥꯜꯕꯨ ꯄꯤꯖꯔꯤ ꯃꯁꯤꯗꯒꯤꯗꯤ ꯊꯧꯖꯥꯜꯁꯨ ꯃꯍꯥꯛꯀꯤ ꯇꯨꯝꯐꯝ ꯀꯥꯗ ꯂꯥꯛꯇꯨꯅ ꯃꯍꯥꯛ ꯇꯨꯝꯅꯕ ꯇꯧꯔꯤ ꯑꯗꯨꯒ ꯊꯧꯖꯥꯜꯒꯤ ꯃꯃꯥꯁꯨ ꯃꯍꯥꯛꯀꯤ ꯀꯥꯗ ꯆꯪꯗꯨꯅ ꯑꯗꯨꯃꯛ ꯇꯨꯝꯈ꯭ꯔꯤ ꯊꯧꯖꯥꯜ ꯅꯨꯃꯤꯗꯥꯡꯒꯤ ꯄꯨꯡ 1 ꯇꯥꯔꯛꯂꯕ ꯃꯇꯝ ꯐꯥꯎꯕꯗ ꯇꯨꯝꯊꯕ ꯌꯥꯔꯝꯗꯦ ꯑꯗꯒꯤꯗꯤ ꯃꯍꯥꯛꯅ ꯃꯥꯒꯤ ꯃꯇꯨꯡꯗ ꯁꯣꯠ ꯏꯟꯅꯔꯛꯈꯤꯕ ꯑꯃꯗꯤ ꯃꯄꯥꯕꯨꯡꯅ ꯍꯥꯏꯔꯛꯈꯤꯕ ꯄꯨꯝꯅꯃꯛ ꯃꯊꯪ ꯑꯃꯃꯝꯇ ꯑꯣꯏꯅ ꯅꯤꯡꯁꯤꯡꯗꯨꯅ ꯀꯔꯤꯅꯣ ꯑꯩꯈꯣꯏꯒꯤ ꯈꯨꯜ ꯑꯁꯤꯗ ꯇꯧꯔꯤꯕꯁꯤꯕꯨ ꯊꯥꯖꯅꯕ ꯑꯣꯏꯗꯕ ꯆꯠꯅꯕꯤ ꯑꯁꯤꯗ ꯀꯔꯤꯒꯤꯗꯃꯛꯇ ꯌꯥꯎꯒꯗꯧꯔꯤꯕꯅꯣ ꯑꯩ ꯏꯁꯥꯃꯛ ꯍꯤꯡꯆꯥꯕꯤꯗꯣ ꯊꯤꯕ ꯆꯠꯀꯅꯤ ꯍꯥꯏꯗꯨꯅ ꯊꯃꯣꯏꯗ ꯂꯦꯞꯄ ꯍꯧꯔꯛꯂꯤ ꯑꯁꯨꯝꯅ ꯋꯥꯈꯜ ꯀꯌꯥ ꯈꯟꯗꯨꯅ ꯍꯤꯞꯇꯨꯅ ꯂꯩꯔꯝꯕꯗꯒꯤ ꯊꯧꯖꯥꯜꯗꯣ ꯐꯃꯨꯡꯗꯒꯤ ꯍꯧꯒꯠꯂꯛꯂꯤ ꯑꯗꯨꯒ ꯃꯍꯥꯛ ꯃꯄꯥꯟꯗ ꯇꯞꯅ ꯊꯣꯛꯂꯛꯏ ꯂꯝꯁꯥꯡ ꯆꯠꯂꯨꯕꯒꯤ ꯃꯁꯥ ꯑꯗꯨꯁꯨ ꯆꯣꯛꯊꯕꯅ ꯂꯣꯏꯔꯕꯅꯤ ꯑꯗꯨꯕꯨ ꯂꯩꯀꯥꯏ ꯈꯨꯜ ꯑꯗꯨꯅ ꯊꯥꯖꯅꯔꯤꯕ ꯍꯤꯡꯆꯥꯕꯤ ꯍꯥꯏꯕ ꯑꯗꯣ ꯇꯁꯦꯡꯅ ꯑꯋꯣꯏꯕꯃꯛꯀꯤ ꯂꯩꯕ ꯖꯥꯠꯂꯥ ꯀꯔꯤꯒꯨꯝꯕ ꯂꯩꯔꯒꯗꯤ ꯃꯁꯛ ꯃꯇꯧ ꯀꯝꯗꯧꯕ ꯖꯥꯠꯅꯣ ꯍꯥꯏꯕꯗꯣ ꯃꯍꯥꯛ ꯈꯪꯅꯤꯡꯈꯤ ꯑꯗꯨꯒ ꯇꯁꯦꯡꯅ ꯂꯩꯔꯝꯂꯕꯗꯤ ꯐꯩ ꯂꯩꯔꯝꯗꯕ ꯇꯥꯔꯒꯗꯤ ꯇꯣꯉꯥ ꯁꯟꯗꯣꯛꯂꯤꯕ ꯑꯃꯗꯤ ꯂꯩꯀꯥꯏ ꯈꯨꯜ ꯑꯁꯤꯗ ꯍꯤꯡꯆꯥꯕꯤ ꯊꯣꯛꯑꯦ ꯍꯥꯏꯗꯨꯅ ꯇꯧꯁꯤꯟꯅꯔꯒ ꯍꯨꯔꯥꯟ ꯆꯤꯟꯊꯤ ꯇꯧꯅꯕꯒꯤ ꯃꯑꯣꯡ ꯑꯃ ꯇꯧꯔꯛꯂꯤꯕ ꯑꯁꯤ ꯑꯁꯦꯡꯕ ꯈꯪꯗꯣꯛꯂꯒꯦ ꯈꯜꯂꯗꯨꯅ ꯊꯧꯖꯥꯜ ꯑꯗꯣ ꯃꯈꯨꯠꯇ ꯈꯨꯠꯂꯥꯏ ꯑꯃ ꯄꯥꯏꯔꯒ ꯊꯣꯡꯒꯥꯜꯂꯣꯝꯗ ꯇꯞꯅ ꯊꯣꯛꯂꯛꯏ ꯑꯁꯨꯝꯅ ꯊꯧꯖꯥꯜꯅ ꯈꯨꯠꯂꯥꯏ ꯑꯃ ꯄꯥꯏꯔꯒ ꯂꯝꯕꯤ ꯑꯗꯨꯒꯤ ꯃꯇꯥꯏꯗ ꯃꯣꯜꯂꯤ ꯑꯁꯨꯝ ꯂꯥꯛꯄ ꯃꯇꯝꯗ ꯃꯍꯥꯛꯅ ꯊꯥꯞꯅ ꯀꯅꯥꯒꯨꯝꯕ ꯑꯃ ꯂꯝꯕꯤ ꯑꯗꯨꯒꯤ ꯃꯌꯥꯏꯋꯥꯏꯗ ꯃꯃꯥꯏ ꯑꯗꯨꯅ ꯃꯈꯥꯗ ꯅꯣꯟꯊꯔꯒ ꯅꯨꯄꯤꯔ ꯅꯨꯄꯥꯔ ꯒ꯭ꯌꯥꯟ ꯇꯥꯗꯕ ꯑꯗꯨꯒ ꯃꯁꯝꯗꯤ ꯖꯣꯝ ꯊꯥꯗꯕ ꯃꯨꯁꯤꯟ ꯃꯨꯅ ꯀꯅꯥꯒꯨꯝꯕ ꯑꯃ ꯂꯝꯕꯤ ꯑꯗꯨꯒꯤ ꯃꯌꯥꯏꯗ ꯆꯠꯂꯤꯕꯗꯣ ꯊꯧꯖꯥꯜꯅ ꯎꯏ ꯃꯗꯨ ꯎꯕꯗ ꯊꯧꯖꯥꯜꯅ ꯃꯁꯤ ꯑꯣꯏꯕ ꯇꯥꯔꯦ ꯐꯔꯦ ꯍꯤꯡꯆꯥꯕꯤ ꯍꯥꯏꯕꯗꯣ ꯃꯁꯤ ꯑꯣꯏꯔꯒꯗꯤ ꯑꯩꯅ ꯄꯥꯏꯔꯤꯕ ꯈꯨꯠꯂꯥꯏ ꯑꯁꯤꯅ ꯍꯦꯛꯇ ꯁꯥꯟꯊꯔꯒꯦ ꯀꯔꯤꯒꯨꯝꯕ ꯃꯤ ꯑꯣꯏꯔꯝꯂꯒꯁꯨ ꯍꯤꯡꯖꯅꯕ ꯃꯈ꯭ꯋꯥꯡꯗꯒ ꯍꯦꯛꯇ ꯀꯜꯂꯁꯤꯔꯅꯦ ꯑꯁꯨꯝꯅ ꯈꯜꯂꯒ ꯊꯧꯖꯥꯜ ꯄꯔꯞ ꯑꯁꯨꯝ ꯆꯪꯁꯤꯜꯂꯤ ꯑꯁꯨꯝꯅ ꯃꯍꯥꯛꯅ ꯄꯔꯞ ꯑꯁꯨꯝ ꯆꯪꯁꯤꯜꯂꯨꯕ ꯃꯇꯝꯗꯗꯤ ꯃꯍꯥꯛꯅ ꯍꯧꯖꯤꯛ ꯎꯔꯤꯕ ꯃꯤꯒꯤ ꯃꯑꯣꯡ ꯃꯥꯟꯕ ꯅꯨꯄꯤꯒꯤ ꯁꯕꯥꯟꯁꯨ ꯃꯥꯟꯕ ꯑꯗꯣ ꯂꯩꯔꯤꯕ ꯂꯝꯕꯤ ꯑꯗꯨꯒꯤ ꯅꯥꯀꯜꯂꯣꯝꯗ ꯆꯪꯁꯤꯟꯈꯤꯕꯗꯒꯤ ꯑꯗꯨꯃꯛ ꯎꯈꯤꯗ꯭ꯔꯦ ꯑꯗꯨꯝꯅ ꯎꯈꯤꯗꯕ ꯑꯗꯨꯗ ꯊꯧꯖꯥꯜꯅ ꯍꯧꯖꯤꯛꯇꯗ ꯃꯍꯥꯛꯅ ꯎꯈꯤꯕ ꯅꯨꯄꯤꯒꯤ ꯁꯕꯥꯟꯁꯨ ꯃꯥꯟꯕ ꯃꯤꯅ ꯂꯥꯏꯔ ꯒ꯭ꯌꯥꯟ ꯇꯥꯗ꯭ꯔꯕ ꯃꯁꯝ ꯖꯨꯝ ꯊꯥꯗꯕ ꯃꯨꯁꯤꯟ ꯃꯨꯕ ꯑꯗꯨꯅ ꯆꯪꯈꯤꯕ ꯃꯐꯝ ꯑꯗꯨꯗ ꯃꯍꯥꯛꯁꯨ ꯆꯪꯁꯤꯟꯗꯨꯅ ꯑꯀꯣꯏꯕꯗꯨꯗ ꯀꯣꯏꯂꯩ ꯂꯩꯗꯨꯅ ꯌꯦꯡꯉꯤ ꯑꯗꯨꯕꯨ ꯑꯗꯨꯃꯛ ꯎꯈꯤꯗ꯭ꯔꯦ ꯂꯝꯕꯤ ꯑꯗꯨꯒꯤ ꯅꯥꯛꯌꯦꯠꯇ ꯎ ꯑꯆꯧꯕ ꯑꯃꯗꯤ ꯋꯥ ꯀꯌꯥ ꯑꯃꯁꯨ ꯍꯧꯈ꯭ꯔꯕꯅꯤ ꯑꯗꯨꯗꯒꯤꯗꯤ ꯑꯁꯨꯝ ꯆꯠꯈ꯭ꯔꯒ ꯎꯃꯪ ꯇꯥꯈ꯭ꯔꯕꯅꯤ ꯍꯥꯏꯔꯤꯕ ꯃꯐꯝ ꯑꯗꯨꯗ ꯃꯍꯥꯛꯅ ꯀꯣꯏꯂꯩ ꯂꯩꯗꯨꯅ ꯌꯦꯡꯗꯨꯅ ꯂꯩꯔꯤꯉꯩ ꯂꯩꯀꯥꯏ ꯑꯗꯨꯒꯤ ꯈꯨꯜ ꯉꯥꯛꯂꯤꯕ ꯃꯈꯣꯏ ꯅꯍꯥ ꯈꯔ ꯃꯐꯝ ꯑꯗꯨꯗ ꯋꯥꯔꯤ ꯋꯥꯇꯥꯏ ꯀꯌꯥ ꯁꯥꯟꯅꯔꯗꯨꯅ ꯂꯥꯛꯂꯤ ꯑꯁꯣꯝꯗ ꯂꯥꯛꯄ ꯑꯗꯣ ꯊꯧꯖꯥꯜꯅ ꯇꯨꯃꯤꯟꯅ ꯂꯨꯝꯂꯒ ꯇꯥꯔꯒꯦ ꯈꯜꯂꯗꯨꯅ ꯍꯧꯖꯤꯛ ꯃꯍꯥꯛꯅ ꯎꯈꯤꯕ ꯑꯃꯨꯕ ꯃꯁꯝ ꯖꯣꯝ ꯊꯥꯗꯕ ꯑꯗꯨꯅ ꯆꯪꯈꯤꯕ ꯑꯁꯣꯡꯕ ꯃꯣꯡꯁꯣꯡ ꯑꯗꯨꯒꯤ ꯃꯅꯥꯛꯇ ꯂꯨꯝꯗꯨꯅ ꯂꯩꯔꯤ ꯑꯁꯨꯝꯅ ꯃꯍꯥꯛꯅ ꯂꯨꯝꯗꯨꯅ ꯂꯩꯔꯤꯉꯩ ꯋꯥꯔꯤ ꯁꯥꯟꯅꯗꯨꯅ ꯂꯥꯛꯂꯤꯕ ꯈꯨꯜ ꯑꯗꯨꯒꯤ ꯅꯍꯥꯁꯤꯡ ꯑꯗꯨꯅ ꯋꯥꯔꯤ ꯁꯥꯟꯅꯔꯤ ꯂꯩꯀꯥꯏ ꯈꯨꯜ ꯑꯁꯤꯗ ꯊꯣꯛꯂꯤꯕ ꯍꯤꯡꯆꯥꯕꯤ ꯑꯁꯦ ꯀꯩꯁꯨ ꯂꯩꯕ ꯅꯠꯇꯦ ꯂꯩꯀꯥꯏ ꯑꯁꯤꯒꯤ ꯑꯍꯜꯁꯤꯡꯅ ꯑꯉꯥꯡꯁꯤꯡ ꯑꯁꯤꯗ ꯀꯤꯅꯅꯕ ꯄꯛꯇꯝꯗ ꯇꯝꯁꯤꯜꯂꯤꯕꯅꯤ ꯑꯗꯨꯝꯅ ꯂꯩꯀꯥꯏ ꯈꯨꯜ ꯑꯁꯤꯗ ꯂꯩꯔꯤꯕ ꯑꯉꯥꯡꯁꯤꯡ ꯑꯁꯤꯅ ꯃꯄꯥꯟ ꯊꯣꯛꯇ꯭ꯔꯕꯗꯤ ꯃꯈꯣꯏꯅ ꯑꯉꯥꯡꯁꯤꯡ ꯅꯨꯃꯤꯗꯥꯡ ꯊꯦꯡꯂ ꯐꯥꯎꯕ ꯁꯦꯟꯅꯔꯤꯕꯁꯦ ꯁꯦꯟꯅꯗ꯭ꯔꯕꯁꯨ ꯌꯥꯒꯗꯧꯔꯤꯕꯅꯤ ꯍꯥꯏꯗꯨꯅ ꯆꯠꯂꯤꯕ ꯃꯈꯣꯏꯁꯤꯡ ꯑꯗꯨꯒꯤ ꯃꯔꯛꯇꯒꯤ ꯑꯃꯅ ꯍꯥꯏꯔꯛꯂꯤ ꯑꯗꯨꯕꯨ ꯃꯐꯝ ꯑꯗꯨꯗ ꯑꯃꯅ ꯑꯃꯨꯛ ꯍꯥꯏꯔꯤ ꯃꯗꯨꯒꯤ ꯋꯥꯐꯝ ꯑꯗꯣ ꯑꯩꯗꯤ ꯀꯌꯥ ꯊꯥꯖꯔꯤ ꯃꯗꯨꯒꯤ ꯃꯍꯨꯠꯇ ꯍꯨꯔꯥꯟ ꯆꯤꯟꯊꯤ ꯇꯧꯕꯁꯤꯡꯅ ꯍꯤꯡꯆꯥꯕꯤ ꯁꯥꯔꯒ ꯃꯐꯝ ꯁ꯭ꯋꯥꯏꯗ ꯇꯝꯅꯕ ꯁꯣꯏꯗꯅ ꯑꯣꯏꯔꯝꯒꯅꯤ ꯑꯗꯨꯒ ꯌꯦꯡꯉꯨ ꯃꯃꯥꯡꯊꯛꯇ ꯁꯟ ꯁꯤꯔꯝꯕ ꯑꯗꯒꯤ ꯉꯥꯅꯨ ꯑꯇꯩ ꯁꯤꯔꯝꯕꯁꯤꯡ ꯑꯗꯨ ꯌꯦꯡꯉꯨꯅꯦ ꯃꯁꯥ ꯃꯎ ꯑꯃꯠꯇ ꯂꯩꯔꯝꯈꯤꯗꯕ ꯉꯥꯛꯇꯅꯤ ꯍꯣꯏ ꯃꯔꯛꯇ ꯏ ꯊꯣꯛꯇꯕ ꯉꯥꯅꯨ ꯈꯔ ꯇꯥꯗꯨꯅ ꯂꯩꯔꯝꯃꯤ ꯑꯗꯨꯕꯨ ꯅꯣꯡꯉꯥꯜꯂꯛꯄꯗ ꯌꯨꯝꯕꯨꯁꯤꯡ ꯑꯗꯨꯗ ꯑꯩꯈꯣꯏꯅ ꯍꯪꯂꯨꯕꯗ ꯉꯥꯅꯨꯁꯤꯡ ꯑꯗꯨꯗꯤ ꯅꯨꯃꯤꯠ 2-3 ꯃꯃꯥꯡꯗ ꯁꯤꯈ꯭ꯔꯕ ꯉꯥꯅꯨ ꯉꯥꯛꯇ ꯑꯣꯏꯅ ꯇꯧꯏ ꯍꯥꯏꯔꯛꯈꯤ ꯃꯗꯨꯅ ꯇꯥꯛꯄꯗꯤ
ꯇꯒꯠ ꯇꯒꯠ ꯇꯦꯛꯄ ꯉꯥꯅꯨꯁꯤꯡ ꯑꯗꯨꯕꯨꯅ ꯃꯈꯣꯏꯅ ꯊꯣꯡꯗꯨꯅ ꯆꯥꯅꯕꯒꯤꯗꯃꯛꯇ ꯄꯨꯈ꯭ꯔꯒ ꯑꯁꯤꯕ ꯉꯥꯅꯨ ꯑꯃꯃꯨꯛ ꯄꯨꯔꯛꯇꯨꯅ ꯃꯐꯝ ꯑꯗꯨꯗ ꯍꯨꯟꯗꯣꯛꯂꯝꯕꯅꯤ ꯃꯔꯝ ꯑꯗꯨꯅ ꯃꯈꯣꯏꯅ ꯍꯥꯠꯂꯝꯂꯕ ꯉꯥꯅꯨꯁꯤꯡ ꯑꯗꯨꯅ ꯏ ꯊꯣꯛꯇꯕꯅꯤ ꯇꯧꯔꯤꯕ ꯄꯨꯝꯅꯃꯛꯁꯦ ꯍꯨꯔꯥꯟꯕ ꯈꯔꯅ ꯄ꯭ꯂꯥꯟ ꯇꯧꯗꯨꯅ ꯇꯧꯕ ꯁꯣꯏꯗꯅ ꯑꯣꯏꯔꯝꯒꯅꯤ ꯍꯥꯏꯗꯨꯅ ꯃꯈꯣꯏ ꯋꯥꯔꯤ ꯁꯥꯅꯔꯤ ꯑꯁꯨꯝꯅ ꯑꯃꯅ ꯑꯃ ꯉꯥꯡ ꯑꯁꯣꯝ ꯋꯥꯔꯤ ꯁꯥꯟꯅꯗꯨꯅ ꯆꯠꯈꯤꯕꯗꯣ ꯊꯧꯖꯥꯜꯅ ꯇꯥꯗꯨꯅ ꯇꯨꯃꯤꯟꯅ ꯌꯦꯡꯗꯨꯅ ꯂꯩꯍꯧꯏ ꯐꯅꯌꯥꯝ ꯁꯥꯡꯅ ꯂꯥꯛꯊꯣꯛꯈ꯭ꯔꯕꯒꯤ ꯇꯨꯡꯗ ꯊꯧꯖꯥꯜ ꯃꯣꯡꯁꯣꯡ ꯑꯗꯨꯗꯒꯤ ꯇꯞꯅ ꯊꯣꯔꯛꯂꯒ ꯀꯅꯥ ꯎꯗ꯭ꯔꯤꯉꯩ ꯃꯍꯥꯛꯁꯨ ꯒꯝ ꯑꯁꯨꯝ ꯂꯥꯛꯇꯨꯅ ꯌꯨꯝꯒꯤ ꯊꯣꯡꯒꯥꯜꯂꯣꯝꯗ ꯆꯪꯉꯛꯂꯤ ꯊꯣꯡꯒꯥꯜꯂꯣꯝꯗ ꯂꯥꯛꯅ ꯃꯍꯥꯛꯅ ꯋꯥꯈꯜ ꯈꯜꯂꯤ ꯍꯧꯖꯤꯛ ꯆꯠꯈ꯭ꯔꯤꯕ ꯑꯉꯥꯡꯁꯤꯡ ꯑꯗꯨꯅ ꯁꯥꯟꯅꯔꯤꯕ ꯋꯥꯔꯤꯗꯨ ꯁꯣꯏꯗꯅ ꯆꯨꯝꯒꯅꯤ ꯍꯨꯔꯥꯟꯕꯁꯤꯡꯅ ꯅꯨꯄꯤ ꯍꯤꯡꯆꯥꯕꯤ ꯑꯗꯨ ꯁꯥꯔꯒ ꯂꯩꯀꯥꯏ ꯑꯁꯤꯗ ꯂꯩꯔꯤꯕ ꯁꯥ ꯉꯥꯁꯤꯡ ꯑꯁꯤ ꯃꯈꯣꯏꯅ ꯍꯨꯔꯥꯟꯕ ꯁꯣꯏꯗꯅ ꯑꯣꯏꯔꯝꯒꯅꯤ ꯑꯗꯨꯒ ꯂꯥꯏꯅ ꯍꯥꯠꯄ ꯃꯥꯟꯅꯕ ꯃꯑꯣꯡꯗ ꯃꯈꯣꯏꯅ ꯄꯣꯠꯆꯩ ꯍꯥꯏꯕꯗꯤ ꯁꯟꯁꯤꯡ ꯑꯃꯗꯤ ꯉꯥꯅꯨꯁꯤꯡ ꯃꯈꯣꯏꯅ ꯃꯉꯛ ꯀꯛꯈꯠꯇꯨꯅ ꯑꯃꯗꯤ ꯁꯦꯒꯥꯏꯗꯨꯅ ꯊꯝꯂꯝꯕ ꯁꯣꯏꯗꯅ ꯑꯣꯏꯔꯝꯒꯅꯤ ꯐꯔꯦ ꯑꯩꯅ ꯑꯁꯦꯡꯕ ꯑꯃ ꯈꯪꯅꯕꯒꯤꯗꯃꯛꯇ ꯑꯩ ꯊꯤꯖꯤꯟꯗꯕ ꯌꯥꯗꯦ ꯑꯗꯨꯗꯤ ꯍꯌꯦꯡ ꯍꯦꯛ ꯌꯥꯍꯧꯕꯒ ꯑꯩꯒꯤ ꯃꯔꯨꯞ ꯕꯕꯥꯟꯗ ꯍꯣꯏꯗ ꯆꯠꯇꯕ ꯌꯥꯗ꯭ꯔꯦ ꯑꯁꯨꯝꯅ ꯈꯜꯂꯒ ꯊꯧꯖꯥꯜ ꯄꯔꯞ ꯑꯁꯨꯝ ꯂꯥꯛꯂꯒ ꯃꯍꯥꯛꯅ ꯍꯥꯡꯗꯣꯛꯇꯨꯅ ꯊꯝꯂꯝꯂꯕ ꯊꯣꯡ ꯑꯗꯣ ꯑꯃꯨꯛ ꯂꯣꯟꯁꯤꯜꯂꯒ ꯏꯃꯨꯡꯂꯣꯝꯗ ꯆꯪꯉꯛꯈꯤ ꯑꯁꯨꯝꯅ ꯃꯍꯥꯛ ꯑꯗꯣ ꯑꯗꯨꯃꯛ ꯇꯨꯝꯈ꯭ꯔꯤ ꯂꯩꯀꯥꯏ ꯈꯨꯜ ꯑꯗꯨꯗ ꯂꯩꯍꯧꯔꯤꯕ ꯃꯤꯑꯣꯏꯁꯤꯡ ꯑꯗꯨꯅ ꯉꯁꯤꯒꯤ ꯅꯨꯃꯤꯗꯥꯡ ꯑꯗꯨꯗꯤ ꯃꯈꯣꯏ ꯃꯌꯥꯝ ꯆꯪꯗꯨꯅ ꯉꯥꯛꯄꯅꯔ ꯀꯔꯤꯅꯣ ꯀꯔꯤ ꯑꯃꯠꯇ ꯍꯨꯔꯥꯟ ꯆꯤꯟꯊꯤ ꯑꯃꯗꯤ ꯍꯤꯡꯆꯥꯕꯤ ꯂꯥꯛꯈꯤꯕꯒꯤ ꯄꯥꯎ ꯑꯃꯠꯇ ꯇꯥꯈꯤꯗꯦ ꯃꯊꯪꯒꯤ ꯑꯌꯨꯛꯅꯤ ꯍꯧꯖꯤꯛ ꯐꯥꯎꯕ ꯊꯧꯖꯥꯜ ꯉꯔꯥꯡ ꯊꯦꯡꯅ ꯇꯨꯝꯈꯤꯕꯒ ꯌꯥꯝꯅ ꯋꯥꯅ ꯂꯝꯁꯥꯡꯒ ꯆꯠꯂꯨꯕꯒ ꯄꯣꯞ ꯇꯥꯕ ꯃꯈꯩ ꯍꯧꯖꯤꯛ ꯐꯥꯎꯕ ꯇꯨꯝꯂꯤ ꯃꯇꯝꯗꯨ ꯄꯨꯡ 8 ꯈꯔ ꯍꯦꯜꯂꯕꯅꯤ ꯊꯦꯡꯖꯤꯜꯂꯛꯂꯕ ꯐꯥꯎꯕ ꯍꯧꯒꯠꯂꯛꯇꯕ ꯑꯗꯨꯗ ꯊꯧꯖꯥꯜ ꯃꯍꯥꯛꯀꯤ ꯃꯃꯥꯅ ꯍꯧꯗꯣꯔꯛꯏ ꯑꯁꯨꯝꯅ ꯍꯧꯗꯣꯔꯛꯄꯗꯒꯤꯗꯤ ꯊꯧꯖꯥꯜ ꯃꯃꯤꯠ ꯈꯪꯄꯥꯡ ꯄꯥꯡꯏ ꯑꯗꯨꯒ ꯏꯃꯥ ꯄꯨꯡꯕꯨ ꯀꯌꯥ ꯇꯥꯈ꯭ꯔꯕꯒꯦ ꯑꯩꯁꯦ ꯑꯌꯨꯛ ꯑꯉꯟꯕꯗ ꯊꯕꯛ ꯑꯃ ꯆꯠꯀꯗꯕ ꯂꯩꯕꯅꯤꯅꯦ ꯑꯁꯨꯝꯅ ꯍꯥꯏꯔꯛꯄꯗꯨꯗ ꯊꯧꯖꯥꯜꯒꯤ ꯃꯃꯥꯅ ꯄꯨꯡ 9 ꯇꯥꯔꯕꯅꯤ ꯍꯧꯖꯤꯛ ꯐꯥꯎꯕꯕꯨ ꯑꯗꯨꯝꯅ ꯇꯨꯝꯂꯕꯗꯤ ꯃꯤ ꯑꯣꯏꯔꯣꯏ ꯍꯥꯏꯗꯨꯅ ꯆꯩꯔꯤ ꯊꯧꯖꯥꯜꯅ ꯏꯃꯥ ꯑꯩꯁꯨ ꯉꯔꯥꯡ ꯈꯔ ꯋꯥꯈꯤꯕꯒ ꯇꯧꯕꯅꯤꯗ ꯌꯥꯔꯁꯦ ꯑꯩ ꯊꯕꯛ ꯑꯃ ꯆꯠꯀꯗꯕꯅꯤ ꯑꯁꯨꯝꯅ ꯍꯥꯏꯔꯝꯂꯒ ꯊꯧꯖꯥꯜ ꯄꯔꯞ ꯍꯣꯕꯦ ꯂꯣꯏꯁꯤꯜꯂꯤ ꯃꯆꯥꯅꯨꯄꯥꯅ ꯇꯧꯔꯤꯕ ꯃꯑꯣꯡ ꯑꯗꯨꯗ ꯊꯧꯖꯥꯜꯒꯤ ꯃꯃꯥꯅ ꯀꯗꯥꯏꯗ ꯑꯃꯨꯛ ꯆꯠꯀꯗꯧꯔꯤꯕꯅꯣ ꯃꯇꯝꯁꯦ ꯌꯥꯝꯅ ꯐꯠꯇ꯭ꯔꯕꯅꯤ ꯌꯨꯝꯗꯒꯤ ꯃꯄꯥꯟ ꯊꯣꯛꯀꯅꯨ ꯍꯥꯏꯗꯨꯅ ꯆꯩꯔꯤ ꯑꯗꯨꯕꯨ ꯊꯧꯖꯥꯜ ꯃꯃꯥꯅ ꯍꯥꯏꯔꯤꯕꯗꯣ ꯀꯌꯥꯅ ꯆꯨꯝꯗꯤ ꯃꯁꯤꯗꯒꯤ ꯊꯧꯖꯥꯜ ꯃꯄꯤ ꯃꯔꯣꯟ ꯄꯨꯝꯅꯃꯛ ꯂꯣꯏꯁꯤꯜꯂꯕꯒꯤ ꯇꯨꯡꯗ ꯃꯃꯥꯗ ꯑꯩ ꯏꯃꯥꯟꯅꯕ ꯕꯕꯥꯟꯗ ꯍꯣꯏꯗ ꯑꯃꯨꯛꯀ ꯆꯠꯂꯨꯗꯕ ꯌꯥꯗ꯭ꯔꯦ ꯍꯥꯏꯔꯝꯂꯒ ꯃꯍꯥꯛ ꯄꯔꯞ ꯌꯨꯝꯗꯒꯤ ꯊꯣꯛꯈꯤ ꯃꯆꯥꯅꯨꯄꯥꯅ ꯍꯣꯕꯦ ꯆꯠꯈꯤꯕꯗꯣ ꯊꯧꯖꯥꯜꯒꯤ ꯃꯃꯥꯅ ꯌꯦꯡꯗꯨꯅ ꯂꯩꯖꯍꯧꯔꯤ ꯃꯁꯤꯗꯒꯤ ꯊꯧꯖꯥꯜ ꯃꯇꯣꯝꯗ ꯆꯠꯄꯗꯨ ꯅꯨꯡꯉꯥꯏꯇ꯭ꯔꯦ ꯍꯥꯏꯔꯗꯨꯅ ꯃꯍꯥꯛ ꯃꯈꯣꯏꯒꯤ ꯂꯩꯀꯥꯏꯗ ꯂꯩꯔꯤꯕ ꯃꯃꯥꯟꯅꯕ ꯃꯥꯟꯖ ꯍꯣꯏꯗ ꯂꯥꯛꯏ ꯃꯇꯝ ꯑꯗꯨꯗ ꯃꯥꯟꯖꯗꯤ ꯁꯪꯒꯣꯜꯗ ꯂꯩꯗꯨꯅ ꯁꯟꯒꯤ ꯁꯦꯕꯥ ꯇꯧꯗꯨꯅ ꯁꯖꯤꯛ ꯀꯛꯇꯨꯅ ꯂꯩꯔꯝꯃꯤ ꯊꯧꯖꯥꯜ ꯄꯔꯞ ꯆꯪꯁꯤꯜꯂꯛꯂꯒ ꯃꯥꯟꯖꯧ ꯀꯔꯥꯏ ꯆꯠꯈ꯭ꯔꯅꯣ ꯃꯗꯨꯅ ꯑꯁꯨꯝꯅ ꯊꯧꯖꯥꯜꯅ ꯃꯥꯟꯖꯕꯨ ꯍꯟꯅ ꯀꯧꯔꯛꯄꯗꯨꯗ ꯃꯥꯟꯖꯅ ꯈꯣꯟꯖꯦꯜꯁꯤ ꯊꯧꯖꯥꯜꯒꯤ ꯃꯥꯜꯂꯤꯗ ꯃꯗꯨꯕꯨ ꯉꯁꯤ ꯂꯥꯛꯀꯅꯤ ꯍꯥꯏꯕꯅꯤ ꯉꯔꯥꯡ ꯂꯥꯛꯂꯕ ꯆꯠꯂꯅꯦ ꯑꯁꯨꯝꯅ ꯈꯜꯂꯒ ꯃꯍꯥꯛꯅ ꯁꯪꯒꯣꯜꯗꯒꯤ ꯆꯦꯟꯊꯣꯔꯛꯇꯨꯅ ꯌꯦꯡꯉꯛꯄꯗꯗꯤ ꯊꯧꯖꯥꯜ ꯂꯦꯞꯇꯨꯅ ꯂꯩꯔꯝꯂꯦ ꯑꯉꯛꯄ ꯑꯃꯗꯤ ꯍꯔꯥꯎꯕꯒ ꯂꯣꯏꯅꯅ ꯃꯥꯟꯖꯅ ꯆꯦꯟꯁꯤꯜꯂꯛꯇꯨꯅ ꯊꯧꯖꯥꯜꯕꯨ ꯀꯣꯟꯁꯤꯜꯂꯤ ꯑꯗꯨꯒ ꯀꯩꯅꯣ ꯅꯤꯄꯥ ꯅꯪ ꯎꯗ ꯀꯨꯏꯔꯦꯍꯦ ꯅꯪ ꯀꯁꯥꯗ ꯂꯩꯔꯨꯕꯗꯒꯤ ꯃꯨꯁꯜꯂꯦꯍꯦ ꯀꯩꯅꯣꯅꯦ ꯍꯥꯏꯁꯤꯕꯣ ꯑꯩꯗꯤ ꯐꯖ ꯊꯣꯛꯑꯦ ꯍꯥꯏꯔꯛꯇꯧ ꯃꯥꯜꯂꯨꯔꯦ ꯍꯣꯏꯅꯦ ꯑꯗꯨ ꯅꯪꯅ ꯑꯩꯒꯤ ꯁꯤꯗ ꯄꯔꯞ ꯂꯥꯛꯂꯤꯁꯤꯕꯨ ꯀꯔꯤꯒꯤꯅꯣ ꯂꯝꯁꯥꯡ ꯆꯠꯂꯨꯕꯒꯤ ꯑꯍꯥꯎꯕ ꯑꯃ ꯆꯥꯁꯤ ꯍꯥꯏꯗꯅ ꯍꯧꯕ ꯂꯥꯛꯄ ꯃꯥꯜꯂꯤꯗ ꯑꯗꯣ ꯑꯩꯅꯦ ꯁꯥ ꯌꯣꯟꯐꯝꯗꯣ ꯑꯩ ꯇꯥꯛꯀꯦꯁꯦ ꯑꯗꯨꯒꯅꯦ ꯅꯪ ꯂꯩꯔꯛꯑꯣ ꯑꯗꯨꯒꯅꯦ ꯑꯩꯈꯣꯏꯒꯤ ꯁꯪꯒꯣꯏꯁꯤꯗ ꯅꯩꯁꯤꯁꯦ ꯅꯪꯒꯤ ꯍꯧꯅꯕꯤ ꯆꯥꯕꯤ ꯊꯛꯄꯤꯗꯣ ꯍꯧꯖꯤꯛꯄꯨ ꯍꯜꯂꯝꯗ꯭ꯔꯤꯅꯦ ꯀꯩꯅꯣ ꯁꯤꯗꯤ ꯏꯃꯥ ꯄꯨꯛꯅꯨꯡꯒꯤꯅꯦ ꯑꯗꯣ ꯑꯗꯨꯒꯤ ꯅꯠꯇ꯭ꯔꯗꯤ ꯅꯪꯅ ꯂꯥꯛꯏꯁꯤ ꯀꯔꯤꯒꯤꯅꯣ ꯏꯇꯥꯎ ꯅꯪꯕꯨ ꯂꯩꯀꯥꯏ ꯑꯁꯤꯗ ꯍꯤꯡꯆꯥꯕꯤ ꯊꯣꯛꯑꯦꯅ ꯇꯧꯔꯤꯁꯤꯕꯨ ꯅꯪꯕꯨ ꯀꯩꯝꯇ ꯇꯥꯗꯕ꯭ꯔꯣ ꯑꯦꯔꯥ ꯇꯥꯗ꯭ꯔꯗꯤ ꯀꯩꯅꯣꯅꯦꯍꯦ ꯂꯩꯀꯥꯏ ꯈꯨꯜ ꯑꯁꯤꯗ ꯂꯩꯔꯒꯕꯨ ꯃꯗꯨ ꯇꯥꯗꯦ ꯍꯥꯏꯕ꯭ꯔோ ꯑꯗꯨꯒꯤꯅꯤ ꯅꯉꯣꯟꯗ ꯑꯩꯅ ꯍꯪꯒꯦ ꯂꯥꯛꯏꯁꯤ ꯀꯗꯥꯏ ꯐꯥꯎꯕ ꯆꯨꯝꯕꯒꯦꯗꯣ ꯍꯪꯒꯦ ꯂꯥꯛꯏꯅꯤ ꯏꯇꯥꯎ ꯆꯨꯝꯕꯒꯤ ꯋꯥꯗꯤꯅꯦ ꯌꯥꯝꯅ ꯆꯨꯝꯈ꯭ꯔꯕꯖꯥꯠꯅꯤ ꯑꯩꯁꯨꯅꯦ ꯁꯟꯕꯤ ꯃꯆꯥ ꯃꯄꯤ ꯃꯆꯥ ꯈꯔ ꯂꯩꯔꯤꯕꯁꯦ ꯍꯤꯡꯆꯥꯕꯤꯗꯨꯅꯒ ꯆꯥꯈꯤꯗ꯭ꯔꯥ ꯍꯥꯏꯗꯅꯅꯦ ꯑꯍꯤꯡ ꯇꯨꯝꯗ꯭ꯔꯕꯅꯤ ꯁꯦꯟꯅꯕꯗ ꯂꯩꯀꯥꯏ ꯈꯨꯜ ꯑꯁꯤꯒꯤ ꯄꯥꯂꯤ ꯄꯨꯅꯔꯒ ꯌꯥꯝ ꯀꯟꯅ ꯁꯪꯂꯤꯕꯅꯤ ꯉꯔꯥꯡꯗꯤ ꯃꯈꯥ ꯂꯩꯀꯥꯏꯒꯤ ꯇꯥꯈ꯭ꯔꯦ ꯉꯁꯤꯅ ꯑꯃꯨꯛ ꯃꯊꯛ ꯂꯩꯀꯥꯏꯒꯤ ꯑꯃꯨꯛ ꯇꯥꯒꯗꯧꯔꯤꯕꯅꯤ ꯑꯗꯨꯅ ꯏꯇꯥꯎ ꯅꯪꯁꯨ ꯈꯔ ꯊꯣꯛꯂꯛꯑꯣ ꯑꯗꯨꯒꯅꯦ ꯑꯩꯈꯣꯏ ꯄꯨꯟꯅ ꯁꯪꯃꯤꯟꯅꯁꯤ ꯏꯇꯥꯎ ꯇꯁꯦꯡꯅꯃꯛꯀꯤ ꯍꯤꯡꯆꯥꯕꯤꯗꯨꯕꯨ ꯂꯩꯕ ꯆꯠꯂꯅꯦ ꯏꯇꯥꯎ ꯊꯧꯖꯥꯜ ꯅꯪꯕꯨ ꯉꯍꯥꯟꯋꯥꯏꯗꯤ ꯂꯥꯏꯇꯤꯟꯁꯦ ꯌꯥꯝ ꯊꯥꯖꯈꯤꯗꯥꯏꯅꯦ ꯑꯌꯨꯛ ꯉꯟꯇꯥꯒ ꯍꯧꯒꯠꯇꯅ ꯁꯤꯗ ꯂꯥꯏꯕꯛꯇ ꯀꯔꯤꯅꯣ ꯂꯩꯕꯥꯛꯀ ꯅꯝꯗꯅ ꯌꯥꯝ ꯂꯥꯏ ꯈꯨꯔꯝꯈꯤꯗꯥꯏ ꯅꯪꯕꯣ ꯑꯗꯨꯒ ꯍꯧꯖꯤꯛꯇꯅ ꯂꯥꯏ ꯂꯩꯕ꯭ꯔꯥꯅ ꯍꯪꯉꯤꯁꯤꯅ ꯀꯃꯥꯏꯅ ꯇꯧꯗꯅ
Itaw, aina lakli basi pradi kuire. Pidaga mata silang di. Itaw. Laukse. Mangon da phamsi law. Ai sune harau boy kari boy nang lakwa se ne jang hau bama cha se den hau bu lakwa ning da harau ren hei. Law. Mangol da phamsi ra, imung da phamsi ra. Law se ai ka do jang ursi. Asum da manjana thojal bu parap magi ka da pusalakli. Matamada da thojal na yamna kuithabadi yaroi ibani thabak ama chak ka doribani haiduna manja da hairi. Matamada da manjana chachi ke dorage nangani. Asum da haiduna mahaki ka da kaushalli. Matamada da manjana ado nang hojik ligi tormo wari to karino. Nang lai thaja khidabagi matang du lirong nirta. Itaw manja ai hairkese. Aina leiriba kasargi yum madutane. Ekhoi mamana naribado. Mamana haibada mina bu thadalakpadagi naribane dan hai. Aduda aina thaja man khidadana amai bani haidana aina doctor ama kauraga yengali. Ekhoi mamado adabudi mai bane dan haijilimi. Adagi doctor duna ma se phajana yengbadagi ekhoi mamado hojikti kahwa ka khak ngamdana yamna kalhore. Aduduga mamana hojik phawba thaja horibasi makse lai nambadagi naribani aduna lai khurambadagi pharibani haidana adumak thajana hori. Adumain tawdana akhoi kullasidasu lai nataba tinna natragana mina lai sarare hairaga tamnabadagi lekai asigi mina kiribra sini aduga lekai asina but lakle lai lakle hingsabe lakle haidana pangki de kirabra sini ni singnari bisi itaw thojal nang haisu haibani aisu asukui base singaduna lakli bani adubu aina wadu haudu rubada mayama thajabiro ngaha nongma aina ahal lamada haifet wari torubada tingkel laikhai kanu hingcha biri am sathi bani hairamaga bu chatki atu buitaw aidi sungta thajade he mani manja aikhoina wafam masida iminna ikhona udri phawdi thajaroi bani narang hingdo ai thajaman kidadana ai thunga dai thumta tholaklaga sorokta kuja chapani na tum tur haisiba mani kino makha taw aduda aina lambi dane masam mana zom thadaba musin muba nupi nupara khangdaba ama sorokki mayai da chatro lerami adusu aina leriba jaga du degi khara thaptakna taw adudi kamai tawre ati makata won thoga chenselak brami as manja ai wari siam gadi luibuk tawo ke toroge hoine adi ke doraba hairone adagi aina magi matungda parap changchelubada mase jaga amda changchingrga atumak mangkhre to rubada ado hingchabi tuni khabra hingchabi gi maya khangedana maya as yare ke toroge manja nang namro lama khatpane lose thabam chausi thabak halakpada kinomti bijel taba kuye nahi ahaw buga sadaba che laise ahaw ba samandadana na udiyatana khange bijel ke toroge chatta chausi ado kedai dano ibani na chat ke dori basina maiba tanabro ngasi ayuksu awaiba koruni haidana khulgi na ha khara chakchakibani admai tawduna khoisu amaiba ma korusi haribro as manja akhoi gi manaba babanda do maga amta unage tawbane babanda haidi khundon gi do hoyemi kayudu ma unaraga laose na sungang leidori lambi chachana wari saslo notatinya sung kothar leidori asomna thaujalna manjabu puge torokpada manjana ngai khwe phi hongi ge haiduna para phi do hongi asomna phi hongba loraduna manja amadi thaujal wari sana amuk thoraklei matam aduda manjara thaujalda mahana chaduriba jeri kasara do leiba yama nungaibra haiduna hangli aduga barak torialda iroiduna sanarakra haiduna su hangi wafam maduda thaujalna sanare moigi barak torialda moigi da iriel ama lehawi yamna fajai yam supai nga so pa yamna fabjani da mayamna ga haina ba elisa ga do yam fabjani da aduda nongmai si akhoi imanaba kharaga aisi irujaba kumbani aduda aina sigi ipaksida irujaba yabra songtharaga iroi ningi dana hairubani aduda akhoi gi imanaba aiga sabinari duna yabani chahi khudingi mi amamam lobani ado handak chahi gi lawdribani handak chahi gi di maibita lai phau tawbada thana hauraga wana loibama lawne dana hairi edana haira koi wani da adagi di aidi ising du phawda ubada ne ising duna isi la odana khut parga singthabu type to khulabane mi
ꯑꯗꯒꯤꯗꯤ ꯑꯗꯨꯝ ꯂꯤꯖꯗ꯭ꯔꯦ ꯀꯥꯔꯛꯑꯦ ꯑꯗꯨꯝ ꯌꯨꯝꯗ ꯁꯣꯛꯀꯠꯂꯒ ꯏꯁꯩ ꯊꯧꯖꯥꯜ ꯑꯗꯨ ꯀꯤꯒꯟꯕ ꯅꯪꯅ ꯍꯤꯡꯆꯥꯕꯤ ꯂꯩꯇꯦ ꯍꯥꯏꯕꯗꯨ ꯊꯥꯖꯗ꯭ꯔꯤꯕꯁꯤꯁꯨ ꯑꯉꯛꯄ ꯑꯃꯅꯤꯍꯦ ꯑꯁ ꯑꯃꯨꯛ ꯍꯧꯔꯛꯂꯕ꯭ꯔꯥ ꯁꯤꯅ ꯉꯍꯥꯟꯋꯥꯏꯒꯤ ꯋꯥꯔꯤꯅꯤ ꯑꯩꯅ ꯍꯧꯖꯤꯛ ꯇꯧꯒꯤ ꯊꯕꯛꯁꯤꯗꯅꯦ ꯅꯨꯄꯥ ꯊꯣꯛꯄ ꯊꯕꯛ ꯍꯤꯡꯆꯥꯕꯤꯗꯨ ꯂꯩ ꯅꯠꯇ꯭ꯔꯒ ꯂꯩꯇꯦ ꯍꯥꯏꯕꯁꯦ ꯑꯩ ꯈꯪꯗꯕ ꯌꯥꯗꯕꯅꯤ ꯑꯗꯨꯅ ꯈꯪꯉꯒ ꯀꯩꯗꯧꯒꯦ ꯍꯥꯏꯅꯣꯕ ꯍꯥ ꯅꯠꯇꯦ ꯍꯤꯡꯆꯥꯕꯤꯗꯨ ꯈꯪꯉꯒ ꯀꯣꯏꯒꯦ ꯍꯥꯏꯔꯤꯕ꯭ꯔꯣ ꯑꯁ ꯅꯠꯇꯦꯍꯦ ꯅꯪꯅ ꯃꯔꯣꯜ ꯑꯃ ꯑꯩ ꯍꯥꯏꯒꯦꯁꯦ ꯑꯩꯅ ꯈ꯭ꯋꯥꯏꯗꯒꯤ ꯌꯥꯅꯤꯡꯗꯕ ꯊꯕꯛꯁꯦ ꯃꯌꯥꯝꯅ ꯂꯥꯟ ꯊꯥꯖꯅꯕꯁꯤꯅꯤ ꯃꯌꯥꯝꯅ ꯑꯁꯨꯝꯅ ꯂꯥꯟ ꯊꯥꯖꯕꯁꯦ ꯑꯩ ꯌꯥꯝ ꯅꯨꯡꯉꯥꯏꯇꯦ ꯃꯌꯥꯝꯅ ꯊꯥꯖꯕ ꯑꯁꯤꯗ ꯑꯩꯈꯣꯏꯒꯤ ꯏꯃꯥꯒ ꯄꯥꯕꯨꯡꯒꯁꯨ ꯌꯥꯎꯔꯤꯕꯅꯤ ꯁꯤꯒꯨꯝꯕ ꯑꯟꯙꯕꯤꯁ꯭ꯋꯥꯁ ꯑꯣꯏꯕ ꯄꯣꯠꯁꯤꯗ ꯑꯩ ꯁꯨꯡꯊꯥ ꯊꯥꯖꯗꯦ ꯑꯗꯨꯅꯅꯤ ꯑꯩꯅ ꯊꯕꯛ ꯑꯃ ꯇꯧꯒꯦ ꯈꯜꯂꯤꯕꯁꯤ ꯑꯣ ꯇꯧꯋꯣ ꯑꯩ ꯑꯃꯅꯦ ꯁꯨꯡꯌꯥꯎ ꯌꯥꯎꯔꯝꯃꯤꯔꯅꯨ ꯍꯤꯡꯆꯥꯕꯤ ꯑꯗꯨꯅ ꯍꯥꯠꯄꯗꯅꯦ ꯅꯪꯗꯪ ꯍꯥꯠꯍꯜꯂꯨ ꯑꯩꯗꯤꯅꯦ ꯁꯨꯄꯔ ꯐꯥꯏꯟꯗꯣ ꯕꯦꯈꯥꯏ 5 ꯆꯥꯖꯔꯛꯈꯤꯒꯦ ꯑꯣ ꯅꯪꯅ ꯍꯥꯏꯁꯤꯅꯗꯤ ꯑꯩꯒꯤ ꯃꯇꯦꯡ ꯄꯥꯡꯉꯣꯏꯁꯤꯅꯤꯅꯦ ꯃꯇꯦꯡꯕꯨꯗꯤ ꯄꯥꯡꯒꯦ ꯑꯗꯨꯗ ꯍꯤꯡꯆꯥꯕꯤ ꯊꯤꯕ ꯆꯠꯁꯦꯒ ꯍꯥꯏꯔꯛꯂꯕꯗꯤ ꯇꯜꯂꯤꯕ ꯑꯗꯨꯗꯤ ꯃꯁꯥꯅ ꯇꯥꯕꯅꯤ ꯀꯩꯅꯣ ꯑꯩꯅ ꯍꯧꯔꯛꯂꯤꯕꯁꯦ ꯍꯤꯡꯆꯥꯕꯤꯗꯨ ꯊꯤꯕ ꯆꯠꯅꯕꯒꯤꯗꯃꯛꯇꯅꯤ ꯑꯁ ꯑꯩꯕꯨ ꯌꯨꯝꯗ ꯍꯜꯂꯧꯕꯅ ꯐꯗꯧꯔꯤꯕ꯭ꯔꯥ ꯀꯩꯗꯧꯕꯩ ꯍꯟꯗꯣꯏꯅꯣ ꯆꯠꯁꯤꯂꯣ ꯑꯁꯨꯝꯅ ꯊꯧꯖꯥꯜꯅ ꯃꯥꯟꯖꯕꯨ ꯆꯤꯡꯅꯗꯨꯅ ꯄꯨꯗꯨꯅ ꯂꯥꯛꯄꯅ ꯍꯧꯖꯤꯛꯇꯤ ꯕꯕꯥꯟꯗꯧꯍꯩꯒꯤ ꯌꯨꯝ ꯌꯧꯁꯤꯜꯂꯛꯂꯦ ꯊꯧꯖꯥꯜ ꯑꯃꯗꯤ ꯃꯥꯟꯖꯥ ꯕꯕꯥꯟꯗꯧꯍꯩꯒꯤ ꯊꯣꯡꯒꯥꯜꯗ ꯆꯪꯁꯤꯜꯂꯛꯏ ꯏꯅꯥ ꯀꯩꯔꯥ ꯈꯨꯟꯕ ꯕꯕꯥꯟꯗꯅꯤ ꯋꯥꯠꯇ ꯄꯥꯗꯕ ꯃꯇꯣꯝꯇ ꯄꯣꯛꯄꯅꯤ ꯃꯍꯥꯛꯀꯤ ꯃꯄꯥꯕꯨꯡ ꯑꯆꯧ ꯑꯁꯥꯡꯁꯤꯡꯒ ꯁꯪꯒ ꯇꯧꯕ ꯑꯗꯨꯒꯨꯝꯂꯕ ꯈꯨꯀꯜ ꯄꯥꯡꯒꯟꯕ ꯏꯃꯨꯡꯅꯤ ꯕꯕꯥꯟꯗꯒꯤ ꯆꯥꯎꯔꯕ ꯌꯨꯝ ꯑꯗꯨꯗ ꯊꯧꯖꯥꯜ ꯑꯃꯗꯤ ꯃꯥꯟꯖꯥ ꯇꯞꯅ ꯇꯞꯅ ꯑꯁꯨꯝ ꯆꯪꯁꯤꯜꯂꯛꯄꯗ ꯌꯨꯝ ꯑꯗꯨꯗ ꯂꯩꯔꯝꯕ ꯃꯤꯁꯛ ꯑꯃꯅ ꯀꯅꯥ ꯎꯅꯒꯗꯕꯅꯣ ꯍꯥꯏꯗꯨꯅ ꯍꯪꯂꯛꯏ ꯃꯇꯝ ꯑꯗꯨꯗ ꯊꯧꯖꯥꯜꯅ ꯑꯩꯈꯣꯏꯒꯤ ꯃꯔꯨꯞ ꯕꯕꯥꯟꯗ ꯑꯃꯨꯛꯇ ꯎꯅꯖꯒꯦ ꯍꯥꯏꯗꯨꯅ ꯍꯥꯏ ꯋꯥꯐꯝ ꯑꯗꯨꯗ ꯂꯥꯛꯂꯤꯕ ꯃꯤꯑꯣꯏ ꯊꯣꯛꯂꯛꯂꯤꯕꯁꯤꯡ ꯑꯗꯨꯅ ꯐꯔꯦ ꯑꯗꯨꯗꯤ ꯂꯩꯔꯝꯃꯨ ꯑꯩ ꯀꯧꯊꯣꯔꯛꯀꯦ ꯍꯥꯏꯔꯝꯂꯒ ꯆꯪꯈꯤ ꯃꯇꯝ ꯑꯗꯨꯗ ꯃꯥꯟꯖꯅ ꯑꯩꯈꯣꯏꯒꯤ ꯏꯇꯥꯎ ꯕꯕꯥꯟꯗꯁꯤ ꯃꯤꯅꯥꯏ ꯃꯤꯁꯜꯒ ꯊꯝꯂꯗꯅ ꯌꯥꯝꯅ ꯅꯨꯡꯉꯥꯏꯅ ꯂꯩꯔꯤꯕꯖꯥꯠꯅꯤꯅꯦ ꯁꯨꯃꯥꯏꯅꯒ ꯏꯅꯥ ꯈꯨꯜꯂꯗꯤꯕꯀꯣ ꯅꯨꯄꯤ ꯉꯍꯥꯟꯅ ꯊꯤꯔꯅꯤ ꯀꯔꯤꯕ ꯃꯥꯟꯖꯥ ꯀꯩꯗꯧꯕ ꯅꯪꯅ ꯍꯧꯖꯤꯛ ꯍꯥꯏꯗꯨꯕꯨ ꯀꯩꯅꯣ ꯍꯪꯕꯅꯤꯗ ꯀꯩꯁꯨ ꯅꯠꯇꯦꯗ ꯑꯩꯈꯣꯏ ꯏꯇꯥꯎ ꯕꯕꯥꯟꯗꯁꯦ ꯅꯨꯄꯤ ꯊꯤꯖꯤꯟꯕꯤꯔꯁꯤ ꯍꯥꯏꯕꯅꯤꯗ ꯅꯪꯅ ꯑꯩꯉꯣꯏꯕꯣ ꯑꯁꯨꯝꯅ ꯊꯧꯖꯥꯜ ꯑꯃꯗꯤ ꯃꯥꯟꯖꯥ ꯉꯔꯪ ꯉꯪꯅꯔꯤꯉꯩ ꯕꯕꯥꯟꯗ ꯃꯄꯥꯟꯗ ꯊꯣꯛꯂꯛꯂꯤ ꯊꯧꯖꯥꯜ ꯎꯖꯕꯗ ꯕꯕꯥꯟꯗ ꯌꯥꯝꯅ ꯍꯔꯥꯎꯅ ꯊꯧꯖꯥꯜꯕꯨ ꯀꯧꯁꯤꯜꯂꯛꯏ ꯃꯁꯤꯗꯒꯤꯗꯤ ꯃꯥꯟꯖꯅ ꯀꯔꯤꯅꯣꯅꯦꯍꯦ ꯊꯧꯖꯥꯜꯕꯨꯗꯤ ꯍꯔꯥꯎ ꯀꯧꯁꯤꯜꯂꯤ ꯑꯗꯨꯒ ꯑꯩꯗꯤ ꯌꯥꯎꯗꯦꯅꯦ ꯃꯇꯝ ꯑꯗꯨꯗ ꯕꯕꯥꯟꯗ ꯅꯣꯛꯂꯒ ꯅꯪꯁꯨ ꯌꯥꯎꯔꯤꯗꯤ ꯀꯩꯅꯣ ꯑꯁꯨꯝꯅ ꯍꯥꯏꯔꯒ ꯀꯧꯁꯤꯜꯂꯤ ꯑꯁꯨꯝꯅ ꯇꯧꯗꯨꯅ ꯕꯕꯥꯟꯗ ꯊꯧꯖꯥꯜ ꯑꯃꯗꯤ ꯃꯥꯟꯖꯥ ꯃꯈꯣꯏ ꯑꯍꯨꯝ ꯄꯨꯟꯅ ꯐꯝꯃꯤꯟꯅꯗꯨꯅ ꯋꯥꯔꯤ ꯁꯥꯟꯅꯔꯛꯏ ꯃꯇꯝ ꯑꯗꯨꯗ ꯕꯕꯥꯟꯗꯅ ꯀꯔꯤꯅꯣ ꯏꯇꯥꯎ ꯑꯅꯤꯅ ꯏꯊꯥ ꯊꯥꯖꯗꯅ ꯑꯩꯒꯤ ꯅꯥꯛꯁꯤꯗ ꯂꯥꯛꯂꯤꯕꯁꯤꯕꯨ ꯅꯠꯇꯦ ꯀꯩꯗꯧꯁꯤ ꯍꯥꯏꯕꯅꯣ ꯑꯁ ꯕꯕꯥꯟꯗ ꯑꯩꯁꯤ ꯅꯉꯣꯟꯗ ꯀꯩꯅꯣꯝꯇꯪ ꯅꯤꯒꯦ ꯍꯥꯏꯗꯨꯅ ꯂꯥꯛꯂꯤꯕꯅꯤꯅꯦ ꯑꯁ ꯀꯔꯤ ꯋꯥꯇꯥ ꯈꯣꯟꯗꯥꯅꯣꯗ ꯀꯩꯅꯣꯝꯃ ꯂꯧꯕ ꯂꯥꯛꯄꯅꯦ ꯍꯥꯏꯔꯒ ꯂꯣꯏꯔꯦ ꯅꯤꯕ ꯀꯥꯏꯅ ꯀꯔꯤꯅꯣ ꯅꯤꯒꯦ ꯍꯥꯏꯔꯤꯕꯕꯣ ꯅꯣꯏꯒꯤ ꯗꯕꯜ ꯕꯤꯔꯦꯜ ꯑꯃ ꯂꯩꯗꯥꯏꯅꯦ ꯀꯩꯅꯣ ꯑꯗꯨꯅ ꯑꯃꯨꯛ ꯀꯩꯒꯤꯅꯣ ꯊꯧꯖꯥꯜ ꯅꯪꯅ ꯃꯤꯒꯤ ꯗꯕꯜ ꯕꯤꯔꯦꯜ ꯍꯪꯉꯨꯗꯤꯕꯣ ꯑꯁ ꯃꯥꯟꯖꯥ ꯅꯪꯗ ꯇꯨꯃꯤꯟ ꯂꯩꯌꯨ ꯍꯣꯏꯅꯦ ꯂꯩ ꯑꯗꯨ ꯀꯩꯗꯧꯔꯒꯦ ꯑꯗꯣ ꯕꯕꯥꯟꯗ ꯅꯣꯏꯒꯤ ꯗꯕꯜ ꯕꯤꯔꯦꯜꯗꯨ ꯑꯩ ꯅꯣꯡ ꯅꯤꯅꯤꯗ ꯋꯥꯏꯗꯕ ꯌꯥꯗ꯭ꯔꯦꯍꯦ ꯑꯗꯨ ꯀꯔꯤꯒꯤꯅꯣꯕ ꯎꯆꯦꯛ ꯀꯥꯞꯀꯦ ꯍꯥꯏꯔꯣ ꯁꯥ ꯀꯥꯞꯀꯦ ꯍꯥꯏꯔꯕ ꯏꯇꯥꯎ ꯎꯆꯦꯛꯁꯨ ꯅꯠꯇꯦ ꯁꯥꯁꯨ ꯅꯠꯇꯦ ꯑꯗꯨꯗꯤ ꯃꯤ ꯇꯥꯔꯦ ꯃꯤꯁꯨ ꯅꯠꯇꯦ ꯑꯗꯨꯗꯤ ꯀꯔꯤ ꯎꯆꯦꯛꯁꯨ ꯅꯠꯇꯕ ꯁꯥꯁꯨ ꯅꯠꯇꯕ ꯃꯤꯁꯨ ꯅꯠꯇꯕ ꯑꯗꯨꯗꯤ ꯀꯅꯥ ꯇꯥꯔꯦ ꯋꯥꯐꯝ ꯑꯗꯨ ꯇꯥꯕꯗ ꯃꯥꯟꯖꯥ ꯚꯥꯞ ꯇꯥꯔꯤ ꯃꯥꯟꯖꯅ ꯏꯇꯥꯎ ꯕꯕꯥꯟꯗ ꯃꯥꯒꯤꯁꯦ ꯑꯩ ꯈꯪꯉꯦ ꯍꯧꯖꯤꯛ ꯑꯩꯈꯣꯏ ꯂꯩꯀꯥꯏꯗꯨꯗꯅꯦ ꯍꯤꯡꯆꯥꯕꯤ ꯊꯣꯛꯑꯦ ꯍꯥꯏꯗꯅ ꯑꯃꯨꯛ ꯇꯣꯏꯕ ꯋꯥ ꯂꯥꯎꯅꯔꯕꯅꯤ ꯃꯗꯨꯒꯤ ꯍꯤꯡꯆꯥꯕꯤꯗꯨ ꯀꯥꯞꯅꯕ ꯑꯣꯏꯔꯝꯒꯅꯤ ꯃꯥ ꯍꯥꯏꯁꯦ ꯀꯔꯤ ꯍꯥꯏꯕ ꯏꯇꯥꯎ ꯃꯥꯟꯖꯥ ꯅꯈꯣꯏꯒꯤ ꯂꯩꯀꯥꯏꯗꯨꯗꯕꯨ ꯍꯤꯡꯆꯥꯕꯤ ꯊꯣꯛꯑꯦ ꯍꯥꯏꯕ ꯀꯔꯤꯅꯣꯅꯦ ꯍꯥꯏꯁꯤꯕꯨ ꯑꯩꯁꯤꯕꯨ ꯃꯪꯂ ꯍꯥꯔ ꯏꯇꯥꯎ ꯀꯩꯗꯧꯔꯒꯦ ꯕꯕꯥꯟꯗ ꯁꯦ ꯈꯨꯠꯁꯤꯗꯅꯦ ꯈꯨꯖꯤꯟꯗꯨꯗ ꯁꯤꯜꯂꯧꯅꯦ ꯀꯩꯗꯧꯔꯒꯦ ꯃꯤ ꯁꯤꯠꯀ ꯁꯤꯜꯂꯧ ꯀꯩꯗꯧꯔꯒꯦ ꯑꯁ ꯁꯤ ꯀꯩꯗꯧꯔꯒꯦ ꯃꯪꯗꯤ ꯅꯠꯇꯦꯁꯦ ꯑꯗꯨ ꯀꯩꯒꯤꯅꯣ ꯅꯣꯏꯅ ꯍꯤꯡꯆꯥꯕꯤ ꯊꯣꯛꯑꯒ ꯅꯣꯡꯃꯩꯅ ꯀꯥꯞꯀꯦ ꯍꯥꯏꯔꯕ ꯍꯣꯏꯌꯦꯃꯤ ꯅꯣꯡꯃꯩꯅ ꯀꯥꯞꯀꯦ ꯇꯧꯕꯅꯦꯃꯤ ꯐꯔꯦ ꯑꯗꯣ ꯃꯤꯗꯤ ꯀꯥꯞꯄꯨꯅꯣꯍꯦ ꯂꯥꯏꯁꯦꯟꯁꯇꯣ ꯑꯩꯈꯣꯏ ꯄꯥꯕꯨꯡꯒꯤꯗ ꯂꯩꯕꯅꯤꯅ ꯑꯩꯈꯣꯏ ꯄꯥꯕꯨꯡ ꯖꯦꯟꯗ ꯂꯩꯅꯦꯕ ꯍꯦꯔꯥ ꯑꯗꯨꯒꯤꯕꯨ ꯁꯪꯒꯗ ꯌꯥꯝ ꯆꯥꯎꯔꯤꯗꯨꯕꯨ ꯅꯣꯡꯃꯩꯗꯣ ꯑꯩꯈꯣꯏꯅ ꯍꯨꯔꯥꯟꯈꯤꯕꯅꯤ ꯀꯣꯛ ꯍꯥꯏꯌꯨ ꯀꯩꯅꯣ ꯑꯗꯨ ꯑꯣꯏꯇꯥꯔꯗꯤ ꯑꯩꯈꯣꯏꯗ ꯑꯣꯏꯅ ꯗꯁꯥ ꯇꯥꯖꯔꯦꯗꯅ ꯐꯖꯩꯍꯦ ꯊꯧꯖꯥꯜ ꯏꯕꯨꯡꯉꯣ ꯅꯪꯒꯤ ꯀꯣꯛꯁꯦ ꯑꯗꯣ ꯕꯕꯥꯟꯗ ꯌꯥꯔꯗꯤ ꯍꯧꯖꯤꯛ ꯄꯨꯊꯣꯔꯛꯑꯣ ꯑꯩꯅ ꯅꯣꯡꯃꯩꯗꯨ ꯄꯨꯔ ꯆꯠꯈ꯭ꯔꯒꯦ ꯐꯔꯦ ꯑꯗꯨ ꯂꯩꯔꯝꯃꯨ ꯑꯩ ꯂꯧꯊꯣꯛꯎꯈꯤꯒꯦꯀꯣ ꯑꯁꯣꯝꯅ ꯍꯥꯏꯔꯝꯂꯒ ꯕꯕꯥꯟꯗ ꯏꯃꯨꯡꯗ ꯄꯔꯞ ꯆꯪꯈ꯭ꯔꯦ ꯑꯗꯨꯒ ꯃꯄꯥꯕꯨꯡꯒꯤ ꯗꯕꯜ ꯕꯤꯔꯦꯜ ꯑꯗꯣ ꯄꯨꯗꯨꯅ
ꯈꯥꯎ ꯑꯃꯗ ꯍꯥꯞꯆꯤꯟꯗꯨꯅ ꯄꯨꯊꯣꯔꯛꯂꯤ ꯑꯗꯨꯒ ꯊꯧꯖꯥꯜꯗ ꯄꯤꯔꯤ ꯊꯧꯖꯥꯜ ꯌꯥꯝꯅ ꯍꯔꯥꯎꯖꯔꯤ ꯅꯣꯡꯃꯩ ꯑꯗꯨ ꯐꯪꯕꯗ ꯃꯍꯥꯛꯅ ꯆꯤꯡꯅꯔꯤꯕ ꯍꯤꯡꯆꯥꯕꯤ ꯍꯥꯏꯔꯤꯕ ꯑꯗꯣ ꯍꯣꯔꯦꯟ ꯑꯍꯤꯡꯗꯤ ꯃꯇꯣꯝꯇ ꯑꯣꯏꯔꯕꯁꯨ ꯎꯃꯪꯗ ꯆꯪꯗꯨꯅ ꯀꯣꯏꯊꯤ ꯊꯤꯒꯦ ꯍꯥꯏꯕꯁꯦ ꯃꯍꯥꯛꯅ ꯈꯜꯂꯕꯅꯤ ꯑꯁꯨꯝꯅ ꯈꯜꯂꯕꯒꯤ ꯇꯨꯡꯗ ꯍꯧꯖꯤꯛꯇꯤ ꯃꯕꯥꯟꯗꯒ ꯄꯨꯟꯅ ꯋꯥꯔꯤ ꯋꯥꯇꯥꯏ ꯀꯌꯥ ꯑꯃ ꯁꯥꯟꯅꯔꯤ ꯃꯕꯥꯟꯗꯅ ꯊꯧꯖꯥꯜꯗ ꯉꯁꯤꯗꯤ ꯑꯩꯈꯣꯏꯗ ꯆꯥꯛ ꯆꯥꯔꯒ ꯆꯠꯈ꯭ꯔꯣ ꯍꯥꯏꯗꯨꯅ ꯊꯧꯖꯥꯜ ꯑꯃꯗꯤ ꯃꯥꯟꯖꯕꯨ ꯈꯥꯎꯂꯤ ꯑꯗꯨꯕꯨ ꯃꯥꯟꯖ ꯑꯃꯗꯤ ꯊꯧꯖꯥꯜꯅ ꯑꯩꯈꯣꯏ ꯆꯥꯔꯔꯣꯏꯒꯦ ꯅꯣꯡꯃ ꯅꯤꯅꯤ ꯂꯩꯔꯒ ꯑꯃꯨꯛ ꯂꯥꯛꯀꯦ ꯑꯗꯨꯗ ꯑꯣꯏꯅ ꯆꯥꯔꯁꯤ ꯅꯣꯡꯃꯩ ꯊꯤꯟꯕ ꯂꯥꯛꯄꯗ ꯑꯩꯈꯣꯏꯅ ꯁꯣꯏꯗꯅ ꯏꯟꯖꯥꯡ ꯑꯍꯥꯎꯕ ꯑꯃ ꯄꯣꯔꯛꯀꯅꯤ ꯑꯗꯨꯗ ꯄꯨꯟꯅ ꯆꯥꯃꯤꯟꯅꯔꯁꯤ ꯍꯥꯏꯅꯔꯗꯨꯅ ꯉꯁꯤꯒꯤ ꯑꯣꯏꯅꯗꯤ ꯃꯥꯟꯖ ꯑꯃꯗꯤ ꯊꯧꯖꯥꯜ ꯃꯕꯥꯟꯗꯒꯤ ꯌꯨꯝꯗꯒꯤ ꯊꯣꯔꯛꯂꯤ ꯃꯁꯤꯗꯒꯤꯗꯤ ꯂꯝꯕꯤꯗ ꯃꯥꯟꯖ ꯑꯃꯗꯤ ꯊꯧꯖꯥꯜ ꯋꯥꯔꯤ ꯋꯥꯇꯥꯏ ꯁꯥꯟꯅꯗꯨꯅ ꯆꯠꯂꯤ ꯃꯇꯝ ꯑꯗꯨꯗ ꯃꯥꯟꯖꯅ ꯅꯣꯡꯃꯩ ꯑꯁꯤ ꯄꯥꯏꯔꯕꯅꯤꯅ ꯍꯧꯖꯤꯛꯇꯤ ꯅꯪ ꯑꯀꯤꯕ ꯑꯝꯇ ꯂꯩꯔꯝꯂꯔꯣꯏ ꯑꯗꯨꯅ ꯍꯣꯔꯦꯟꯗꯤ ꯍꯤꯡꯆꯥꯕꯤꯗꯣ ꯅꯪꯅ ꯁꯣꯏꯗꯅ ꯍꯥꯠꯂꯨꯔꯣ ꯍꯤꯡꯆꯥꯕꯤꯗꯣ ꯍꯥꯠꯄꯒꯤ ꯅꯪꯉꯣꯟꯗ ꯂꯩꯀꯥꯏ ꯑꯗꯨꯒꯤ ꯃꯤꯌꯥꯝꯅ ꯍꯤꯡꯆꯥꯕꯤ ꯍꯥꯠꯄ ꯉꯝꯕ ꯃꯤꯑꯣꯏꯅꯤ ꯍꯥꯏꯗꯨꯅ ꯍꯔꯥꯎꯖꯔꯅꯤ ꯍꯥꯏꯗꯨꯅ ꯍꯟꯅ ꯊꯥꯒꯠꯂꯤ ꯃꯇꯝ ꯑꯗꯨꯗ ꯊꯧꯖꯥꯜꯅ ꯊꯥꯒꯠꯂꯤꯕ꯭ꯔꯥ ꯀꯔꯦꯝꯅꯔꯤꯕ꯭ꯔꯥ ꯈꯪꯗ꯭ꯔꯦ ꯍꯥꯏꯗꯨꯅ ꯃꯕꯥꯅꯤꯗꯣ ꯅꯣꯛꯃꯤꯟꯅꯔꯤ ꯑꯁꯨꯝꯅ ꯇꯧꯗꯨꯅ ꯂꯥꯛꯄꯅ ꯍꯧꯖꯤꯛꯇꯤ ꯃꯈꯣꯏꯒꯤ ꯃꯌꯨꯝ ꯌꯧꯔꯤ ꯊꯧꯖꯥꯜꯁꯨ ꯃꯍꯥꯛꯀꯤ ꯅꯣꯡꯃꯩ ꯑꯗꯨ ꯄꯨꯗꯨꯅ ꯌꯨꯝꯂꯣꯝꯗ ꯆꯪꯈꯤꯅꯕ ꯇꯧꯏ ꯃꯇꯝ ꯑꯗꯨꯗ ꯊꯧꯖꯥꯜꯅ ꯍꯣꯏ ꯍꯣꯔꯦꯟ ꯅꯨꯃꯤꯗꯥꯡ ꯄꯨꯡ 8ꯗ ꯑꯩ ꯅꯪꯕꯨ ꯍꯧꯂꯛꯀꯅꯤ ꯄꯨꯟꯅ ꯆꯪꯁꯤꯀꯣ ꯀꯔꯤꯕ ꯊꯧꯖꯥꯜ ꯍꯧꯖꯤꯛꯀꯤꯗꯣ ꯄꯨꯡ 8ꯗ ꯑꯩ ꯍꯧꯕ ꯂꯥꯛꯀꯦꯕ ꯀꯩꯗꯧꯔꯒꯦ ꯑꯗꯨꯕꯣ ꯑꯩ ꯂꯥꯛꯀꯅꯨ ꯑꯩ ꯁꯟ ꯁꯦꯟꯅꯒꯗꯧꯔꯤꯕꯅꯤ ꯅꯪꯒ ꯑꯩꯒꯅ ꯎꯃꯪꯗ ꯆꯠꯊꯣꯛꯑꯣ ꯍꯥ ꯁꯟꯗꯨꯗ ꯀꯅꯥꯅ ꯁꯦꯟꯅꯗꯧꯔꯤꯕ ꯏꯕꯨꯡꯉꯣ ꯁꯟꯗꯣ ꯑꯩꯒꯤꯗꯤ ꯁꯅꯥꯅꯤꯅꯦ ꯏꯕꯨꯡꯉꯣ ꯑꯁ ꯅꯪꯅ ꯌꯥꯗ꯭ꯔꯒꯁꯨ ꯑꯩ ꯏꯇꯣꯝ ꯆꯠꯀꯅꯤ ꯆꯠꯂꯨ ꯊꯧꯅꯥ ꯐꯕ ꯅꯣꯡꯃꯩ ꯄꯥꯏꯕ ꯅꯣꯏꯗꯤꯅꯦ ꯅꯇꯣꯝꯗ ꯑꯗꯨꯝ ꯆꯠꯂꯨ ꯑꯁꯨꯝꯅ ꯍꯥꯏꯅꯔꯗꯨꯅ ꯍꯧꯖꯤꯛꯇꯤ ꯃꯥꯟꯖ ꯃꯌꯨꯝꯂꯣꯝꯗ ꯄ꯭ꯔꯞ ꯆꯠꯈ꯭ꯔꯤ ꯊꯧꯖꯥꯜ ꯃꯥꯟꯖꯅ ꯆꯠꯈꯤꯕ ꯑꯗꯨꯗ ꯍꯣꯔꯦꯟ ꯁꯣꯏꯅꯤꯀꯣ ꯍꯥꯏꯗꯨꯅ ꯂꯥꯎꯗꯨꯅ ꯂꯩꯍꯧꯔꯤ ꯃꯥꯟꯖ ꯍꯥꯏꯐꯦꯠ ꯌꯦꯡꯂꯝꯂꯒ ꯑꯗꯨꯃꯛ ꯆꯠꯈ꯭ꯔꯤ ꯃꯁꯤꯗꯒꯤꯗꯤ ꯊꯧꯖꯥꯜꯁꯨ ꯏꯃꯨꯡꯂꯣꯝꯗ ꯆꯪꯁꯤꯜꯂꯛꯄꯗ ꯃꯃꯥꯅ ꯑꯩꯃꯥ ꯅꯪ ꯂꯥꯛꯂꯕ꯭ꯔꯣ ꯍꯩꯃꯥ ꯀꯩꯅꯣ ꯑꯗꯨꯗ ꯄꯣꯔꯛꯏꯗꯨꯅ ꯏꯃꯥ ꯀꯩꯁꯨ ꯅꯠꯇꯦꯗ ꯒꯤꯇꯔꯅꯦ ꯑꯁꯨꯝꯅ ꯍꯥꯏꯔꯝꯂꯒ ꯃꯍꯥꯛꯀꯤ ꯀꯥꯗ ꯆꯪꯈꯤ ꯃꯇꯝ ꯑꯗꯨꯗ ꯊꯧꯖꯥꯜꯒꯤ ꯃꯃꯥꯅ ꯒꯤꯇꯔ ꯑꯃꯨꯛ ꯈꯣꯡꯗꯨꯔ ꯃꯥꯜꯂꯦꯅꯦ ꯃꯁꯤꯒꯤ ꯑꯉꯥꯡꯁꯦ ꯃꯊꯣꯡ ꯆꯥꯔꯣꯏꯗꯧꯔꯤ ꯊꯕꯛ ꯏꯪꯈꯥꯡ ꯑꯃ ꯇꯧꯒꯦꯗꯤ ꯂꯩꯇꯦ ꯑꯁꯨꯝꯅ ꯍꯥꯏꯔꯝꯂꯒ ꯃꯃꯥꯗꯣ ꯑꯗꯨꯃꯛ ꯊꯣꯛꯈ꯭ꯔꯤ ꯃꯇꯝ ꯑꯗꯨ ꯍꯧꯈ꯭ꯔꯤ ꯍꯧꯖꯤꯛꯇꯤ ꯂꯩꯀꯥꯏ ꯈꯨꯜ ꯑꯗꯨꯗ ꯂꯩꯔꯤꯕ ꯑꯍꯜꯁꯤꯡ ꯑꯗꯨꯅ ꯀꯧꯔꯨꯔꯤꯕ ꯑꯃꯥꯏꯕ ꯍꯥꯏꯕꯗꯨꯁꯨ ꯂꯥꯛꯇꯨꯅ ꯅꯨꯡꯊꯤꯜꯒꯤ ꯄꯨꯡ 3ꯃꯨꯛ ꯇꯥꯔꯛꯄ ꯑꯗꯨꯋꯥꯏꯗ ꯂꯥꯏ ꯈꯨꯔꯨꯝꯅꯕꯒꯤꯗꯃꯛꯇ ꯁꯦꯝ ꯁꯥꯔꯤ ꯑꯁꯨꯝꯅ ꯁꯦꯝ ꯁꯥꯔꯛꯄ ꯑꯗꯨꯗ ꯂꯩꯀꯥꯏ ꯑꯗꯨꯒꯤ ꯅꯍꯥ ꯑꯌꯥꯝꯕꯅ ꯂꯣꯏꯅꯃꯛ ꯌꯥꯎꯔꯤ ꯅꯍꯥꯗ ꯅꯠꯇꯅ ꯑꯍꯜ ꯂꯃꯟ ꯅꯨꯄꯤ ꯑꯉꯥꯡ ꯄꯨꯝꯅꯃꯛ ꯇꯤꯜꯂꯔꯤ ꯃꯇꯝ ꯑꯗꯨꯗ ꯑꯃꯥꯏꯕ ꯑꯗꯨꯅ ꯍꯤꯡꯆꯥꯕꯤ ꯑꯗꯨꯅ ꯂꯩꯈꯤꯕ ꯉꯥꯏꯍꯥꯛꯇ ꯊꯧꯗꯣꯛ ꯊꯣꯛꯆꯤꯟ ꯇꯧꯔꯤꯕ ꯎꯃꯪ ꯑꯗꯨꯒꯤ ꯂꯝꯕꯤ ꯑꯗꯣꯝꯗ ꯃꯍꯥꯛꯅ ꯄꯣꯠ ꯆꯩ ꯃꯌꯥꯝ ꯑꯃ ꯀꯠꯇꯨꯅ ꯂꯥꯏ ꯇꯩꯅꯔꯤꯕꯅꯤ ꯍꯥꯏꯗꯨꯅ ꯂꯥꯏ ꯈꯣꯏꯔꯝꯃꯤ ꯇꯧꯔꯤꯕꯁꯤꯡ ꯑꯗꯣ ꯊꯧꯖꯥꯜꯁꯨ ꯌꯥꯎꯔꯤꯕꯅꯤ ꯌꯦꯡꯕ ꯃꯥꯟꯖꯁꯨ ꯌꯥꯎꯔꯤ ꯃꯇꯝ ꯑꯗꯨꯗ ꯊꯧꯖꯥꯜ ꯑꯃꯗꯤ ꯃꯥꯟꯖꯅ ꯌꯦꯡꯅꯔꯒ ꯑꯃꯥꯏꯕ ꯑꯁꯤꯅ ꯇꯧꯔꯤꯕꯁꯤꯕꯨ ꯀꯔꯤꯅꯣ ꯑꯣꯏꯒꯗꯧꯔꯤꯕ꯭ꯔꯥ ꯍꯥꯏꯗꯨꯅ ꯈꯟꯗꯨꯅ ꯂꯩꯅꯔꯤ ꯑꯁꯨꯝꯅ ꯂꯥꯏ ꯈꯣꯏꯔꯝꯕꯗꯣ ꯍꯧꯖꯤꯛꯇꯤ ꯄꯨꯡꯂꯣꯏ ꯂꯣꯏꯔꯤ ꯃꯇꯝ ꯑꯗꯨꯗ ꯑꯃꯥꯏꯕ ꯑꯗꯨꯅ ꯁꯤꯗꯒꯤꯗꯤ ꯀꯔꯤ ꯑꯃꯠꯇ ꯇꯧꯔꯛꯂꯔꯣꯏ ꯍꯤꯡꯆꯥꯕꯤ ꯂꯥꯏꯈꯝ ꯇꯥꯕꯤ ꯍꯥꯏꯗꯅ ꯎꯃꯪ ꯑꯁꯤꯗ ꯍꯤꯡꯆꯥꯕꯤ ꯑꯃ ꯂꯩꯔꯤ ꯍꯥꯏꯔꯤꯕ ꯍꯤꯡꯆꯥꯕꯤ ꯑꯁꯤꯅꯅꯤ ꯅꯈꯣꯏꯒꯤ ꯈꯨꯜ ꯑꯁꯤꯗ ꯑꯃꯥꯡ ꯑꯇꯥ ꯊꯣꯛꯍꯜꯂꯤꯕꯁꯤ ꯑꯗꯨꯕꯨ ꯑꯩꯅ ꯂꯥꯏ ꯇꯩꯅꯔꯝꯂꯕꯅꯤ ꯃꯍꯥꯛꯀꯤ ꯆꯥꯛꯊꯥꯛ ꯄꯤꯔꯝꯂꯕꯅꯤ ꯑꯗꯨꯅ ꯀꯔꯤ ꯑꯃꯠꯇ ꯇꯧꯔꯛꯂꯔꯣꯏꯀꯣ ꯐꯔꯦ ꯑꯗꯨꯗꯤ ꯑꯩꯁꯨ ꯑꯃꯨꯛ ꯆꯠꯈꯤꯅꯕ ꯇꯧꯔꯒꯦ ꯑꯁꯨꯝꯅ ꯑꯃꯥꯏꯕ ꯑꯗꯨꯅ ꯍꯥꯏꯔꯛꯄꯗꯨꯗ ꯂꯩꯀꯥꯏ ꯃꯤꯌꯥꯝ ꯑꯗꯨꯅ ꯑꯃꯥꯏꯕ ꯑꯗꯨꯗ ꯌꯥꯝꯂꯕ ꯁꯦꯟꯐꯝ ꯄꯤꯔꯤ ꯃꯗꯨ ꯎꯕꯗ ꯊꯧꯖꯥꯜꯗꯤ ꯃꯃꯤꯠ ꯅꯥꯕꯅ ꯂꯣꯏꯔꯕꯅꯤ ꯑꯣꯏꯔꯣꯏ ꯄꯥꯔꯣꯏꯗꯕ ꯂꯥꯏ ꯈꯣꯏꯔꯝꯕꯒꯤ ꯊꯧꯔꯝ ꯑꯁꯤꯗ ꯄꯩꯁꯥ ꯃꯌꯥꯝ ꯑꯃ ꯃꯥꯡꯍꯜꯂꯤ ꯍꯥꯏꯗꯨꯅ ꯑꯗꯨꯕꯨ ꯂꯩꯀꯥꯏꯗ ꯇꯧꯔꯛꯄ ꯊꯕꯛꯅꯤꯅ ꯍꯥꯏꯔꯨꯕꯁꯨ ꯌꯥꯗ ꯑꯗꯨꯃꯛ ꯌꯦꯡꯗꯨꯅ ꯂꯩꯕ ꯇꯥꯔꯝꯃꯤ ꯃꯁꯤꯗꯒꯤꯗꯤ ꯑꯃꯥꯏꯕ ꯑꯗꯨꯁꯨ ꯆꯠꯈ꯭ꯔꯤ ꯑꯗꯨꯗꯨꯒ ꯂꯩꯀꯥꯏ ꯑꯗꯨꯒꯤ ꯈꯨꯜ ꯑꯗꯨꯒꯤ ꯃꯤꯌꯥꯝꯁꯨ ꯃꯥꯒꯤ ꯃꯌꯨꯝꯗ ꯃꯍꯩ ꯂꯣꯏꯅꯃꯛ ꯍꯟꯅꯈ꯭ꯔꯤ ꯊꯧꯖꯥꯜ ꯑꯃꯗꯤ ꯃꯥꯟꯖꯁꯨ ꯃꯌꯨꯝꯂꯣꯝꯗ ꯍꯜꯂꯛꯂꯤ ꯃꯇꯝ ꯑꯗꯨꯗ ꯃꯥꯟꯖꯅ ꯊꯧꯖꯥꯜꯗ ꯍꯧꯖꯤꯛꯀꯤ ꯑꯃꯥꯏꯕꯗꯨꯅ ꯁꯣꯜꯂꯤꯕ ꯂꯩꯋꯥꯁꯤꯡꯗꯨꯕꯨ ꯇꯁꯦꯡꯅ ꯍꯤꯡꯆꯥꯕꯤ ꯇꯥꯟꯕꯒꯤ ꯂꯩꯋꯥ ꯑꯣꯏꯔꯝꯒꯗ꯭ꯔꯅꯦ ꯍꯩ ꯍꯌꯥ ꯍꯩ ꯔꯤꯡ ꯀꯩꯅꯣ ꯇꯧꯔꯤꯗꯨꯕꯣ ꯑꯁ ꯈꯪꯗ꯭ꯔꯦꯗ ꯃꯥꯟꯖ ꯅꯪꯅꯕꯨ ꯍꯦꯟꯅ ꯃꯥꯟꯈ꯭ꯔꯦ ꯁꯥꯕꯒꯤ ꯃꯔꯝꯗ ꯑꯩꯉꯣꯟꯗ ꯍꯦꯟꯅ ꯃꯥꯟꯕ ꯂꯩꯄꯣꯟꯇꯦ ꯅꯪꯒꯁꯤ ꯍꯧꯖꯤꯛ ꯐꯩꯖꯩ ꯆꯠꯄ ꯌꯥꯅꯅꯕ ꯃꯟꯇ꯭ꯔ ꯑꯃ ꯁꯣꯜꯂꯛꯑꯣ ꯍꯥꯏꯕ꯭ꯔꯣ ꯌꯥꯔꯦ ꯑꯗꯥꯏꯗ ꯂꯦꯞꯄꯣ ꯌꯥꯔꯦ ꯑꯁꯨꯝꯅ ꯃꯥꯟꯖ ꯑꯃꯗꯤ ꯊꯧꯖꯥꯜ ꯋꯥꯔꯤ ꯁꯥꯟꯅꯗꯨꯅ ꯅꯣꯛꯇꯨꯅ ꯁꯨꯝ ꯂꯥꯛꯄꯅ ꯍꯧꯖꯤꯛꯇꯤ ꯃꯥꯒꯤ ꯌꯨꯝꯒꯤ ꯊꯣꯡꯒꯥꯜ ꯌꯧꯔꯛꯂꯗꯨꯅ ꯃꯥꯟꯖꯁꯨ ꯃꯌꯨꯝꯂꯣꯝꯗ ꯍꯟꯈ꯭ꯔꯤ ꯑꯗꯨꯒ ꯊꯧꯖꯥꯜꯁꯨ ꯃꯌꯨꯝꯂꯣꯝꯗ ꯆꯪꯂꯛꯂꯤ ꯑꯁꯨꯝꯅ ꯃꯇꯝ ꯑꯗꯨ ꯍꯧꯈ꯭ꯔꯤ ꯅꯨꯃꯤꯗꯥꯡ ꯑꯣꯏꯁꯤꯜꯂꯛꯂꯤ ꯅꯨꯃꯤꯗꯥꯡ ꯑꯗꯨꯗ ꯊꯧꯖꯥꯜꯒꯤ ꯃꯃꯥꯅ ꯆꯥꯛ ꯏꯟꯁꯥꯡ ꯊꯣꯡꯗꯨꯅ ꯆꯥꯕ ꯊꯛꯄ ꯄꯨꯝꯅꯃꯛ ꯂꯣꯏꯔꯕꯒꯤ ꯇꯨꯡꯗ ꯉꯁꯤꯁꯨ ꯂꯩꯀꯥꯏ ꯑꯗꯨꯒꯤ ꯅꯍꯥꯁꯤꯡ
lekai adu da leiriba sanga amadi yen nganu khunu singa do ngak senbagi thabak chathagadoribani maram aduna thokthaba yaroi haiduna thawjalgi mamana hairi wafam adu tabada thawjalgi mapana ngasai amaibada lai khairam khrabadudi aduna karisu torok thuduraga no hairi thawjalsu hoida amaibada lai khairam khrabani na kaisu toroi hingcha bisu ngasai na mantra mayam no thabada ngawda chelam lagani haiduna mapa bungda haram laga mahak magi kada sangki thawjalgi wafam adu tabada thawjalgi mamaga mapaga do yingnaraga mantrana thabadabu hingcha bi chenbrane asomna hangnaraga lehori somdana kamdori lekai adu da leiriba naha puna makthurak ngasisu ngaksenbagi thabak chathari asomna tawduna haujikti numidangi pung 8 makhai tara tasilakli matam adu da thawjal do makeup thorakli asaidagi mahak tumdabida mamit usinduna wakhan chajat mayam ama khandura leiribani mamana mage manakta laktuna kangkhal yapsan lamlaga thukribado mahak khangi adubu mamit usinduna tumba sarga adumak leikhibani asumna mahana tumba saduna lebasi phana yamna kuisilakli masidagi di numidangi pung 8 makhai tara taslakwa daida mahak tapna hawulaklaga ngasai mahana porakhiba babandagi nongmai ado lokthuraktuna mahak magi masada phiyon khra sesalabagi tungda atha phi khara mahana mathabak amadi manangandasu yesalabagi tungda mahak mamit khumjalaga nongmai adu paiduna thorakli asumna thawjalna phi ayamba yesaliba amadi magi mathabak amadi mananganda phi atha ba yiblibagi maramdi karigumba hinsabi aduna magi masada phurukpa jairakpa amadi kholakpa matamda masada phawduna bagi damaktani asumna tawduna thawjaldo asum thorakpana manjahoi gi mayumda parap lakli asumna mahana manjahoi gi mayum tama lakpa matamda lekai aduda leiriba naha sing aduna hauji ngak sembagi thabak chatharibato mahana thingari adubu mahana matai kanasu khangandaba lambi amada mahana phawna lakpana manjagi yum jorokli matam aduda thawjalna manjabu hanjin mangolda kakatuna kauri matam aduda manjana tingli yangli raga kanaro thingla kansida I kauri dubo as manja ai nemi thawja nemi tholo minta as masi thawjal haibasi mu oira malai itaw khul ngakpagi mi thongna grabro thongna grai nangso hawbu laini adumna hairakpaduta manja tande madi hawgalai matam aduda manjigi papabungnasu hai lekai gi thabangni khara yawruso asumna laurokpadagi manjasu hoi haidona mahak thong hangdoktuna thorakli thawjalna torokliba mu aduda mahak tipunga ngakdori mamai mami puna ma amu phi amana yasalli aduga masa adusu ngasai mahana ukhiba udagi saru kaya am henkana chawnu uri madu ubata manjana nangbu kanano ne thawjal sarga lakli baidro singchabi du manjale ko nang as ngang le no nang sune phiron khra thaba se chalo khungaw go do mari manga truk tare ni parapan lonselo kari khungaw sibu mari manga truk tare ni parapan losela kadaba hu yemi nangbo nangi sibo khunga kadoribra singchabi thiba chak kadoribra khangdreda o animak lo asumna manjado mapi muron punama atha ba sila labagi tungda thawjalna manjabu buduna lakli matam aduda manjana mangol kumtharam daida ai ngaiko ai khoigi torchlight angambam leibani madu porake hoini ai su torchlight kaudna portreni poroi nangdi asomna hairaga manjana imungda parap chesin kharaga torchlight anganba ma puthurakli masidagi ti makoi ani thunga lomda asmak lakli matam aduda manjana adu itaw hojik kidok si haibno nongmaidi nang na paire aiti torchlight chi aina paijabagi wani masina khulai one sinaba yabdi nati adugisu mathakta hingchawi thengdari na khalone kainui ba ing togi dubo midi laini itaw amuka tumin leyo asomna hairaga thawjal amadi manja mokoi ani do umangi lambi romda chatchi haiduna chatpa hawrakli manjadi thawjal tawriba mataw aduta ahata yamna aina jaramti masado khirum lawi yamna kiri masidagi di mahakna na ge tungmang kuying jingi matam do thawal su yamna fari aduna jaga kharadi adumak ngalibani ugi marumna khanjanduna ngandraba thoklabasu una khanjaba yawdaba khara makaidi adumak ngali thawal gi ngalba mangal aduda manja amadi thawjal asumasum changselakpana umang aduda phanayam sanga changselakli tanja adumak da umang aduda karino pasakama yamna kanna soro nei khaiduna chinkhibagi khojelama tai
ꯈꯣꯟꯖꯦꯜ ꯑꯗꯨ ꯇꯥꯕꯗ ꯃꯥꯟꯖꯅ ꯑꯣꯏꯃ ꯂꯩꯔꯦ ꯍꯥꯏꯗꯨꯅ ꯇꯣꯔꯆꯂꯥꯏꯠ ꯑꯗꯣ ꯀꯨꯂꯩ ꯂꯩꯗꯨꯅ ꯀꯥꯞꯄꯤ ꯑꯗꯨꯒ ꯃꯍꯥꯛꯅ ꯇꯥꯔꯤꯕ ꯈꯣꯟꯖꯦꯜ ꯑꯗꯣꯝꯗ ꯇꯣꯔꯆꯂꯥꯏꯠꯇꯣ ꯀꯨꯂꯩ ꯂꯩꯗꯨꯅ ꯀꯥꯞꯇꯨꯅ ꯌꯦꯡꯂꯒ ꯀꯅꯥ ꯂꯩꯒꯦ ꯍꯥꯏꯗꯨꯅ ꯍꯪꯉꯤ ꯑꯗꯨꯝꯅ ꯃꯥꯟꯖꯅ ꯇꯧꯔꯛꯄ ꯑꯗꯨꯗ ꯊꯧꯖꯥꯜꯅ ꯂꯥꯡꯒꯅꯨ ꯍꯥꯏꯗꯨꯅ ꯃꯉꯣꯟꯗ ꯏꯪꯒꯤꯠ ꯄꯤꯔꯤ ꯃꯁꯤꯗꯒꯤꯗꯤ ꯃꯥꯟꯖꯗꯣ ꯇꯨꯃꯤꯟꯅ ꯑꯃꯨꯛ ꯂꯩ ꯁꯣꯝꯗꯅ ꯊꯧꯖꯥꯜ ꯃꯍꯥꯛꯀꯤ ꯅꯣꯡꯃꯩꯗꯣ ꯆꯦꯠ ꯄꯥꯏꯗꯨꯅ ꯇꯞꯅ ꯐꯝꯊꯔꯒ ꯑꯀꯣꯏꯕ ꯑꯗꯨꯗ ꯀꯔꯤ ꯂꯩꯕꯅꯣ ꯍꯥꯏꯗꯨꯅ ꯀꯨꯌꯦꯡ ꯌꯦꯡꯉꯤ ꯑꯁꯣꯝꯅ ꯃꯍꯥꯛꯅ ꯌꯦꯡꯗꯨꯅ ꯂꯩꯔꯤꯉꯩ ꯃꯇꯝ ꯑꯗꯨꯗ ꯃꯈꯣꯏ ꯑꯅꯤꯒꯤ ꯃꯔꯛꯇ ꯂꯝꯑꯣꯛ ꯑꯃ ꯌꯥꯝꯅ ꯌꯥꯡꯅ ꯆꯦꯟꯈꯤ ꯑꯁꯣꯝꯅ ꯂꯝꯑꯣꯛ ꯑꯗꯨꯅ ꯈꯣꯡꯂꯒ ꯆꯦꯟꯈꯤꯕ ꯑꯗꯨꯗ ꯊꯧꯖꯥꯜꯅ ꯂꯝꯂꯛꯀꯤ ꯁꯥ ꯑꯁꯤꯗ ꯅꯪꯅ ꯀꯤꯔꯤꯕꯅꯤꯅꯦ ꯍꯥ ꯑꯁꯤꯕꯨ ꯍꯤꯡꯆꯥꯕꯤꯔꯣ ꯏꯇꯥꯎ ꯊꯧꯖꯥꯜ ꯑꯁꯤ ꯍꯤꯡꯆꯥꯕꯤꯒꯤ ꯃꯆꯥ ꯁꯣꯏꯗꯅ ꯑꯣꯏꯔꯝꯒꯅꯤ ꯃꯥꯅꯤꯅꯦ ꯑꯣꯏꯔꯝꯒꯅꯦꯕꯁꯦ ꯅꯪꯅ ꯉꯥꯡꯕꯁꯤꯃ ꯂꯥꯎꯁꯦ ꯈꯔꯒ ꯆꯪꯁꯤꯟꯁꯤ ꯑꯁ ꯊꯧꯖꯥꯜ ꯍꯜꯂꯁꯤꯃꯤ ꯅꯪꯕꯨ ꯑꯩ ꯌꯥꯝ ꯍꯩꯅꯔꯛꯇ꯭ꯔꯦꯕ ꯑꯁ ꯀꯔꯥꯏ ꯁꯦꯠꯄꯤꯔꯣꯀꯦ ꯇꯣꯔꯆ ꯂꯥꯏꯠ ꯄꯤꯔꯣ ꯑꯗꯨꯒ ꯅꯪ ꯍꯜꯂꯣ ꯌꯥꯒꯗ꯭ꯔꯣ ꯌꯥꯅꯤ ꯅꯪ ꯍꯜꯂꯣ ꯑꯁ ꯎꯃꯪꯗꯒꯤ ꯐꯅꯌꯥꯝꯁꯨ ꯆꯪꯁꯤꯜꯂꯛꯂꯦ ꯑꯩ ꯑꯃꯨꯛ ꯍꯟꯈꯤꯕꯗꯨꯕꯨ ꯃꯔꯛꯇ ꯁꯠꯈ꯭ꯔꯗꯤ ꯑꯗꯨ ꯀꯤꯔꯛꯀꯅ ꯁꯦ ꯇꯣꯔꯆ ꯂꯥꯏꯠꯁꯦ ꯄꯥꯏꯌꯨ ꯂꯥꯛꯂꯕꯗꯤꯅꯦ ꯉꯝꯅꯕ ꯍꯣꯠꯅꯕ ꯇꯥꯕꯅꯤ ꯅꯪ ꯉꯁꯥꯏ ꯀꯤꯒꯠꯂꯤꯁꯤ ꯀꯩꯒꯤꯅꯣ ꯅꯪꯒꯤ ꯅꯣꯡꯃꯩ ꯄꯥꯏꯕꯅꯤꯅ ꯐꯩꯌꯦ ꯑꯩꯗꯤ ꯄꯥꯏꯗꯦꯅꯦ ꯏꯕꯨꯡꯉꯣ ꯁꯦ ꯑꯗꯨꯒ ꯅꯪ ꯄꯥꯏꯌꯨꯁꯦ ꯑꯁ ꯄꯤꯔꯛꯁꯤ ꯑꯩ ꯄꯥꯏꯒꯦꯁꯦ ꯑꯁꯣꯝꯅ ꯃꯥꯟꯖ ꯑꯃꯗꯤ ꯊꯧꯖꯥꯜ ꯉꯔꯪ ꯉꯪꯅꯗꯨꯅ ꯑꯁꯣꯝ ꯂꯥꯛꯄ ꯃꯇꯝꯗ ꯎꯃꯪ ꯑꯗꯨꯗ ꯀꯔꯤꯅꯣ ꯑꯃ ꯃꯨꯔꯨꯝ ꯁꯣꯟꯕꯒꯤ ꯃꯈꯣꯜ ꯇꯥꯔꯛꯏ ꯑꯗꯨꯒ ꯌꯥꯝꯅ ꯍꯧꯅ ꯅꯣꯛꯄꯒꯤ ꯈꯣꯟꯖꯦꯜꯁꯨ ꯇꯥꯔꯤ ꯈꯣꯟꯖꯦꯜ ꯑꯗꯨ ꯇꯥꯕꯗ ꯃꯥꯟꯖꯅ ꯏꯇꯥꯎ ꯃꯁꯤꯗ ꯅꯣꯛꯄꯒꯤ ꯈꯣꯟꯖꯦꯜꯂ ꯉꯔꯪ ꯋꯥꯔꯤ ꯁꯥꯟꯅꯕꯒꯤ ꯈꯣꯟꯖꯦꯜꯂ ꯀꯩꯅꯣꯝꯃ ꯊꯤꯛ ꯅꯣꯛꯄꯒꯤ ꯈꯣꯟꯖꯦꯜꯁꯨ ꯇꯥꯔꯤ ꯃꯁꯤꯕꯨ ꯍꯤꯡꯆꯥꯕꯤꯒꯤ ꯃꯈꯣꯟ ꯅꯠꯇꯕ꯭ꯔꯣꯅꯦ ꯏꯇꯥꯎ ꯇꯨꯃꯤꯟꯅ ꯉꯥꯛꯇ ꯂꯩꯌꯨ ꯑꯁꯣꯝꯅ ꯃꯕꯥꯅꯤꯅ ꯄꯥꯛꯊꯔꯒ ꯀꯔꯤ ꯂꯩꯕꯒꯦ ꯍꯥꯏꯗꯨꯅ ꯀꯨꯂꯩꯗꯨꯅ ꯌꯦꯡꯂꯤꯉꯩ ꯎꯃꯪ ꯑꯗꯨꯗ ꯑꯉꯧꯕ ꯃꯩꯈꯨ ꯃꯌꯥꯝ ꯑꯃꯅ ꯂꯩꯆꯤꯜ ꯊꯥꯖꯤꯜꯂꯛꯂꯤ ꯃꯁꯤꯗꯒꯤꯗꯤ ꯍꯧꯖꯤꯛꯇꯤ ꯎꯃꯪ ꯑꯗꯣ ꯂꯩꯆꯤꯜ ꯑꯉꯧꯕ ꯑꯗꯨꯅ ꯌꯥꯝꯅ ꯊꯥꯅ ꯀꯨꯞꯁꯤꯜꯂꯛꯄꯅꯤꯅ ꯍꯧꯖꯤꯛꯇꯤ ꯖꯒꯥ ꯑꯃꯗꯒꯤ ꯖꯒꯥ ꯑꯃꯗ ꯎꯅꯕ ꯍꯥꯏꯕꯗꯣ ꯈꯔ ꯋꯥꯅ ꯊꯣꯛꯂꯤ ꯑꯁꯣꯝꯅ ꯂꯩꯆꯤꯜ ꯊꯥꯖꯤꯜꯂꯛꯄ ꯑꯗꯨꯗ ꯊꯧꯖꯥꯜꯅ ꯏꯇꯥꯎ ꯃꯥꯟꯖ ꯑꯩꯈꯣꯏꯅ ꯂꯩꯔꯤꯕ ꯖꯒꯥ ꯑꯁꯤꯗ ꯂꯩꯆꯤꯜ ꯊꯥꯔꯛꯂꯤꯕꯁꯤ ꯀꯔꯤꯒꯤꯅꯣ ꯅꯤꯡꯊꯝꯊꯥꯁꯨ ꯅꯠꯇꯦ ꯏꯇꯥꯎ ꯃꯁꯤ ꯃꯣꯏꯒꯤ ꯍꯤꯡꯆꯥꯕꯤꯗꯨꯅ ꯄꯥꯌꯥ ꯇꯧꯕ ꯑꯣꯏꯔꯝꯒꯅꯤ ꯏꯇꯥꯎ ꯑꯁ ꯂꯥꯎꯁꯦ ꯈꯔꯒ ꯆꯪꯁꯤꯟꯁꯤ ꯑꯁꯣꯝꯅ ꯍꯥꯏꯔꯒ ꯃꯥꯟꯖꯕꯨ ꯃꯈꯨꯠ ꯄꯥꯏꯗꯨꯅ ꯈꯔ ꯆꯪꯁꯤꯟꯅꯅꯕ ꯆꯤꯡꯁꯤꯜꯂꯛꯏ ꯑꯗꯨꯝꯅ ꯍꯦꯛ ꯇꯧꯔꯛꯄꯒ ꯍꯧꯖꯤꯛ ꯃꯥꯟꯖ ꯑꯃꯗꯤ ꯊꯧꯖꯥꯜꯅ ꯂꯩꯔꯤꯕ ꯑꯗꯣꯝꯗ ꯀꯅꯥꯒꯨꯝꯕ ꯃꯤꯑꯣꯏ ꯑꯃ ꯌꯥꯝꯅ ꯈꯦꯛ ꯂꯥꯎꯅ ꯅꯣꯛꯂꯒ ꯒꯨꯗ꯭ꯔꯨꯡ ꯆꯦꯟꯁꯤꯜꯂꯛꯄ ꯑꯗꯨꯗ ꯃꯥꯟꯖꯅ ꯍꯤꯡꯆꯥꯕꯤ ꯊꯣꯛꯂꯦ ꯍꯥꯏꯗꯨꯅ ꯂꯥꯎꯔꯒ ꯆꯦꯟꯊꯣꯛꯈꯤꯅꯕ ꯍꯣꯠꯅꯔꯛꯏ ꯇꯟꯖꯥ ꯑꯗꯨꯃꯛꯇꯗ ꯊꯧꯖꯥꯜꯅ ꯃꯥꯟꯖꯒꯤ ꯃꯆꯤꯟ ꯑꯗꯨ ꯃꯦꯟꯁꯤꯜꯂꯒ ꯎ ꯑꯃꯒꯤ ꯃꯔꯨꯝꯗ ꯆꯤꯡꯁꯤꯟꯗꯨꯅ ꯇꯨꯃꯤꯟꯅ ꯂꯣꯠꯇꯨꯅ ꯂꯩꯔꯤ ꯑꯗꯨꯝꯅ ꯃꯍꯥꯛꯅ ꯍꯦꯛ ꯂꯣꯠꯈꯤꯕꯒ ꯃꯅꯥꯛ ꯑꯗꯥꯏꯗ ꯀꯔꯤꯅꯣ ꯈꯪꯗꯕ ꯃꯆꯤꯟ ꯇꯨꯝꯕ ꯄꯣꯠꯁꯛ ꯀꯌా ꯑꯃ ꯄꯥꯏꯁꯤꯜꯂꯛꯇꯨꯅ ꯎ ꯑꯗꯨꯗ ꯌꯨꯡꯉꯤ ꯑꯗꯨꯒ ꯃꯕꯥꯅꯤꯅ ꯐꯝꯗꯨꯅ ꯂꯩꯔꯝꯕ ꯖꯒꯥ ꯑꯗꯨꯗꯁꯨ ꯃꯆꯤꯟ ꯇꯨꯝꯕ ꯄꯣꯠ ꯀꯌꯥ ꯑꯃꯅ ꯌꯨꯡꯁꯤꯜꯂꯛꯏ ꯀꯔꯤꯒꯨꯝꯕ ꯃꯈꯣꯏꯅ ꯐꯝꯗꯨꯅ ꯂꯩꯔꯝꯕ ꯇꯥꯔꯒꯗꯤ ꯍꯧꯖꯤꯛ ꯄꯥꯏꯔꯛꯂꯤꯕ ꯑꯇꯨꯝꯕ ꯄꯣꯠꯁꯛꯁꯤꯡ ꯑꯗꯨꯅ ꯊꯤꯟꯗꯨꯅ ꯃꯈꯣꯏ ꯁꯤꯔꯝꯒꯗꯧꯔꯤꯕꯅꯤ ꯃꯁꯤꯗꯒꯤꯗꯤ ꯈꯪꯍꯧꯗꯅ ꯅꯨꯄꯤꯒꯤ ꯁꯕꯥꯟꯗꯧꯅ ꯇꯧꯕ ꯃꯁꯝ ꯃꯅꯥ ꯏꯁꯥꯡ ꯁꯥꯡꯕ ꯑꯃꯨꯕ ꯐꯤꯖꯣꯜ ꯁꯦꯠꯄ ꯃꯁꯝ ꯑꯗꯨꯗꯒꯤ ꯇꯥꯊꯔꯛꯄ ꯃꯁꯝꯁꯤꯡ ꯑꯗꯨꯅ ꯃꯀ꯭ꯂꯥꯛ ꯆꯧꯕꯗ ꯅꯠꯇꯅ ꯖꯣꯟ ꯂꯥꯎꯕ ꯐꯤ ꯁꯦꯠꯄ ꯅꯨꯄꯤ ꯃꯨꯁꯤꯟ ꯃꯨꯕ ꯑꯃ ꯃꯈꯣꯏꯒꯤ ꯃꯃꯥꯡꯗ ꯂꯩꯔꯤꯕ ꯌꯨꯡꯗꯨꯅ ꯂꯩꯔꯤꯕ ꯑꯇꯨꯟ ꯇꯨꯝꯕ ꯄꯣꯠꯁꯛꯁꯤꯡ ꯑꯗꯣ ꯑꯃꯃꯝꯇ ꯑꯣꯏꯅ ꯁꯠꯂꯤꯕꯗꯨ ꯎꯔꯤ ꯃꯗꯨ ꯎꯕꯗ ꯊꯧꯖꯥꯜꯅ ꯃꯁꯤ ꯍꯤꯡꯆꯥꯕꯤ ꯍꯥꯏꯕꯗꯨ ꯁꯣꯏꯗꯅ ꯑꯣꯏꯔꯝꯒꯅꯤ ꯑꯁꯨꯝꯅ ꯈꯜꯂꯒ ꯊꯧꯖꯥꯜꯅ ꯃꯍꯥꯛꯅ ꯄꯥꯏꯔꯤꯕ ꯅꯣꯡꯃꯩ ꯑꯗꯣ ꯅꯨꯄꯤ ꯑꯗꯨꯗ ꯑꯦꯝ ꯂꯧꯗꯨꯅ ꯀꯥꯞꯃꯟꯅꯕ ꯍꯣꯠꯅꯔꯛꯏ ꯑꯗꯨꯝꯅ ꯎ ꯑꯗꯨꯗꯒꯤ ꯆꯦꯞꯊꯔꯒ ꯑꯦꯝ ꯂꯧꯗꯨꯅ ꯃꯍꯥꯛꯅ ꯂꯩꯔꯤꯉꯩ ꯇꯥꯟꯖꯥ ꯑꯗꯨꯗ ꯃꯍꯥꯛꯀꯤ ꯃꯅꯥꯛꯇꯒꯤ ꯌꯥꯝꯅ ꯂꯥꯞꯇꯕꯤꯗ ꯂꯩꯔꯤꯕ ꯅꯨꯄꯤꯒꯤ ꯁꯕꯥꯟ ꯃꯥꯟꯕ ꯃꯁꯝ ꯃꯅꯥ ꯏꯁꯥꯡ ꯁꯥꯡꯕ ꯃꯨꯁꯤꯟ ꯃꯨꯕ ꯑꯗꯨꯅ ꯐꯠ ꯂꯩꯊꯣꯔꯛꯄꯗ ꯃꯄꯥ ꯆꯥꯅꯔꯨꯔꯤ ꯃꯁꯤꯗꯒꯤꯗꯤ ꯊꯧꯖꯥꯜꯅ ꯃꯍꯥꯛꯅ ꯄꯥꯏꯕ ꯅꯣꯡꯃꯩ ꯑꯗꯣ ꯑꯃꯨꯛꯇꯪ ꯁꯥꯐꯨ ꯀꯟꯅ ꯀꯥꯞꯊꯣꯔꯛꯏ ꯑꯗꯨꯝꯅ ꯀꯥꯞꯊꯣꯔꯛꯄ ꯑꯗꯨꯗ ꯍꯧꯖꯤꯛ ꯃꯈꯣꯏꯒꯤ ꯃꯃꯥꯡꯗ ꯂꯦꯞꯂꯤꯕ ꯍꯤꯡꯆꯥꯕꯤ ꯍꯥꯏꯔꯤꯕ ꯑꯗꯣ ꯃꯐꯝ ꯑꯗꯨꯗꯒꯤ ꯌꯥꯝꯅ ꯍꯧꯅ ꯂꯥꯎꯅ ꯆꯦꯟꯈ꯭ꯔꯦ ꯃꯁꯤꯗꯒꯤ ꯊꯧꯖꯥꯜ ꯑꯃꯗꯤ ꯃꯥꯟꯖꯅ ꯇꯥꯅꯧ ꯍꯥꯏꯗꯨꯅ ꯇꯥꯟꯅꯔꯛꯏ ꯃꯥꯟꯖꯁꯨ ꯅꯣꯡꯃꯩꯒꯤ ꯃꯈꯣꯜ ꯑꯍꯧꯕ ꯑꯃ ꯇꯥꯈꯤꯕꯗꯨꯗ ꯀꯤꯕ ꯈꯔ ꯐꯕꯒꯨꯝ ꯃꯍꯥꯛꯁꯨ ꯇꯥꯟꯅꯕꯗꯨ ꯌꯥꯎꯔꯤ ꯇꯣꯔꯆꯂꯥꯏꯠ ꯑꯗꯨꯅ ꯑꯀꯣꯏꯕꯗꯨꯗ ꯀꯥꯞꯂꯤ ꯑꯁꯨꯝꯅ ꯃꯈꯣꯏꯅ ꯍꯤꯡꯆꯥꯕꯤ ꯑꯗꯨꯅ ꯆꯦꯟꯈꯤꯕ ꯑꯗꯣꯝꯗ ꯀꯟꯅ ꯇꯥꯟꯅꯔꯛꯄ ꯃꯇꯝꯗꯗꯤ ꯀꯔꯤꯒꯨꯝꯕ ꯄꯣꯠꯁꯛ ꯑꯃ ꯇꯥꯗꯨꯅ ꯂꯩꯔꯝꯂꯤ ꯃꯇꯝ ꯑꯗꯨꯗ ꯊꯧꯖꯥꯜꯅ ꯀꯔꯤꯅꯣ ꯁꯤꯗꯤ ꯁ꯭ꯃꯣꯛ ꯕꯣꯝꯅꯤꯅꯦ ꯃꯁꯤ ꯑꯣꯏꯕ ꯇꯥꯔꯦꯗꯅ ꯎꯃꯪ ꯑꯁꯤꯗ ꯈꯪꯍꯧꯗꯅ ꯂꯩꯆꯤꯜ ꯑꯉꯧꯕ ꯊꯥꯖꯤꯜꯂꯛꯂꯤꯕꯁꯦ ꯐꯔꯦ ꯃꯁꯤ ꯄꯨꯝꯅꯃꯛ ꯎꯃꯪ ꯑꯁꯤꯗ ꯂꯣꯠꯇꯨꯅ ꯂꯩꯕ ꯁꯥꯍꯤꯡ ꯁꯥꯕ ꯍꯤꯡꯆꯥꯕꯤ ꯁꯥꯕ ꯍꯨꯔꯥꯟꯕ ꯀꯥꯡꯕꯨ ꯑꯃꯅ ꯇꯧꯕ ꯁꯣꯏꯗꯅ ꯑꯣꯏꯔꯝꯒꯅꯤ ꯃꯥꯟꯖꯥ ꯅꯪꯁꯨ ꯑꯣꯏꯗꯅ ꯁꯦ ꯇꯥꯅꯧ ꯑꯩꯈꯣꯏꯅ ꯃꯈꯣꯏꯕꯨ ꯐꯪꯅꯕ ꯇꯥꯟꯅꯗꯕ ꯌꯥꯗꯕꯅꯤ
asomna hainaraga manja amadi thojal mokhoi ki mamangdagi chenkhiba hingchabi ado tanarakli adumna manja amadi thojalna umung manung aduta hingchabi do law khongduna tanakhiba aduta laikai aduta ngak sheduna leiriba pakhang macha naha sing adusu taraduna umung adomda ngala ngalaba mingal kaya ama paiduna chensindarakli asomna makhuna chensilakpata manja amadi thojalna umang aduki manung domda hingchabi aduna chenkhiba maikaida yenga duna tanaribadu ubadaki ngai khoi ga puna tanasi haituna makhoi chu chensalai makhoi gi makhutta thawraba thangsang amadi long aduga tina jingba kaya masu pairibani asama tawduna tanarakpana haujikti manja amadi thojalna mapam amada lumduna leiringai khuladuki khungakpa sing adu su joksilakuna kaidorena khoina mukhoi tanaribadi nakoi hingchabi du urabra haituna hangi wafam adu tabada thojalna mado hingchabi nati huran ba singni huran ba makokni aina magi masada nomaina kakrabani sida taribi ise mahaki ni wafam swaida mak sodan leramgani hingchabi nabu I thokadro haiduna mayam wari sanari awaiba makisu makoina nomaina kapuribado mina sariba huran ba hingchabi amani hingchabi saduna huran ma singaduna tawribani asuna tawduna haujikti makoi mayamna akoibaduta sakhaiduna thirakpada nupigi mawo manba masambana zum thadaba miyoi ama u amagi marumda lumduna leiribado makhoi mayamna uri madu ubadagi makhoi mayamna chensin-duna yenglubadadi siduna leiramle matam aduda makhoi mayamna asiba masa ado puduna umung adutagi soro laktuna singthorakle asomna makhoina singthorakpadadi mi adugi masa aduda nongmai maru kayamna panbagi dakham leirami aduga makhoina seli chari punnamak lawthokuna yenglubadadi makhoina masak khangdaba kananosu khangdaba nipa ama oduna leiramle masidagiti khunjami yam tananaba haujikti loina ma kauthokli aduga makoina ngahandagi hingchabini haiduna khanduna leiribado mine saba hingchabini haiduna mayamda yenghali asomna tawduna haujikti makoi ki khulatu leiriba hingchabi saramba huranba do nongmoina kaptuna hatkhre haiduna mayam wa lawnakri aduga thodok aduda hakthingna nongmoi paiduna lathingdaba changuba thojal amadi manjabusu mayamna thagatnakhi masidagidi mathangi ayukta asiba nupa adugi mari makhong khangdoknabagidamakta nupa adugi photo na chingba kaya ama kaptuna thadokkhri asama tawduna numit adugi numidang waramda asiba nupa adugi miyoini haiba kangu khara laktuna makhona tawkhiba singado ngakpinaba haijaramlaga asiba hakchang ado pukhri asama tawduna haujikti khul aduda leiriba praja punamak ngahandagi makhona leiriba khul aduda tamnariba hingchabini hariba sidi hingchabi oiramdri kanisu leitaba huranba amana hingchabi saduna tawbu oiramle haiduna mayamado karsi thudokna khana khidri asama tawduna hafta ani ahum haukhri manja amadi thawjalsu makhoina babandadagi lawruba nongmai adusu haujikti babandada thilluri asama tawduna hafta ani ahum haukhrbagi tungda nongon numidang ama khul aduki praja khara kaithilda chatlubadagi halaklami punna makhoi tarukni asumna ahan hanubi kharaga mauna kharaga kaithen kumlak lingai matam maduta makhuna chaliba lambi aduta yamanam thiba manamama namlakhi manam madu phangbada makhoi mayamna kainu sidi kraidagi manamno haiduna makhoi ado koilei leiduna jingi aduga chatpadi lepti tanja adum makata tung oirapna thangiba ahal oirabi hanubi ama kanagumba amana pairaga simkhibagum soro laktuna lambi adugi nakangda leiriba umang adumda chingchinki adumna chingchinkhiba aduta kaithen kumakliba ima ibin hanubi singado koilau lauduna makhoina porakliba poyom punamak langkhairamlaga magi thokpa mayum jongunaba chenakhi asomna makhoina gurung chinarakpa law khomge makhol adu tabada lambi ki nakanda salup punduna leiramba pakhang macha sing amati dukanda phamdun leiramba hal sing chenthroktuna kaidorage haiduna hangai maruda natana lekai de leramba mi singsu magi thokpa chinthok naratuna kaidore haiduna hangi matamaduta ahal loraba hanubi amati laiba mauna singatuna nokhoina ngahan hatkhriba hingchabi ado haujiksu leiri mahana aikoi ki tung thanguba ahal lorabi hanubi ama soro laksuna chingchingkhre haiduna tammi wafamadu tabada mayam punabak hanubi aduna chingchingkhiba jaga adomda haugaduna lakli matamaduta lakliba ima ibin singatuna umang adomda utkhudo mit thinduna takpadagi mayam punama umang adomda sangchilai aduma tawriba aduta manja amadi thawjalsu yauribani masidagi di makoi ani na hakthingna yengbadagi umang adomda parap chanselakpadadi
ꯍꯧꯖꯤꯛꯇ ꯃꯌꯥꯝ ꯆꯠꯃꯤꯟꯅꯔꯝꯕꯗꯒꯤ ꯇꯨꯡꯂꯣꯝꯗ ꯊꯪꯍꯧꯕ ꯑꯍꯜ ꯑꯣꯏꯔꯕꯤ ꯍꯅꯨꯕꯤ ꯑꯃ ꯆꯤꯡꯁꯤꯟꯈꯤꯕꯗꯣ ꯃꯊꯕꯥꯛ ꯁꯦꯒꯥꯏꯗꯨꯅ ꯏꯍꯤꯡ ꯅꯥꯍꯤꯡ ꯁꯥꯔꯒ ꯑꯁꯤꯕ ꯍꯛꯆꯥꯡ ꯑꯣꯏꯅ ꯇꯥꯗꯨꯅ ꯂꯩꯔꯝꯈꯤ ꯃꯗꯨ ꯎꯕꯗ ꯈꯨꯜ ꯑꯗꯨꯒꯤ ꯃꯤꯌꯥꯝ ꯄꯨꯝꯅꯃꯛ ꯀꯤꯕ ꯑꯃꯗꯤ ꯃꯤꯄꯥꯏꯕꯅ ꯂꯣꯏꯈ꯭ꯔꯦ ꯅꯍꯥꯟ ꯑꯩꯈꯣꯏꯅ ꯍꯥꯠꯂꯤꯕ ꯑꯗꯨꯗꯤ ꯍꯤꯡꯆꯥꯕꯤ ꯅꯠꯇꯦ ꯍꯨꯔꯥꯟꯕꯅꯤ ꯇꯁꯦꯡꯅꯃꯛꯀꯤꯗꯤ ꯍꯤꯡꯆꯥꯕꯤ ꯑꯗꯨꯁꯨ ꯂꯩ ꯍꯥꯏꯕꯁꯦ ꯃꯈꯣꯏꯅ ꯊꯥꯖꯅꯈꯤ ꯃꯁꯤꯗꯒꯤꯗꯤ ꯃꯌꯥꯝ ꯑꯗꯣ ꯑꯁꯤꯕ ꯍꯛꯆꯥꯡ ꯑꯗꯨ ꯄꯨꯗꯨꯅ ꯀꯞꯅ ꯂꯥꯎꯅꯔꯗꯨꯅ ꯎꯃꯪ ꯑꯗꯨꯗꯒꯤ ꯊꯣꯔꯛꯂꯤ ꯃꯇꯝ ꯑꯗꯨꯗ ꯊꯧꯖꯥꯜꯅ ꯃꯥꯟꯖꯗ ꯑꯩꯈꯣꯏ ꯎꯃꯪ ꯑꯁꯤꯗ ꯂꯩꯊꯔꯒ ꯂꯩꯍꯧꯔꯁꯤ ꯑꯗꯨꯗꯨꯒ ꯑꯩꯈꯣꯏꯅ ꯍꯤꯡꯆꯥꯕꯤ ꯑꯗꯣ ꯐꯥꯅꯕ ꯇꯧꯁꯤ ꯍꯥꯏꯔꯤ ꯋꯥꯐꯝ ꯑꯗꯨꯗ ꯃꯥꯟꯖꯗꯤ ꯇꯁꯦꯡꯅ ꯀꯤꯔꯗꯨꯅ ꯑꯩ ꯌꯥꯎꯕ ꯉꯝꯂꯣꯏ ꯍꯥꯏꯔꯤ ꯃꯁꯤꯗꯒꯤ ꯊꯧꯖꯥꯜꯅ ꯐꯔꯦ ꯑꯗꯨ ꯑꯣꯏꯔꯕꯗꯤ ꯅꯪꯁꯨ ꯆꯠꯂꯣ ꯍꯥꯏꯗꯨꯅ ꯃꯥꯟꯖꯕꯨ ꯆꯠꯍꯟꯈ꯭ꯔꯦ ꯃꯁꯤꯗꯒꯤ ꯊꯧꯖꯥꯜ ꯃꯅꯥꯛ ꯅꯛꯄꯗ ꯍꯧꯔꯤꯕ ꯎ ꯑꯃꯗ ꯀꯥꯈꯠꯇꯨꯅ ꯃꯍꯥꯛ ꯃꯇꯣꯝꯇ ꯎꯃꯪ ꯑꯗꯨꯗ ꯂꯩꯍꯧꯔꯤ ꯃꯁꯤꯗꯒꯤꯗꯤ ꯃꯌꯥꯝꯗꯣ ꯑꯁꯨꯝ ꯑꯁꯨꯝ ꯆꯠꯈꯤꯕꯅ ꯍꯧꯖꯤꯛꯇꯤ ꯃꯤꯋꯥ ꯃꯈꯣꯜ ꯑꯃꯠꯇ ꯇꯥꯈꯤꯗ꯭ꯔꯤ ꯊꯧꯖꯥꯜ ꯎ ꯑꯗꯨꯒꯤ ꯃꯊꯛꯇ ꯀꯥꯈꯠꯂꯗꯨꯅ ꯃꯍꯥꯛꯅ ꯊꯥꯡ ꯑꯃ ꯄꯥꯏꯔꯛꯂꯤꯕꯗꯣ ꯆꯦꯠꯅ ꯄꯥꯏꯗꯨꯅ ꯂꯩꯔꯤ ꯉꯁꯥꯏ ꯑꯍꯜ ꯑꯣꯏꯔꯕꯤ ꯍꯅꯨꯕꯤꯁꯤꯡ ꯑꯗꯨꯅ ꯍꯤꯡꯆꯥꯕꯤ ꯊꯣꯛꯂꯦ haiduna laurga chelakpa aduta thaujalsu mahaki manakta leramba thangsang ama paiduna mahaksu chenthoraki maram aduna thangsang ado hojik su mahakna pairibani asomna mahakna thangsang ado paiduna chetsinna leiringi tanja aduta mahaga leiriba u adugi makhongda musin muba sara mira khangdaba san saraga chatpa posak ama tamna laklibadu uri madu ubada thaujalna masida leiredana fai masida heka songtharaga thangasna thillagi asomna khallaga mahana ududagi tapna kumtharaklaga mana hoji uriba miyoi sawain topa san saraga chatpa musin muba adugi mathakta songtharaktuna khangkon konsalli aduga thangaduna thinna ba honarakpata papangan kanba sa aduna henbadagi mahabu paina langthurakli masidagi thaugal mafam mada sujanduna takhi u amata yeshanduna chaina phangduna ngauduna leiringai mahaki manaktamna musin muba san saraga chatpa migi mawongsu manba sagi mawongsu manba ado maki manaktamna songchillai matamadu da khonglei thuna thaujalna songthokiduna haujik mahana pariba thang aduna thingi haiduna tawi asomna mahana thang ado hairakpada mahaki mamangda leiriba sawai miwai tawba lai hingsabi aduda thang aduna panbadagi yamna kanna lauramnaga mafam lor thadoktuna senkhri thaujalsu khudup thaduna tanakhi asomna tanarakpana haujikti mafam marang khangdana amu mangkhri mafam marang khangdana mangkhibaduna thaujal karomna tanagadabano haiba khangda makai lamangna akoibaduna koleleiduna thangdo jet paiduna leiri asoma leiringi tanja adumakata ikhang khangawdana thaujalgi mamai mapatamna uthaktagi sawai miwai tawraba posak ado chongtharai asma chongtharakpada thaujalna thang aduna ngaktuna mahakpu thinduna haranaba honarai adumna namnarakpaduta thaujalna leba makhada leiri aduga mahaki mathaktana sawai miwai laiwai tawba musin mubaduna mathakta leiri matam aduta sawai miwai tawba aduna thaujalgi masa aduta segaiduna halage matagum makhut masado tingthoktuna thaujalgi makhut masa amati mathaba ado segainanabagi honarai matam adu thaujalna su mahna pariba thang aduna sawai miwai tawraba amuba posak aduta thinanaba honarai asomna mabani na mudoringai tanja adu makta khanghauduna nomai kapkiba kholama tai khonjal adu tabada thaujalna nomai kapkiba adomda yengthorokpadadi mahaki mamanaba manja amadi makhoi ani ki mamanaba babanda makhoi ani leptuna leiramlei masidagiti thaujalna mahaki mathakta leiriba sawai miwai laiwai tawba aduda yengakpadadi mahagado asiba haksang oina phara patak taduna leiramlei masidagidi mahana lakna langthokraga leimaida longna taduna awapuna ma koknage matagum sor sano hondoktuna leiri matamadu da manja amati babanda chensilaktuna thaujalda kasu tawdrabra haiduna hangi thaujalna hoi kasu tawdre haiduna khumi aduma tawdringai tanja adu matada lekai miya madusu thomjilakli aduga thaujalda na kasu tawdrabra haiduna hangai aduma tawdringai makhoigi hojik nomoina pankiba sa do amukasu lengi torokpadagi mayam changduna thanga thinduna tana thinduna hatlei ngasai makhoina uriba posak aduti amuba oina ubani lekai adugi naha sing amadi miyam ngomsilatuna mai thanu jengudadi onthongna ki khraba saktam ma oiramlei mamaya do musip masup supi migi mawong su mali maya do ichau chawi mamit aduna ilaw lawi yek yengbada kiudabigi saktam amata leitre yengbada yong malaga migi mawong su malaga matu zom pali madugi sa do haujik thaujalna thongna phana thingnakiba aduta mayama thaujalbu hanna thagatki asomna tawduna haujikti
सा अदो हानबगी तुंगदा लेकाय मियाम अदुसु युम युमदा लोइनमक हनरकली असुम तौदुना मतम मदु हौख्री मथंगी अयुकनी अयुक अंगन बदुदा मयामना सा अदुबु येंग लाकनारी थौजालदी ngarang सा अदुगा फुनखिबा अदुदा मंगोंदा सा अदुना खोलंबगी खरा सोकपदगी महाक युमगी फमुंगदा लैरिबनी असम तौदुना लेकाय मियामनासु थौजालबु हन्ना हन्ना थागतनखी महाकी थौना लिजिन अदुदा असम तौदुना हौजिकति सा अदुसु मयामना मफम चाबा अमदा फुमजनखी असमना तौदुना हौजिकति सा अदो हाख्रबगी तुंगदा लेकाय खुलुदुदा अमुखना करी अमता तौरखिद्री ngahadagi tamnariba hingsabinya haiduna khalluriba amaiba kaya kauduna yenghaliba punamak asidi saado uduna leramlei amaiba singaduna lai tainaduna lai khuramlibani haiduna khuramliba adudi kaisu karaba nati hairiba saaduna tawriba sidi hauji tamnariba tha adu khatadani matam kuina lebrubagi tungda kalen tha matam hek joroppaga saado latuna yumda changduna sa tanba amadi मीगी सादोंग चाबा कया अमा तौरी अदुगा निथमथा चंगलगना उमंग अदुगी मनुंगदा मकोंदा अदुमक लैबा सा मखल्लमनी अमाइबा सिंग अदुना लाई खुरबा मतमदा कालेन थादना अयाम खोइरमी हाइबदी सा अदुना लेकाई खुलुदुदा लंदारिबसी कालेन था मतमदा ओइबना असमना अमाइबा मथंग मथंग लाई ताइनरकपदा कालेन था मतम लोइखिदुना निथमथा चंगकपदगी तुमिना मुक लैरुबा मसिदगिदी मखोइना फखरे हादुना खलुरगा कालेन था मतम जोरकपदा अमु हेना तौरकपा असमना तौबनी अदुबो हौजिकति कालेन था अमदि निंथम था मथंग मथंग हौख्रबसु करी अमता तौरखिद्री असमना तौदुना हौजिकति उमंग अदुता लैरंबा उमंग अदुकी मनाक नकना लैरंबा खुंजा पुनमक सा अदुना सिखिबदगिदि यामना हराव नुंगाइना लैखी अदुबु लेकाई खुल अदुता हिंसाबी अमा थोकले हाइबदो खंगबदगी हुरानबा अमना मदुगी खुतुंग चाबल लौरका पोचै हुरानबा सांगा हुरानबा कया अमा तौरकपदगी अदुसु थौलाना नोमैना कापतुना हाटखिबनी असमना हुरानबा अचौबदुसु लैखिद्रबा सा अदुसु सिख्रबा लेकाई खुल अदो हौजिकति इंगना जिगना नुंगाइना पानखी वारी अछि मतंग असित लोइसिनजरी वारी असि पाथोकचबा मतमदा सोइखि लानखिबा अरान ओहि खिबि ताबिरिबा पुनमकना पुक्चल चावना ngapiगनी मयामबु अरोइबदा अमुक्का हना खुरुमजरी।